ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯍꯣꯔꯔ ꯁ꯭ꯇꯣꯔꯤꯁꯤꯒꯤ ꯃꯃꯤꯡ ꯉꯥꯔꯤꯌꯥꯟ ꯆꯤꯡꯈꯣꯡꯗ꯫ ꯍꯣꯔꯔ ꯁ꯭ꯇꯣꯔꯤꯁꯤꯒꯤ ꯔꯥꯏꯇꯔ ꯂꯥꯏꯁ꯭ꯔꯝ ꯑꯔꯨꯟ꯫ ꯍꯧꯖꯤꯛ ꯇꯥꯃꯤꯟꯅꯔꯁꯤ ꯃꯌꯥꯝꯒꯤ ꯉꯥꯏꯍꯥꯛ ꯄꯣꯊꯥꯅꯅꯕꯒꯤꯗꯃꯛ ꯄꯨꯗꯨꯅ ꯂꯥꯛꯆꯔꯤꯕ ꯑꯅꯧꯕ ꯍꯣꯔꯔ ꯁ꯭ꯇꯣꯔꯤ ꯉꯥꯔꯤꯌꯥꯟ ꯆꯤꯡꯈꯣꯡꯗ꯫ ꯏꯅꯝꯃ, ꯅꯨꯄꯥ ꯅꯨꯄꯥꯁꯦ ꯑꯁꯨꯃꯥꯏꯅ ꯇꯧꯔꯝꯕ ꯅꯠꯇꯦꯃꯤ꯫ ꯑꯩꯈꯣꯏ ꯌꯥꯎꯗꯅꯅꯦ ꯆꯥꯛ ꯆꯥꯎ ꯍꯥꯏꯕꯒ ꯑꯃꯠꯇ ꯌꯥꯄꯣꯟꯇꯦ꯫ ꯑꯩꯈꯣꯏꯒ ꯍꯦꯛ ꯆꯥꯃꯤꯟꯅꯗ꯭ꯔꯤꯕ ꯃꯈꯩ꯫ ꯚꯣꯠ ꯂꯣꯏꯈꯤꯕ ꯁ꯭ꯋꯥꯏꯗꯒꯤꯅꯤꯁꯦ ꯃꯥꯅꯅꯦ ꯌꯨꯝꯗ ꯏꯁꯧ ꯂꯥꯡꯕ ꯍꯧꯔꯛꯏꯁꯦ꯫ ꯆꯥꯛꯁꯨ ꯅꯤꯡꯊꯤ ꯅꯨꯡꯉꯥꯏꯅ ꯆꯥꯗꯦ꯫ ꯍꯥꯏꯔꯨꯔꯒꯁꯨ ꯍꯣꯇꯦꯜꯗ ꯆꯥꯔꯅꯤ, ꯗ꯭ꯌꯨꯇꯤ ꯂꯩ, ꯑꯗꯨ ꯂꯩ ꯍꯥꯏꯗꯅꯅꯦ ꯍꯦꯛꯇ ꯇꯧꯔꯤꯁꯦ꯫ ꯈꯠꯅꯕ ꯍꯧꯗ꯭ꯔꯗꯤ ꯈꯔ ꯃꯐꯕ꯫ ꯌꯨꯝꯗꯅꯦ ꯏꯁꯧ ꯂꯥꯡꯕ ꯈꯠꯅꯕ ꯍꯧꯕꯁꯤꯗꯅꯦ ꯃꯥꯒꯤ ꯃꯑꯣꯡ ꯃꯇꯧꯁꯤꯗ ꯑꯩꯈꯣꯏ ꯌꯨꯝꯒꯤ ꯏꯃꯥꯅꯁꯨꯅꯦ, "ꯑꯣ, ꯅꯣꯏꯒꯤ ꯅꯅꯝꯃꯈꯣꯏꯒ ꯇꯥꯟꯅꯔꯒ ꯃꯥꯏꯕꯤꯗ ꯑꯃꯨꯛꯇꯪ ꯌꯦꯡꯊꯣꯛꯎꯁꯣ" ꯍꯥꯏꯔꯛꯄꯗꯒꯤꯅꯦ ꯑꯩꯅ ꯏꯅꯝꯃꯗꯅꯦ ꯋꯥꯔꯤꯁꯦ ꯇꯥꯟꯅꯖꯔꯤꯁꯦ꯫ ꯃꯥꯏꯕꯤꯗꯣ ꯌꯥꯝꯅ ꯍꯩ ꯍꯥꯏꯅꯕꯗꯥꯏꯅꯦ? ꯔꯥꯅꯤ ꯑꯃꯁꯨꯡ ꯃꯣꯍꯦꯟ ꯀꯣꯡꯕꯗꯒꯤꯅꯤ꯫ ꯃꯈꯣꯏꯅꯤ ꯌꯨꯝ ꯄꯥꯟꯃꯤꯟꯅꯔꯛꯄ ꯆꯍꯤ 3 ꯁꯨꯔꯛꯂꯦ꯫ ꯆꯍꯤ 1.5ꯒꯤ ꯃꯆꯥꯅꯨꯄꯥ ꯑꯃ ꯂꯩꯔꯕꯅꯤ꯫ ꯃꯣꯍꯦꯟ MRꯗ ꯊꯕꯛ ꯇꯧꯕꯅꯤ꯫ ꯍꯟꯗꯛ ꯏꯀꯨꯏ ꯀꯨꯏꯗꯅ ꯃꯃꯥꯡꯗ ꯄꯥꯡꯊꯣꯛꯈꯤꯕ ꯏꯂꯦꯛꯁꯟ ꯑꯗꯨꯒꯤ ꯋꯥꯡꯈꯦꯝ ꯀꯦꯟꯗ꯭ꯔꯒꯤ ꯀꯦꯟꯗꯤꯗꯦꯠ ꯑꯃꯒꯤ ꯑꯦꯁꯀꯣꯔꯠ ꯑꯣꯏꯅ ꯆꯠꯂꯨꯕꯅꯤ꯫ ꯃꯗꯨꯒꯤ ꯃꯇꯨꯡꯗꯒꯤ ꯃꯍꯥꯛꯀꯤ ꯌꯨꯝꯕꯥꯟ ꯄꯨꯟꯁꯤꯗ ꯑꯍꯣꯡꯕ ꯀꯌꯥ ꯂꯥꯛꯈ꯭ꯔꯦ꯫ ꯉꯁꯤ ꯃꯍꯥꯛꯀꯤ ꯅꯨꯄꯤ ꯔꯥꯅꯤ ꯑꯃꯁꯨꯡ ꯃꯍꯥꯛꯀꯤ ꯍꯦꯛ ꯄꯣꯛꯃꯤꯟꯅꯕ ꯃꯆꯦꯒ ꯂꯣꯏꯅꯅ ꯃꯈꯣꯏꯅꯤ ꯃꯥꯏꯕꯤꯗ ꯃꯍꯥꯛꯀꯤ ꯃꯔꯝꯗ ꯌꯦꯡꯕ ꯂꯥꯛꯂꯤ꯫ "ꯏꯃꯥ ꯃꯥꯏꯕꯤ, ꯈꯔ ꯃꯨꯟꯅ ꯑꯝꯇ ꯌꯦꯡꯕꯤꯌꯨꯀꯣ꯫ ꯂꯩꯄꯥꯎ ꯆꯨꯝꯍꯟꯕꯤꯌꯨ, ꯏꯃꯥ ꯃꯥꯏꯕꯤ꯫ ꯅꯁꯥꯅꯅꯦ, ꯏꯃꯥ ꯃꯥꯏꯕꯤꯒꯤ ꯇꯔꯦꯠ ꯁꯦꯟꯖꯥ ꯃꯔꯥꯡ ꯀꯥꯏꯅ ꯊꯥꯖꯒꯅꯤꯀꯣ꯫" ꯏꯃꯥ ꯃꯥꯏꯕꯤ ꯑꯗꯨꯅ ꯋꯥ ꯑꯃꯠꯇ ꯉꯥꯡꯗꯅ ꯑꯉꯧꯕ ꯐꯤ ꯑꯃꯅ ꯃꯀꯣꯛ ꯑꯗꯨ ꯀꯨꯞꯁꯤꯜꯂꯒ ꯃꯍꯥꯛꯀꯤ ꯁꯦꯟꯃꯤꯠ ꯑꯗꯣ ꯍꯨꯜꯂꯤ, ꯑꯗꯨꯒ ꯃꯆꯤꯟꯗ ꯂꯥꯏ ꯇꯣꯡꯕꯗꯧꯅ ꯐꯥꯎꯊꯔꯛꯏ꯫ "ꯍꯦ ꯏꯗꯥꯏꯔꯦꯝ ꯑꯄꯪꯕꯤ, ꯀꯔꯤꯒꯤ ꯅꯋꯥ ꯅꯄꯨꯔꯣꯏꯕ ꯑꯁꯤꯕꯨ ꯀꯥꯎꯔꯦꯟ ꯁꯟ ꯑꯉꯥꯎꯕꯒꯨꯝ ꯄꯥꯅꯕꯤꯅꯕ ꯂꯩꯇꯅ ꯀꯔꯤꯒꯤ ꯊꯥꯗꯣꯛꯄꯒꯦ? ꯏꯍꯦ, ꯑꯣ, ꯑꯣꯟꯊꯣꯛꯄꯅꯤꯗꯀꯣ꯫ ꯀ꯭ꯋꯥꯗ ꯄꯣꯠꯁꯦꯝ ꯖꯥꯗꯨ ꯇꯧꯈ꯭ꯔꯦꯅꯦ꯫ ꯅꯃꯥ ꯑꯩ ꯍꯥꯏꯕꯤꯒꯦꯀꯣ, ꯃꯨꯟꯅ ꯇꯥꯖꯧ꯫ ꯀꯔꯤꯒꯨꯝꯕ ꯃꯁꯦ ꯂꯧꯊꯣꯛꯍꯧꯗꯕ ꯇꯥꯔꯕꯗꯤ, ꯅꯪꯒꯤ ꯅꯋꯥ ꯅꯄꯨꯔꯣꯏꯕꯁꯦ ꯃꯄꯨꯟꯁꯤ ꯇꯦꯟꯖꯧ ꯍꯥꯏꯕ ꯂꯩꯅꯦ꯫ ꯇꯔꯦꯠ ꯁꯦꯟꯖꯥꯅ ꯌꯥꯔꯣꯏ, ꯂꯥꯏꯊꯧ ꯇꯤꯟꯊꯧꯅ ꯀꯣꯛꯄ ꯌꯥꯔꯣꯏ꯫ ꯃꯇꯝ ꯈꯔ ꯃꯍꯥꯛꯄꯨ ꯃꯈꯥ ꯃꯥꯏꯀꯩꯔꯣꯝ ꯀꯨꯝꯍꯟꯒꯅꯨꯀꯣ, ꯏꯗꯥꯏꯔꯦꯝ ꯑꯄꯪꯕꯤ꯫ ꯇꯔꯦꯡ ꯍꯨꯠ ꯍꯨꯠ ꯂꯩꯗꯨꯅ ꯇꯧꯕ ꯉꯝꯕꯤ ꯀꯅꯥꯒꯨꯝꯕꯤ ꯑꯃꯅ ꯅꯪꯒꯤ ꯅꯋꯥ ꯅꯄꯨꯔꯣꯏꯕꯒꯤ ꯊꯋꯥꯏ ꯃꯤꯒ ꯇꯔꯦꯠꯃꯛ ꯂꯩꯅ ꯂꯩꯅ ꯀꯧꯗꯨꯅ ꯅꯨꯡꯇꯤꯒꯤ ꯅꯨꯃꯤꯠ ꯈꯨꯗꯤꯡ ꯃꯍꯥꯛꯀꯤ ꯃꯅꯥꯛꯇ ꯀꯧꯔꯤꯅꯦ꯫ ꯁꯥꯔꯣꯏ ꯉꯥꯔꯣꯏ ꯐꯠꯇꯕ ꯑꯣꯛꯅꯧ, ꯂꯥꯏꯃꯨ ꯇꯤꯟꯃꯨ ꯐꯠꯇꯕ ꯊꯦꯡꯅꯧ ꯍꯥꯏꯕ ꯂꯩꯅꯦ꯫ ꯅꯋꯥ ꯅꯄꯨꯔꯣꯏꯕꯒꯤ ꯃꯄꯨꯟꯁꯤ ꯆꯦꯡꯖꯦꯜ ꯅꯤꯖꯍꯧ ꯍꯩ꯫ ꯀꯔꯤꯒꯨꯝꯕ ꯃꯈꯥ ꯃꯥꯏꯀꯩꯔꯣꯝ ꯆꯠꯍꯜꯂꯕꯗꯤ ꯑꯋꯥ ꯆꯩꯊꯦꯡ ꯅꯪꯖꯧ ꯍꯥꯏꯕ ꯂꯩꯅꯦ꯫" ꯑꯁꯨꯝꯅ ꯃꯥꯏꯕꯤ ꯑꯗꯨꯅ ꯂꯥꯏꯕꯥꯎ ꯆꯦꯜꯂꯛꯂꯕꯗ ꯔꯥꯅꯤꯅ ꯏꯃꯥ ꯃꯥꯏꯕꯤ ꯑꯗꯨꯗ ꯄꯨꯝꯅꯃꯛ ꯀꯣꯛꯄꯤꯅꯅꯕ ꯑꯖꯥ ꯄꯨꯖꯥ ꯇꯧꯕꯒꯤ ꯃꯔꯝꯗ ꯀꯨꯞꯅ ꯍꯪꯖꯈꯤ꯫ ꯃꯥꯏꯕꯤ ꯑꯗꯨꯅ ꯂꯥꯏ ꯇꯤꯟ ꯈꯨꯔꯨꯝꯗꯨꯅ ꯃꯍꯥꯛꯀꯤ ꯑꯄꯥꯏꯕ ꯗꯁꯥ ꯑꯁꯦ ꯀꯣꯛꯄ ꯉꯝꯂꯣꯏ꯫ ꯃꯍꯥꯛꯄꯨ ꯃꯇꯝ ꯈꯔ ꯈꯥ ꯅꯣꯡꯄꯣꯛ ꯃꯥꯏꯀꯩꯔꯣꯝꯗ ꯆꯠꯍꯟꯒꯅꯨ, ꯃꯁꯤ ꯈꯛꯇꯅ ꯃꯍꯥꯛꯀꯤ ꯎꯄꯥꯏꯅꯤ ꯍꯥꯏꯅ ꯇꯥꯛꯄꯤꯔꯛꯏ꯫ ꯔꯥꯅꯤꯅ ꯃꯍꯥꯛꯀꯤ ꯃꯅꯝꯃꯗ ꯍꯥꯏꯖꯩ, "ꯏꯅꯝꯃ, ꯑꯣꯟꯊꯣꯛꯅ ꯈꯪꯅꯤꯡꯈ꯭ꯔꯦꯗ, ꯀꯅꯥꯅꯣ ꯅꯨꯡꯇꯤ ꯅꯨꯃꯤꯠ ꯈꯨꯗꯤꯡꯒꯤ ꯇꯔꯦꯡ ꯂꯩꯕꯤꯅ ꯀꯧꯏ ꯍꯥꯏꯔꯤꯕ ꯅꯨꯄꯤ ꯑꯗꯨꯕꯨ? ꯀꯌꯥꯃꯨꯛ ꯌꯥꯝꯅ ꯃꯁꯛ ꯃꯇꯧ ꯐꯖꯕ ꯅꯨꯄꯤ ꯑꯣꯏꯔꯖꯥꯠꯅꯣꯅꯦ?" "ꯏꯁ, ꯑꯁꯤꯗ ꯅꯠꯇꯦꯅꯦ ꯏꯅꯝꯃ, ꯀ꯭ꯋꯥꯗ ꯄꯣꯠꯁꯦꯝ ꯖꯥꯗꯨ ꯇꯧꯈ꯭ꯔꯦ ꯍꯥꯏꯔꯤꯕꯁꯤꯅꯤꯅꯦ꯫ ꯃꯁꯤꯕꯨ ꯑꯍꯩꯕ ꯃꯥꯏꯕ ꯑꯃ ꯇꯥꯟꯅꯔꯒ ꯂꯧꯊꯣꯛꯍꯧꯕꯅ ꯐꯔꯣꯏꯗ꯭ꯔꯣ?" ꯔꯥꯅꯤꯒꯤ ꯃꯅꯝꯃꯅ, "ꯃꯗꯣ ꯁꯣꯏꯗꯅ ꯇꯧꯁꯤ, ꯑꯗꯨꯕꯨ ꯃꯇꯝ ꯈꯔ ꯈꯥ ꯅꯣꯡꯄꯣꯛ ꯃꯥꯏꯀꯩꯔꯣꯝꯗ ꯆꯠꯍꯟꯒꯅꯨ ꯍꯥꯏꯕꯁꯦ, ꯃꯁꯤ ꯍꯥꯟꯅ ꯑꯃꯨꯛꯇꯪ ꯆꯠꯇꯅꯅꯕ ꯀꯟꯅ ꯍꯣꯠꯅꯈꯤꯁꯤ" ꯍꯥꯏꯅ ꯋꯥ ꯇꯥꯅꯖꯩ꯫ ꯔꯥꯅꯤꯅ ꯃꯄꯨꯔꯣꯏꯕ ꯃꯣꯍꯦꯟꯗ ꯅꯨꯡꯇꯤ ꯅꯨꯃꯤꯠ ꯈꯨꯗꯤꯡꯒꯤ ꯚꯣꯠ ꯂꯣꯏꯈ꯭ꯔꯕꯁꯨ ꯍꯧꯖꯤꯛ ꯐꯥꯎꯕꯗ ꯌꯥꯏꯔꯤꯄꯣꯛꯇ ꯆꯠꯂꯤꯕꯁꯦ ꯀꯔꯤꯒꯤꯅꯣ ꯍꯥꯏꯗꯨꯅ ꯋꯥ ꯇꯛꯈꯠꯂꯛꯏ꯫ ꯃꯣꯍꯦꯟꯅ, "ꯍꯟꯗꯛ ꯑꯩꯈꯣꯏꯅ ꯑꯦꯁꯀꯣꯔꯠ ꯇꯧꯈꯤꯕ ꯀꯦꯟꯗꯤꯗꯦꯠ ꯑꯗꯣ ꯚꯣꯠ ꯀꯥꯍꯧꯗ꯭ꯔꯕꯁꯨ ꯃꯍꯥꯛ ꯅꯍꯥꯔꯣꯜꯒꯤ ꯑꯃꯗꯤ ꯄ꯭ꯔꯖꯥꯁꯤꯡꯒꯤ ꯃꯔꯛꯇꯒꯤ ꯃꯍꯥꯛꯄꯨ ꯊ꯭ꯔꯦꯠ ꯇꯧꯔꯛꯄ ꯌꯥꯝꯅ ꯂꯩꯕꯅ ꯍꯧꯖꯤꯛ ꯐꯥꯎꯕ ꯃꯍꯥꯛꯀꯤ ꯑꯦꯁꯀꯣꯔꯠ ꯂꯧꯊꯣꯛꯇ꯭ꯔꯤ꯫ ꯑꯗꯨꯅ ꯃꯍꯥꯛꯀꯤ ꯑꯦꯁꯀꯣꯔꯠ ꯑꯣꯏꯅ ꯑꯩꯈꯣꯏ ꯐꯤꯖꯝ ꯁꯦꯠꯂꯒ ꯃꯇꯝ ꯈꯔ ꯃꯍꯥꯛꯄꯨ ꯉꯥꯛ ꯁꯦꯜꯂꯤꯕꯅꯤ ꯍꯥꯏꯗꯨꯅ ꯈꯨꯝꯃꯤ꯫ ꯋꯥꯐꯝ ꯑꯁꯤꯗ ꯔꯥꯅꯤꯅ ꯆꯤꯡꯅꯕꯗꯒꯤ ꯅꯣꯡꯃ ꯃꯅꯝꯃꯒ ꯍꯧꯅꯗꯨꯅ ꯃꯍꯥꯛꯀꯤ ꯃꯄꯨꯔꯣꯏꯕ ꯃꯣꯍꯦꯟꯅ ꯍꯟꯗꯛ ꯑꯦꯁꯀꯣꯔꯠ ꯇꯧꯈꯤꯕ ꯌꯥꯏꯔꯤꯄꯣꯛꯀꯤ ꯀꯦꯟꯗꯤꯗꯦꯠ ꯑꯗꯨꯒꯤ ꯌꯨꯝꯗ ꯂꯥꯛꯇꯨꯅ ꯑꯁꯦꯡꯕꯗꯣ ꯈꯪꯗꯣꯛꯈꯤ꯫ ꯄꯨꯝꯅꯃꯛ ꯃꯍꯥꯛꯀꯤ ꯃꯄꯨꯔꯣꯏꯕ ꯃꯣꯍꯦꯟꯅ ꯃꯈꯣꯏꯗ ꯃꯤꯅꯝꯕ ꯉꯥꯡꯕ ꯉꯥꯛꯇ ꯑꯣꯏꯔꯝꯃꯤ꯫ ꯃꯗꯨ ꯈꯪꯂꯛꯄꯗꯒꯤ ꯔꯥꯅꯤ ꯑꯃꯁꯨꯡ ꯃꯣꯍꯦꯟ ꯌꯥꯝꯅ ꯇꯣꯏꯅ ꯇꯣꯏꯅ ꯈꯠꯅꯔꯝꯃꯤ꯫ ꯃꯣꯍꯦꯟꯅ ꯔꯥꯅꯤꯕꯨ ꯊꯤꯅ ꯊꯤꯅ ꯐꯨꯔꯒ ꯃꯄꯥꯝꯗ ꯆꯠꯈꯤꯅꯅꯕ ꯍꯥꯏꯔꯕꯁꯨ, ꯐꯤꯚꯝ ꯑꯗꯨꯗ ꯔꯥꯅꯤꯅ ꯃꯣꯍꯦꯟꯕꯨ ꯈꯨꯗꯣꯡꯊꯤꯕ ꯇꯥꯍꯟꯅꯤꯡꯗꯕꯗꯒꯤ ꯃꯍꯥꯛ ꯁꯥꯎꯅꯤꯡꯕ ꯀꯌꯥ ꯂꯩꯔꯕꯁꯨ ꯌꯨꯝ ꯑꯗꯨ ꯊꯥꯗꯣꯛꯇꯅ ꯃꯄꯥꯝꯗ ꯆꯠꯇꯅ ꯃꯣꯍꯦꯟꯕꯨ ꯁꯦꯟꯅꯗꯨꯅ ꯂꯩꯖꯔꯝꯃꯤ꯫ ꯇꯁꯦꯡꯕꯗꯤ ꯍꯟꯗꯛ ꯄꯥꯡꯊꯣꯛꯈꯤꯕ ꯏꯂꯦꯛꯁꯟ ꯑꯗꯨꯗ ꯋꯥꯡꯈꯦꯝ ꯀꯦꯟꯗ꯭ꯔꯒꯤ ꯑꯣꯏꯅ ꯌꯥꯏꯔꯤꯄꯣꯛꯀꯤ ꯀꯦꯟꯗꯤꯗꯦꯠ ꯑꯃꯒꯤ ꯑꯦꯁꯀꯣꯔꯠ ꯑꯣꯏꯅ ꯃꯣꯍꯦꯟ ꯂꯥꯛꯈꯤꯕꯅꯤ꯫ ꯑꯦꯁꯀꯣꯔꯠ ꯑꯣꯏꯅ ꯂꯩꯔꯕ ꯃꯇꯨꯡꯗ ꯌꯥꯏꯔꯤꯄꯣꯛꯀꯤ ꯃꯍꯥꯛꯅ ꯑꯦꯁꯀꯣꯔꯠ ꯇꯧꯔꯤꯕ ꯀꯦꯟꯗꯤꯗꯦꯠ ꯑꯗꯨꯒꯤ ꯂꯩꯀꯥꯏꯗ ꯂꯩꯕ ꯄꯥꯟ ꯗꯨꯀꯥꯟ ꯐꯝꯕꯤ ꯃꯧ ꯅꯍꯥ ꯃꯄꯨꯔꯣꯏꯕ ꯂꯩꯈꯤꯗ꯭ꯔꯕꯤ ꯁꯨꯞꯅꯇꯒꯤ ꯄꯤꯛꯂꯤꯕ ꯃꯆꯥꯅꯨꯄꯤ ꯑꯃꯈꯛ ꯆꯦꯜꯂꯒ ꯍꯤꯡꯅꯅꯕꯒꯤꯗꯃꯛ ꯃꯍꯥꯛꯀꯤ ꯌꯨꯝꯒꯤ ꯊꯣꯡꯒꯥꯜꯗ ꯄꯥꯟ ꯗꯨꯀꯥꯟ ꯇꯧꯗꯨꯅ ꯂꯩꯖꯕꯤ ꯂꯨꯈ꯭ꯔꯥꯕꯤ ꯃꯧ ꯅꯍꯥ ꯑꯗꯨꯒ ꯈꯪꯅꯈꯤꯕꯅꯤ꯫ ꯅꯨꯡꯇꯤꯒꯤ ꯃꯥꯒꯤ ꯀ꯭ꯋꯥ ꯆꯥꯍꯧꯗ꯭ꯔꯕꯗꯤ ꯃꯣꯍꯦꯟ ꯆꯠꯐꯝ ꯊꯣꯛꯐꯝ ꯈꯪꯗꯕ, ꯇꯧꯐꯝ ꯈꯪꯗꯕ, ꯃꯍꯥꯛꯀꯤ ꯗ꯭ꯌꯨꯇꯤꯗ ꯄꯨꯛꯅꯤꯡ ꯆꯪꯗꯕ, ꯁꯦꯡꯅ ꯍꯥꯏꯔꯕꯗ ꯍꯧꯖꯤꯛꯇꯤ ꯃꯧ ꯅꯍꯥ ꯑꯗꯨꯗ ꯄꯨꯛꯅꯤꯡ ꯆꯞ ꯌꯨꯡꯅ ꯂꯦꯞꯈ꯭ꯔꯦ꯫ ꯃꯧ ꯅꯍꯥꯗꯣ ꯍꯧꯖꯤꯛꯇꯤ ꯃꯍꯥꯛꯀꯤ ꯑꯅꯤꯁꯨꯕꯤ ꯅꯨꯄꯤꯒꯨꯝꯅ ꯂꯩꯔꯕꯅꯤ꯫ ꯃꯍꯥꯛꯀꯤ ꯌꯨꯝꯒꯤ ꯕꯥꯔ ꯑꯌꯥꯝꯕ ꯃꯣꯍꯦꯟꯅ ꯌꯦꯡꯁꯤꯟꯕ ꯍꯧꯔꯛꯂꯕꯅꯤ꯫ ꯚꯣꯠ ꯂꯣꯏꯈ꯭ꯔꯕꯁꯨ, ꯀꯦꯟꯗꯤꯗꯦꯠ ꯑꯗꯨꯗꯒꯤ ꯑꯦꯁꯀꯣꯔꯠꯁꯤꯡ ꯂꯧꯊꯣꯛꯈ꯭ꯔꯕꯁꯨ, ꯉꯁꯤ ꯃꯣꯍꯦꯟꯅ ꯃꯍꯥꯛꯀꯤ ꯌꯨꯝꯗ ꯑꯃꯗꯤ ꯃꯍꯥꯛꯀꯤ ꯅꯨꯄꯤ ꯔꯥꯅꯤꯗ ꯃꯤꯅꯝꯗꯨꯅ ꯍꯧꯖꯤꯛ ꯐꯥꯎꯕ ꯑꯦꯁꯀꯣꯔꯠ ꯆꯠꯂꯤꯕꯅꯤ ꯍꯥꯏꯗꯨꯅ ꯃꯍꯥꯛꯀꯤ ꯀꯥꯔ ꯑꯗꯨꯗ ꯍꯦꯛ ꯍꯦꯛ ꯌꯥꯏꯔꯤꯄꯣꯛ ꯂꯝꯗꯝ ꯄꯥꯡꯉꯤ꯫ ꯃꯁꯦ ꯅꯨꯃꯤꯠ ꯈꯨꯗꯤꯡꯒꯤꯅꯤ ꯍꯥꯏꯕ ꯌꯥꯏ꯫ ꯔꯥꯅꯤꯅ ꯃꯍꯥꯛꯀꯤ ꯃꯄꯨꯔꯣꯏꯕ ꯃꯣꯍꯦꯟꯒꯤ ꯂꯝꯆꯠ ꯁꯥꯖꯠ ꯑꯁꯤꯗ ꯅꯣꯡꯃ ꯅꯣꯡꯃꯒꯤ ꯆꯤꯡꯅꯕ ꯍꯦꯜꯂꯛꯇꯨꯅ ꯃꯍꯥꯛ ꯍꯧꯖꯤꯛ ꯃꯍꯥꯛꯅ ꯆꯠꯂꯤꯕꯁꯦ ꯀꯗꯥꯏꯗꯅꯣ? ꯗ꯭ꯌꯨꯇꯤꯅꯤ ꯍꯥꯏꯅ ꯆꯠꯂꯤꯕꯁꯤꯁꯨ ꯃꯤꯅꯝꯕꯅꯤ꯫ ꯑꯗꯨ ꯑꯣꯏꯔꯕꯗꯤ ꯃꯍꯥꯛ ꯃꯍꯥꯛꯀꯤ ꯊꯕꯛ ꯑꯁꯦ ꯀꯥꯔꯤꯕ꯭ꯔꯥ ꯀꯥꯗꯕ꯭ꯔꯥ ꯍꯥꯏꯕꯗꯣ ꯈꯪꯗꯣꯛꯅꯅꯕꯒꯤꯗꯃꯛ ꯔꯥꯅꯤꯒꯤ ꯃꯄꯥꯝꯂꯣꯝꯒꯤ 8 MRꯗ ꯊꯕꯛ ꯇꯧꯕ ꯃꯅꯥꯎꯅꯨꯄꯥꯁꯤꯡ ꯊꯣꯛꯄ ꯑꯃ ꯆꯥꯟꯗꯦꯜ ꯍꯦꯗꯀ꯭ꯋꯥꯔꯇꯔꯗ ꯂꯩꯕꯅꯤ꯫ ꯃꯉꯣꯟꯗ ꯇꯦꯂꯤꯐꯣꯟ ꯂꯧꯅꯗꯨꯅ ꯍꯪꯕꯗ ꯃꯍꯥꯛꯀꯤ ꯃꯄꯨꯔꯣꯏꯕ ꯃꯣꯍꯦꯟ ꯑꯁꯦ ꯍꯧꯖꯤꯛ ꯍꯧꯖꯤꯛ ꯊꯥ ꯑꯃꯒꯤ ꯁꯨꯇꯤ ꯂꯧꯗꯨꯅ ꯂꯩ ꯍꯥꯏꯕꯗꯨꯁꯨ ꯔꯥꯅꯤꯅ ꯈꯪꯕ ꯉꯝꯈꯤ꯫ ꯔꯥꯅꯤꯅ ꯐꯨꯔꯕꯁꯨ, ꯍꯥꯠꯂꯕꯁꯨ, ꯍꯥꯠꯀꯦ ꯍꯥꯏꯔꯕꯁꯨ ꯍꯥꯠꯆꯔꯣ ꯍꯥꯏꯗꯨꯅ ꯃꯄꯨꯔꯣꯏꯕꯕꯨ ꯀꯟꯅ ꯅꯝꯗꯨꯅ ꯑꯀꯟꯕ ꯄꯜ ꯑꯃ ꯊꯤꯡꯕꯗꯧꯅ ꯃꯍꯥꯛ ꯌꯥꯏꯔꯤꯄꯣꯛ ꯂꯝꯗꯝ ꯄꯥꯡꯕꯗꯣ ꯍꯧꯖꯤꯛꯇꯤ ꯅꯝꯗꯨꯅ ꯊꯤꯡꯂꯦ꯫ ꯀꯥꯔꯒꯤ ꯁꯣ ꯂꯣꯠꯁꯤꯜꯂꯦ꯫ ꯈꯠꯅꯔꯕꯁꯨ ꯆꯩꯅꯔꯕꯁꯨ ꯃꯍꯥꯛꯄꯨ ꯅꯝꯗꯨꯅ ꯆꯠꯍꯜꯂꯛꯇꯕ ꯅꯨꯃꯤꯠ ꯈꯔꯅꯤ ꯁꯨꯔꯛꯂꯦ꯫ ꯑꯁꯣꯝꯗꯅ ꯌꯥꯏꯔꯤꯄꯣꯛ ꯂꯝꯗꯝꯗꯒꯤ ꯃꯍꯥꯛꯀꯤ ꯑꯅꯤꯁꯨꯕꯤ ꯃꯔꯨꯝꯕꯤ ꯅꯨꯄꯤ ꯑꯗꯨꯅ ꯇꯔꯦꯡ ꯂꯩꯕꯤꯗ ꯂꯩ ꯂꯩꯗꯨꯅ ꯀꯧꯈꯠꯂꯛꯂꯤ꯫ ꯃꯣꯕꯥꯏꯜꯗ ꯋꯥꯔꯤ ꯁꯥꯟꯅꯕꯁꯨ ꯔꯥꯅꯤꯅ ꯈꯔ ꯇꯨꯝꯁꯤꯟꯅ "ꯍꯨꯔꯥꯟꯕ ꯐꯥꯔꯦ" ꯍꯥꯏꯅ ꯑꯃꯨꯛ ꯍꯦꯛ ꯈꯪꯍꯜ꯫ ꯇꯣꯏꯂꯦꯠ ꯆꯪꯂꯕꯁꯨ, ꯕꯥꯠꯔꯨꯝ ꯆꯪꯂꯕꯁꯨ ꯀꯣꯏꯁꯦꯟ ꯁꯦꯟꯅꯗꯨꯅ ꯋꯥꯔꯤ ꯁꯥꯟꯅꯐꯝ ꯏꯄꯤ ꯄꯤꯔꯛꯇ꯭ꯔꯦ꯫ ꯃꯣꯍꯦꯟ ꯑꯉꯥꯎꯕꯒꯨꯝꯂꯛꯂꯦ꯫ ꯁꯣꯝꯗꯁꯨ ꯌꯥꯏꯔꯤꯄꯣꯛ ꯂꯝꯗꯝꯗ ꯁꯛꯍꯦꯟꯁꯨ ꯑꯋꯥ ꯃꯩꯁꯥ ꯂꯥꯡꯂꯤ꯫ ꯍꯟꯗꯛꯇ ꯅꯧꯅ ꯈꯪꯅꯕ ꯃꯣꯍꯦꯟ ꯃꯍꯥꯛꯀ ꯑꯁꯨꯛ ꯌꯥꯝꯕ ꯈꯪꯅꯈꯤꯕ ꯃꯌꯥꯝꯗꯒꯤ ꯏꯇꯣꯡ ꯇꯣꯉꯥꯜꯂꯤ꯫ ꯃꯕꯨꯛꯆꯦꯜ ꯆꯥꯝꯃꯤ, ꯃꯁꯛ ꯃꯇꯧ ꯐꯖꯩ, ꯑꯗꯨꯒ ꯃꯥꯒꯤꯗꯃꯛꯇꯁꯨ ꯌꯥꯝꯅ ꯋꯥꯕꯤ꯫ ꯃꯍꯥꯛꯀꯤ ꯃꯆꯥ ꯑꯗꯨꯕꯨ ꯃꯍꯥꯛꯅ ꯍꯦꯛ ꯄꯣꯛꯆꯕ ꯃꯆꯥꯗꯧꯅ ꯃꯇꯝ ꯈꯔ ꯂꯣꯏꯅꯕꯗꯨꯗ ꯌꯥꯝꯅ ꯂꯨꯅ ꯇꯧꯕꯤꯔꯝꯃꯤ꯫ ꯃꯗꯨꯃꯛꯇꯅ ꯁꯛꯍꯦꯟꯅ ꯃꯣꯍꯦꯟꯕꯨ ꯀꯥꯎꯕ ꯉꯝꯗꯦ꯫ ꯇꯔꯦꯡ ꯂꯩ ꯂꯩꯗꯨꯅ ꯃꯣꯍꯦꯟꯕꯨ ꯀꯧꯈꯠꯂꯛꯏ, ꯑꯗꯨꯒ ꯍꯥꯏꯔꯛꯏ, "ꯅꯪ ꯅꯪꯒꯤ ꯅꯨꯄꯤ ꯑꯗꯨꯕꯨ ꯇꯥꯟꯊꯣꯛꯈꯣ, ꯅꯠꯇ꯭ꯔꯒ ꯍꯥꯠꯇꯣꯛꯈꯤꯒꯦꯔꯥ, ꯐꯨꯒꯦꯔꯥ, ꯀꯔꯤꯅꯣ ꯅꯪꯒꯤ ꯑꯄꯥꯝꯕꯗꯨ ꯇꯧ꯫ ꯑꯩꯒꯤ ꯅꯥꯛꯇ ꯉꯁꯤꯒꯤ ꯅꯨꯃꯤꯗꯥꯡ ꯑꯁꯤꯗ ꯊꯦꯡꯂꯕꯁꯨ ꯊꯦꯡꯅ ꯅꯍꯥꯛ ꯑꯩꯒꯤ ꯅꯥꯛꯇ ꯂꯥꯛꯇꯕ ꯁꯨꯡꯌꯥ ꯌꯥꯔꯣꯏ꯫" ꯑꯀꯟꯕ ꯋꯥꯍꯩ ꯑꯁꯦ ꯍꯥꯏꯔꯛꯂꯕꯗ ꯃꯣꯍꯦꯟ ꯈꯥꯡꯕꯒꯤ ꯄꯥꯡꯒꯜ ꯂꯩꯔꯛꯇ꯭ꯔꯦ꯫ ꯅꯨꯃꯤꯗꯥꯡ ꯄꯨꯡ 8ꯃꯨꯛ ꯇꯥꯔꯛꯂꯕꯅꯤ꯫ ꯃꯍꯥꯛ ꯐꯤꯔꯣꯜ ꯂꯣꯏꯁꯤꯜꯂꯤ, ꯑꯗꯨꯒ ꯃꯥꯒꯤ ꯅꯨꯄꯤ ꯔꯥꯅꯤꯗ ꯒꯥꯔꯤꯒꯤ ꯁꯣ ꯄꯤꯅꯅꯕ ꯍꯥꯏꯔꯨꯏ꯫ ꯔꯥꯅꯤꯅ ꯀꯗꯥꯏ ꯆꯠꯀꯗꯧꯔꯤꯕꯅꯣ, ꯀꯔꯤ ꯊꯕꯛꯅꯣ ꯍꯪꯉꯤ꯫ ꯃꯣꯍꯦꯟꯅ, "ꯑꯩ ꯗꯣꯛꯇꯔꯗ ꯆꯠꯇꯕ ꯌꯥꯗ꯭ꯔꯦ꯫ ꯑꯩꯒꯤ ꯏꯃꯥꯟꯅꯕ ꯑꯃ ꯏꯃꯔꯖꯦꯟꯁꯤꯒꯤ ꯃꯍꯥꯛꯀꯤ ꯃꯄꯥꯗꯣ ꯑꯅꯥꯕꯒꯤ ꯗꯣꯛꯇꯔꯗ ꯄꯨꯈꯠꯂꯦ ꯍꯥꯏ, ꯑꯗꯨꯒꯤ ꯆꯠꯀꯗꯧꯔꯤꯕꯅꯤ꯫" "ꯐꯔꯦ, ꯑꯗꯨ ꯑꯣꯏꯔꯕꯗꯤ ꯑꯩꯈꯣꯏꯅꯤ ꯆꯠꯁꯤ, ꯑꯩꯁꯨ ꯂꯥꯛꯀꯅꯤ" ꯍꯥꯏꯗꯨꯅ ꯔꯥꯅꯤꯁꯨ ꯐꯤ ꯂꯣꯏꯁꯤꯜꯂꯤ꯫ "ꯅꯪ ꯂꯥꯛꯄ ꯌꯥꯔꯣꯏ, ꯅꯪ ꯂꯥꯛꯄ ꯌꯥꯔꯣꯏ, ꯌꯥꯅꯤ ꯌꯥꯔꯣꯏ" ꯍꯥꯏꯅ ꯃꯈꯣꯏꯅꯤ ꯈꯠꯅꯕ ꯍꯧꯔꯛꯂꯦ꯫ ꯔꯥꯅꯤꯅ ꯒꯥꯔꯤ ꯁꯣꯗꯣ ꯂꯣꯠꯈꯤꯔꯝꯃꯤ꯫ ꯑꯗꯨꯗꯒꯤ ꯃꯣꯍꯦꯟꯅ ꯃꯍꯥꯛꯀꯤ ꯅꯨꯄꯤ ꯔꯥꯅꯤꯗ ꯒꯥꯔꯤ ꯁꯣꯗꯣ ꯄꯤꯅꯅꯕ ꯀꯟꯅ ꯍꯥꯏꯔꯛꯂꯝꯃꯤ꯫ ꯈꯔ ꯈꯠꯅꯔꯕ ꯃꯔꯩ ꯇꯧꯅꯔꯕ ꯃꯇꯨꯡꯗꯗꯤ ꯃꯣꯍꯦꯟꯗꯣ ꯄꯔꯞ ꯄꯔꯞ ꯆꯥꯛꯁꯪ ꯇꯥꯟꯅ ꯆꯦꯟꯁꯤꯟꯈꯤꯔꯝꯃꯤ꯫ ꯑꯗꯨꯒ ꯆꯥꯛꯁꯪꯗ ꯂꯩꯔꯤꯕ ꯊꯥꯡꯖꯧ ꯑꯗꯣ ꯄꯨꯊꯣꯔꯛꯂꯝꯃꯤ꯫ ꯑꯗꯨꯒ ꯔꯥꯅꯤꯗ ꯎꯠꯇꯨꯅ, "ꯒꯥꯔꯤ ꯁꯣ ꯄꯤꯔꯛꯎ, ꯅꯠꯇ꯭ꯔꯕꯗꯤ ꯈꯨꯗꯛ ꯑꯁꯤꯗ ꯃꯍꯥꯛꯄꯨ ꯊꯥꯡꯅ ꯌꯥꯟꯗꯨꯅ ꯍꯥꯠꯀꯅꯤ" ꯍꯥꯏꯗꯨꯅ ꯃꯍꯥꯛꯀꯤ ꯃꯃꯤꯠ ꯑꯗꯣ ꯉꯥꯡꯁꯪ ꯉꯥꯡꯅ ꯂꯥꯎꯊꯣꯛꯂꯗꯨꯅ ꯌꯥꯝꯅ ꯇꯝꯊꯤꯕ ꯃꯤꯁꯛ ꯑꯃꯒꯨꯝ ꯇꯧꯔꯛꯄꯗꯨꯗ ꯇꯁꯦꯡꯅ ꯔꯥꯅꯤ ꯑꯗꯣ ꯑꯀꯤꯕ ꯐꯥꯎꯔꯛꯇꯨꯅ ꯁꯣ ꯑꯗꯣ ꯃꯣꯍꯦꯟꯗ ꯇꯨꯃꯤꯟꯅ ꯄꯤꯔꯝꯃꯤ꯫ ꯑꯗꯨꯒ ꯃꯇꯣꯝꯇ ꯇꯨꯃꯤꯟꯅ ꯀꯞꯇꯨꯅ ꯂꯩꯍꯧꯔꯦ꯫ ꯃꯣꯍꯦꯟꯅ ꯃꯈꯥꯗ ꯒꯥꯔꯤ ꯊꯧꯗꯣꯛꯄꯒꯤ ꯃꯈꯣꯜ ꯇꯥꯔꯛꯂꯕꯗ ꯔꯥꯅꯤ ꯑꯗꯣ ꯏꯄꯥ ꯄꯥꯈꯠꯅ ꯄꯔꯞ ꯄꯔꯞ ꯆꯦꯟꯊꯈ꯭ꯔꯒ ꯃꯍꯥꯛꯀꯤ ꯒꯥꯔꯤ ꯃꯃꯥꯡꯗ ꯂꯦꯞꯂꯨꯏ꯫ ꯑꯗꯨꯒ ꯍꯥꯏꯔꯛꯏ, "ꯅꯪꯅ ꯆꯠꯇ꯭ꯔꯤꯉꯩ ꯃꯃꯥꯡꯗ ꯑꯩꯕꯨ ꯑꯉꯥꯡ ꯑꯁꯤꯒ ꯂꯣꯏꯅꯅ ꯏꯄꯥꯝꯗ ꯍꯥꯟꯅ ꯊꯤꯟꯕꯤꯔꯝꯃꯨ꯫ ꯂꯥꯎ, ꯑꯗꯨ ꯅꯠꯇ꯭ꯔꯤ ꯐꯥꯎꯕ ꯅꯪꯒꯤ ꯒꯥꯔꯤ ꯊꯧꯗꯣꯛꯄ ꯌꯥꯔꯣꯏ" ꯍꯥꯏꯗꯨꯅ ꯒꯥꯔꯤ ꯃꯃꯥꯡ ꯑꯗꯨꯗ ꯂꯦꯞꯇꯨꯅ ꯑꯗꯨꯝ ꯂꯩꯔꯝꯃꯤ꯫ ꯃꯣꯍꯦꯟꯅ ꯃꯍꯥꯛꯄꯨ ꯍꯟꯗꯣꯛꯅꯅꯕ ꯀꯟꯅ ꯂꯥꯎꯔ ꯂꯥꯎꯔꯗꯨꯅ ꯈꯣꯟꯊꯤ ꯉꯥꯡꯗꯨꯅ ꯀꯟꯅ ꯆꯩꯔꯛꯂꯝꯃꯤ꯫ ꯑꯗꯨ ꯐꯥꯎꯕꯗ ꯔꯥꯅꯤ ꯑꯗꯣ ꯁꯨꯛꯍꯟ ꯍꯟꯗꯣꯛꯎ ꯌꯥꯔꯝꯗꯦ꯫ ꯃꯗꯨꯗꯒꯤ ꯃꯣꯍꯦꯟ ꯑꯗꯣ ꯃꯍꯥꯛꯀꯤ ꯀꯥꯔꯒꯤ ꯊꯣꯡ ꯑꯗꯣ ꯍꯥꯡꯗꯣꯛꯇꯨꯅ ꯃꯄꯥꯟ ꯊꯣꯔꯛꯂꯝꯃꯤ꯫ ꯑꯗꯨꯒ ꯔꯥꯅꯤ ꯑꯗꯣ ꯃꯈꯨꯠ ꯑꯅꯤ ꯆꯪꯗꯨꯅ ꯀꯅꯥꯒꯨꯝꯕ ꯃꯍꯥꯛꯀꯤ ꯃꯁꯨꯡ ꯃꯃꯥꯟꯅꯕ ꯑꯃꯗ ꯇꯧꯕꯒꯨꯝꯅ ꯁꯥꯎꯅꯔꯛꯄ ꯃꯇꯝꯗ ꯌꯥꯝꯅ ꯁꯥꯎꯅ ꯈꯪꯏꯟ ꯏꯟꯕꯒꯨꯝ ꯌꯥꯝꯅ ꯑꯐ ꯐꯠꯇ ꯈꯪꯗꯅ ꯏꯟꯈꯤꯕꯗ ꯔꯥꯅꯤ ꯑꯗꯣ ꯃꯈꯣꯏꯒꯤ ꯁꯨꯃꯥꯡꯒꯤ ꯑꯁꯇꯔ ꯃꯊꯛꯇ ꯂꯣꯡꯅ ꯇꯥꯔꯝꯃꯤ꯫ ꯑꯗꯨꯒ ꯅꯥꯀꯟꯗ ꯂꯩꯔꯤꯕ ꯇꯨꯜꯁꯤꯕꯣꯡ ꯑꯗꯨꯗ ꯃꯀꯣꯛꯅ ꯌꯩꯁꯤꯜꯂꯝꯃꯤ꯫ ꯔꯥꯅꯤ ꯒ꯭ꯌꯥꯟ ꯃꯥꯡꯗꯨꯅ ꯇꯥꯔꯝꯃꯤ꯫ ꯑꯗꯨꯕꯨ ꯃꯣꯍꯦꯟꯅ ꯍꯟꯅ ꯐꯥꯎꯕ ꯌꯦꯡꯂꯝꯗꯅ ꯃꯍꯥꯛꯀꯤ ꯀꯥꯔ ꯑꯗꯣ ꯊꯧꯗꯣꯛꯇꯨꯅ ꯌꯥꯏꯔꯤꯄꯣꯛ ꯂꯝꯗꯝ ꯄꯥꯡꯈ꯭ꯔꯦ꯫ ꯂꯝꯕꯤꯗ ꯃꯣꯍꯦꯟꯅ ꯒꯥꯔꯤ ꯊꯧꯅ ꯊꯧꯅ ꯁꯛꯍꯦꯟꯗ ꯐꯣꯟ ꯇꯧꯔꯝꯃꯤ꯫ "ꯑꯩ ꯍꯧꯖꯤꯛ ꯂꯥꯛꯂꯤ꯫ ꯑꯩꯒꯤ ꯆꯥꯛ ꯈꯔ ꯊꯣꯡꯗꯨꯅ ꯊꯅꯝꯃꯨ, ꯑꯗꯨꯒ ꯅꯪꯒꯤ ꯑꯍꯥꯎꯕ ꯀ꯭ꯋꯥꯗꯣ ꯃꯇꯞ ꯑꯅꯤ ꯁꯦꯝꯗꯨꯅ ꯊꯅꯝꯃꯨ꯫ ꯑꯩ ꯍꯧꯖꯤꯛ ꯊꯦꯡꯂꯕꯁꯨ ꯊꯦꯡꯅ ꯅꯪꯒꯤ ꯅꯅꯥꯛꯇ ꯁꯣꯏꯗꯅ ꯂꯥꯛꯀꯅꯤ꯫ ꯑꯩ ꯅꯨꯄꯥ ꯊꯣꯛꯑꯦ ꯍꯥꯏꯕꯗꯣ ꯉꯁꯤꯗꯤ ꯅꯪ ꯆꯞ ꯆꯥꯅ ꯈꯪꯍꯟꯒꯦ꯫ ꯅꯨꯄꯥ ꯑꯣꯏꯕꯒꯤ ꯏꯇꯤꯛ ꯈꯪꯍꯟꯒꯦ ꯉꯁꯤꯗꯤ ꯅꯪ" ꯍꯥꯏꯔꯗꯨꯅ ꯐꯣꯟ ꯊꯝꯈꯤ꯫ ꯒꯥꯔꯤ ꯑꯗꯣ ꯉꯥꯔꯤꯌꯥꯟ ꯆꯤꯡꯂꯣꯝꯗ ꯂꯦꯞꯇꯅ ꯊꯧꯔꯛꯂꯤ꯫ ꯉꯥꯔꯤꯌꯥꯟ ꯆꯤꯡꯒꯤ ꯑꯍꯥꯟꯕ ꯒꯣꯂꯥꯏ ꯊꯦꯛꯄ ꯍꯧꯔꯛꯏ꯫ ꯃꯣꯍꯦꯟ ꯉꯥꯔꯤꯌꯥꯟ ꯆꯤꯡꯒꯤ ꯃꯔꯝꯗ ꯍꯥꯟꯅꯅ ꯄꯥꯎ ꯀꯌꯥ ꯑꯃ ꯇꯥꯈ꯭ꯔꯦ꯫ ꯃꯐꯝ ꯑꯁꯤꯗ ꯊꯣꯛꯈꯤꯕ ꯈꯨꯗꯣꯡꯊꯤꯕ ꯂꯝꯕꯤꯒꯤ ꯊꯧꯗꯣꯛ ꯀꯌꯥ, ꯑꯗꯨꯒ ꯑꯍꯤꯡꯒꯤ ꯃꯇꯝꯗ ꯃꯐꯝ ꯑꯁꯤꯗ ꯊꯣꯛꯈꯤꯕ ꯑꯀꯤꯕ ꯊꯧꯗꯣꯛ ꯀꯌꯥꯒꯤ ꯃꯔꯝꯗ ꯃꯍꯥꯛ ꯈꯔꯗꯤ ꯇꯥꯈ꯭ꯔꯦ꯫ ꯑꯗꯨꯕꯨ ꯇꯔꯦꯡ ꯂꯩꯅ ꯂꯩꯅ ꯀꯧꯈꯠꯂꯛꯂꯕꯗ ꯃꯍꯥꯛ ꯃꯁꯥꯗ ꯑꯀꯤꯕ ꯀꯔꯤꯅꯣ ꯍꯥꯏꯕ ꯈꯪꯗꯦ꯫ ꯅꯨꯄꯤꯒꯤ ꯁꯛꯇꯤ ꯑꯁꯦ ꯑꯣꯟꯊꯣꯛꯅ ꯀꯜꯂꯤꯗꯀꯣ, ꯑꯣꯟꯊꯣꯛꯅ ꯀꯟꯈ꯭ꯔꯕ ꯃꯌꯥꯏꯅꯤ꯫ ꯉꯥꯔꯤꯌꯥꯟ ꯆꯤꯡꯒꯤ ꯑꯍꯨꯝꯁꯨꯕ ꯒꯣꯂꯥꯏ ꯈꯔ ꯋꯥꯡꯕ ꯆꯤꯡꯗꯣꯜ ꯑꯗꯣꯝꯗ ꯒꯤꯌꯥꯔ ꯁꯤꯟꯗꯨꯅ ꯀꯟꯅ ꯊꯧꯒꯠꯂꯛꯄ ꯃꯇꯥꯡ ꯑꯗꯨꯗꯅꯤ ꯂꯝꯕꯤꯗ ꯅꯨꯄꯤ ꯑꯃ ꯆꯠꯇꯨꯅ ꯂꯩꯕꯗꯣ ꯃꯍꯥꯛꯀꯤ ꯒꯥꯔꯤꯒꯤ ꯃꯩꯉꯥꯜꯗ ꯎꯔꯝꯃꯤ꯫ ꯃꯣꯍꯦꯟꯅ ꯀꯔꯤꯁꯨ ꯊꯧꯁꯥꯗꯅ ꯃꯍꯥꯛꯀꯤ ꯀꯥꯔ ꯑꯗꯣ ꯆꯤꯡꯒꯤ ꯑꯉꯝꯕ ꯑꯗꯨꯗꯒꯤ ꯃꯈꯥꯔꯣꯝꯗ ꯊꯧꯊꯔꯛꯂꯝꯃꯤ꯫ ꯑꯔꯣꯏꯕꯒꯤ ꯒꯣꯂꯥꯏ ꯑꯗꯣ ꯍꯦꯛ ꯊꯦꯛꯆꯤꯜꯂꯛꯄꯃꯛꯇꯗ ꯉꯁꯥꯏ ꯂꯝꯕꯤꯗ ꯆꯠꯍꯧꯕ ꯅꯨꯄꯤ ꯑꯗꯨꯒ ꯆꯞ ꯃꯥꯟꯅꯅ ꯑꯇꯣꯞꯄ ꯅꯨꯄꯤ ꯑꯃꯁꯨ ꯃꯈꯨꯠ ꯈꯠꯇꯨꯅ ꯃꯍꯥꯛꯀꯤ ꯀꯥꯔ ꯑꯗꯨꯕꯨ ꯈꯥꯝꯂꯛꯂꯝꯃꯤ꯫ ꯃꯇꯝ ꯑꯗꯨꯗ ꯃꯣꯍꯦꯟ ꯑꯀꯤꯕꯗꯤ ꯐꯥꯎꯔꯛꯏ, ꯑꯗꯨꯕꯨ ꯃꯁꯥꯒꯤ ꯋꯥꯈꯜ ꯑꯗꯣ ꯀꯟꯅ ꯐꯥꯊꯖꯔꯝꯃꯤ, ꯑꯗꯨꯒ ꯆꯤꯡꯗꯣꯜ ꯑꯗꯣ ꯂꯥꯟꯊꯣꯛꯅꯅꯕ ꯃꯍꯥꯛꯀꯤ ꯒꯥꯔꯤ ꯑꯗꯣ ꯃꯈꯥ ꯇꯥꯅ ꯊꯧꯔꯛꯂꯝꯃꯤ꯫ ꯉꯥꯔꯤꯌꯥꯟ ꯆꯤꯡꯒꯤ ꯑꯔꯣꯏꯕ ꯒꯣꯂꯥꯏ ꯑꯗꯣ ꯍꯦꯛ ꯊꯦꯛꯇꯣꯔꯛꯄꯗ ꯃꯣꯍꯦꯟ ꯍꯤꯡꯂꯕꯗꯧꯅ ꯁꯣꯔ ꯑꯃ ꯁꯥꯡꯅ ꯍꯣꯟꯗꯣꯛꯏ꯫ ꯑꯗꯨꯒ ꯆꯤꯡꯈꯣꯡ ꯑꯗꯨꯒ ꯆꯤꯡꯈꯣꯡꯗꯨꯒꯤ ꯃꯌꯥꯗ ꯄꯥꯠ ꯑꯣꯏ ꯂꯧꯕꯨꯛ ꯑꯣꯏ ꯇꯧꯅ ꯊꯝꯕꯥꯜ ꯀꯌꯥ ꯑꯃ ꯍꯧꯔꯤꯕ ꯃꯐꯝ ꯑꯗꯨ ꯍꯦꯛ ꯌꯧꯁꯤꯜꯂꯛꯄꯗ ꯉꯁꯥꯏ ꯎꯈꯤꯕ ꯅꯨꯄꯤ ꯑꯗꯨꯃꯛꯀ ꯆꯞ ꯃꯥꯟꯅꯅ ꯅꯨꯄꯤ ꯑꯃ ꯁꯣꯔꯣꯛꯀꯤ ꯃꯌꯥꯏꯃꯛꯇꯗ ꯐꯝꯗꯨꯅ ꯂꯩꯕꯗꯣ ꯃꯍꯥꯛꯅ ꯎꯔꯝꯃꯤ꯫ ꯃꯍꯥꯛꯀꯤ ꯂꯝꯕꯤꯁꯦ ꯇꯁꯦꯡꯅ ꯊꯠꯂꯦ ꯍꯥꯏꯕꯁꯦ ꯃꯍꯥꯛ ꯈꯪꯂꯦ꯫ ꯇꯁꯦꯡꯅ ꯃꯍꯥꯛꯀꯤ ꯀꯥꯔꯅ ꯅꯨꯄꯤ ꯑꯗꯨꯕꯨ ꯊꯣꯡꯒꯥꯏꯔꯒ ꯆꯠꯈꯤꯁꯤꯔꯥ ꯍꯥꯏꯅ ꯃꯍꯥꯛꯅ ꯈꯜꯂꯛꯂꯝꯃꯤ꯫ ꯃꯍꯥꯛꯀꯤ ꯀꯥꯔ ꯑꯗꯣ ꯈꯪꯈꯥꯝ ꯈꯥꯝꯃꯤ꯫ ꯑꯗꯨꯒ ꯑꯃꯨꯛꯁꯨ ꯀꯥꯔ ꯃꯅꯨꯡꯗ ꯃꯍꯥꯛꯅ ꯈꯜꯂꯤ, ꯀꯔꯤꯒꯨꯝꯕ ꯀꯅꯥꯒꯨꯝꯕ ꯊꯦꯡꯂꯕ ꯑꯍꯤꯡ ꯑꯁꯤꯗ ꯃꯋꯥ ꯃꯄꯨꯔꯣꯏꯕꯒ ꯈꯠꯅ ꯁꯥꯎꯅꯗꯨꯅ ꯌꯨꯝꯗꯒꯤ ꯃꯄꯥꯟ ꯊꯣꯔꯛꯇꯨꯅ ꯑꯆꯦꯟꯕ ꯒꯥꯔꯤꯒꯤ ꯃꯃꯥꯡꯗ ꯆꯣꯡꯁꯤꯟꯗꯨꯅ ꯁꯤꯔꯨꯔꯒꯦ ꯍꯥꯏꯅ ꯊꯣꯛꯂꯛꯄ ꯅꯨꯄꯤ ꯑꯣꯏꯔꯝꯂꯕꯗꯤ ꯀꯝꯗꯧꯕ? ꯃꯍꯥꯛ ꯁꯣꯏꯗꯅ ꯗꯁꯥ ꯇꯥꯒꯅꯤ꯫ ꯀꯔꯤꯒꯨꯝꯕꯗ ꯅꯨꯄꯤ ꯑꯗꯣ ꯃꯧ ꯅꯍꯥ ꯃꯁꯛ ꯃꯇꯧ ꯐꯖꯕꯤ ꯑꯃ ꯑꯣꯏꯔꯝꯂꯕꯗꯤ ꯀꯝꯗꯧꯕ? ꯁꯤꯒꯗꯧꯕ ꯁꯔꯨꯛ ꯃꯍꯥꯛꯀꯤ ꯑꯣꯏꯕꯗꯤ ꯌꯥꯏꯗꯅ꯫ ꯑꯁꯨꯝꯅ ꯋꯥꯈꯜ ꯑꯗꯣ ꯃꯑꯣꯟ ꯃꯑꯣꯟ ꯈꯜꯂꯗꯨꯅ ꯃꯍꯥꯛ ꯅꯨꯄꯤ ꯑꯗꯨꯕꯨ ꯃꯁꯛ ꯑꯃꯨꯛꯇꯪ ꯌꯦꯡꯅꯤꯡꯂꯛꯈꯤ꯫ ꯀꯥꯔ ꯑꯗꯨꯗꯒꯤ ꯀꯨꯝꯊꯔꯛꯂꯒ ꯀꯥꯔꯒꯤ ꯃꯩꯉꯥꯜ ꯑꯗꯨꯗ ꯃꯍꯥꯛꯅ ꯅꯨꯄꯤ ꯑꯗꯨꯕꯨ ꯌꯦꯡꯂꯒꯦ ꯈꯜꯂꯗꯨꯅ ꯇꯞꯅ ꯇꯞꯅ ꯅꯨꯄꯤ ꯑꯗꯨꯒꯤ ꯃꯅꯥꯛꯇ ꯆꯪꯁꯤꯜꯂꯛꯏ꯫ ꯑꯗꯨꯒ ꯍꯥꯏꯔꯛꯏ, "ꯏꯕꯦꯝꯃ, ꯅꯍꯥꯛꯄꯨ ꯃꯤꯔ ꯂꯥꯏꯔꯣ? ꯑꯩ ꯀꯅꯥꯒꯤ ꯃꯐꯝꯗꯁꯨ ꯑꯔꯥꯟꯕ ꯊꯕꯛ ꯇꯧꯗꯦ꯫ ꯂꯥꯏ ꯑꯣꯏꯔꯕꯗꯤ ꯅꯍꯥꯛꯀꯤ ꯅꯍꯟꯐꯝꯗ ꯍꯟꯈ꯭ꯔꯣ꯫ ꯑꯩꯍꯥꯛꯁꯨ ꯑꯩꯒꯤ ꯊꯕꯛ ꯆꯠꯈꯤꯒꯦ꯫ ꯑꯗꯨꯒ ꯃꯤ ꯑꯣꯏꯔꯕꯗꯤ ꯑꯩꯍꯥꯛ ꯐꯠꯇꯕ ꯃꯤ ꯅꯠꯇꯦ꯫ ꯑꯗꯨꯒ ꯍꯧꯖꯤꯛ ꯍꯧꯖꯤꯛꯁꯨ ꯁꯔꯀꯥꯔꯒꯤ ꯊꯕꯛ ꯇꯧꯗꯨꯅ ꯇꯣꯂꯣꯞ ꯆꯥꯎꯅ ꯆꯥꯔꯤꯕꯅꯤ꯫ ꯅꯍꯥꯛ ꯑꯩꯍꯥꯛꯀ ꯍꯤꯡꯃꯤꯟꯅꯕꯗ ꯀꯔꯤꯁꯨ ꯀꯥꯏꯗꯦ꯫ ꯑꯩ ꯅꯪꯒꯤꯗꯃꯛꯇ ꯂꯦꯞꯄ ꯉꯝꯒꯅꯤ꯫" ꯁꯨꯝꯅ ꯃꯔꯣꯜ ꯃꯔꯣꯜ ꯁꯣꯜꯂꯗꯨꯅ ꯅꯨꯄꯤ ꯑꯗꯨꯒꯤ ꯃꯅꯥꯛꯇ ꯇꯞꯅ ꯆꯪꯁꯤꯜꯂꯛꯂꯝꯃꯤ꯫ ꯑꯗꯨꯒ ꯅꯨꯄꯤ ꯑꯗꯨꯒꯤ ꯃꯔꯦꯡꯕꯥꯜꯗ ꯄꯥꯏꯒꯦ ꯍꯥꯏꯅ ꯍꯦꯛ ꯈꯨꯠ ꯇꯤꯡꯊꯣꯔꯛꯄꯗ, ꯅꯨꯄꯤ ꯑꯗꯨꯅ ꯒꯥꯔꯤꯒꯤ ꯃꯩꯉꯥꯜ ꯑꯗꯨꯗ ꯃꯃꯥꯏ ꯑꯗꯣ ꯃꯣꯍꯦꯟꯗ ꯈꯪꯂꯩ ꯂꯩꯁꯤꯜꯂꯛꯄꯗ, ꯒꯥꯔꯤꯒꯤ ꯃꯩꯉꯥꯜ ꯑꯗꯨꯗ ꯅꯨꯄꯤ ꯑꯗꯨꯒꯤ ꯃꯃꯥꯏ ꯑꯗꯣ ꯁꯤꯠ ꯅꯥꯟꯕ, ꯃꯅꯥꯇꯣꯟ, ꯃꯆꯤꯟ, ꯃꯃꯤꯠꯁꯨ ꯑꯃꯠꯇ ꯄꯥꯟꯗꯕ, ꯁꯤꯠ ꯅꯥꯟꯕ ꯂꯩꯇꯦꯝ ꯃꯥꯟꯅꯕ ꯃꯃꯥꯏ ꯑꯗꯨꯅ ꯃꯉꯣꯟꯗ ꯈꯪꯌꯦꯡ ꯌꯦꯡꯂꯛꯄꯗꯣ ꯎꯕꯗ ꯃꯣꯍꯦꯟ ꯈꯪꯄ꯭ꯔꯦꯛ ꯈꯪꯈꯤ꯫ ꯑꯗꯨꯗꯒꯤ ꯄꯔꯞ ꯄꯔꯞ ꯆꯦꯟꯁꯤꯜꯂꯛꯇꯨꯅ ꯃꯍꯥꯛꯀꯤ ꯀꯥꯔ ꯃꯅꯨꯡꯗ ꯐꯝꯗꯨꯅ ꯀꯥꯔ ꯑꯗꯣ ꯈꯪꯊꯧ ꯊꯧꯅꯕ ꯍꯣꯠꯅꯔꯛꯏ꯫ ꯒꯥꯔꯤ ꯑꯗꯣ ꯁ꯭ꯇꯥꯔꯠ ꯍꯦꯛ ꯇꯧꯕꯒ ꯃꯣꯍꯦꯟꯒꯤ ꯃꯃꯥꯡ ꯊꯪꯕ ꯒꯥꯔꯤꯒꯤ ꯑꯣꯏ ꯊꯪꯕ ꯁꯤꯠ ꯑꯗꯨꯗ ꯅꯨꯄꯤ ꯑꯗꯣ ꯑꯃꯨꯛ ꯐꯝꯗꯨꯅ ꯂꯩꯔꯝꯕꯗꯣ ꯎꯔꯨꯕꯗ ꯃꯣꯍꯦꯟ ꯈꯪꯊꯧ ꯊꯧꯔꯒ ꯃꯃꯥꯏ ꯑꯗꯣ ꯈꯪꯂꯩ ꯂꯩꯁꯤꯟꯕꯗ ꯄꯥꯈꯠꯄ ꯍꯦꯟꯃꯟꯈꯤꯗꯨꯅ ꯃꯍꯥꯛꯀꯤ ꯒꯥꯔꯤ ꯑꯗꯣ ꯅꯥꯀꯟꯗ ꯂꯩꯔꯤꯕ ꯄꯥꯠ ꯑꯗꯨꯗ ꯇꯥꯁꯤꯜꯂꯝꯃꯤ꯫ ꯍꯦꯟꯅ, "ꯀꯅꯥ ꯀꯅꯥ ꯂꯩꯕꯒꯦ? ꯑꯃꯨꯛꯇ ꯀꯟꯕꯤꯌꯣ, ꯑꯃꯨꯛꯇ ꯀꯟꯕꯤꯌꯣ, ꯑꯩꯒꯤ ꯊꯋꯥꯏꯁꯦ ꯑꯃꯨꯛꯇ ꯀꯟꯕꯤꯌꯣ" ꯍꯥꯏꯗꯨꯅ ꯀꯟꯅ ꯀꯟꯅ ꯑꯍꯤꯡ ꯑꯗꯨꯗ ꯂꯥꯎꯔꯝꯃꯤ꯫ ꯑꯗꯨꯕꯨ ꯈꯤꯡꯗꯨꯅ ꯂꯩꯔꯤꯕ ꯃꯍꯥꯛꯀꯤ ꯀꯥꯔꯒꯤ ꯏꯟꯖꯤꯟ ꯃꯈꯣꯜ ꯑꯗꯨ ꯅꯠꯇꯅ ꯀꯔꯤꯃꯠꯇꯁꯨ ꯇꯥꯕ ꯐꯪꯗꯦ꯫ ꯊꯝꯕꯥꯜ ꯍꯧꯕ ꯄꯥꯠ ꯑꯣꯏꯖꯔꯕꯁꯨ, ꯄꯥꯠ ꯃꯆꯥꯗꯣ ꯌꯥꯝꯅ ꯊꯦꯜꯂꯤ꯫ ꯈꯨꯎꯗꯒꯤ ꯈꯖꯤꯛꯇꯪ ꯍꯦꯟꯕ ꯏꯁꯤꯡ ꯂꯩꯕꯗꯨꯗ ꯃꯍꯥꯛꯅ ꯀꯥꯔꯒꯤ ꯊꯣꯡ ꯑꯗꯣ ꯋꯥꯅ ꯍꯥꯡꯗꯣꯛꯇꯨꯅ ꯃꯄꯥꯟ ꯊꯣꯔꯛꯂꯝꯃꯤ꯫ ꯑꯗꯨꯒ ꯃꯐꯝ ꯃꯔꯥꯡ ꯈꯪꯗꯅ ꯄꯥꯠ ꯑꯗꯨꯗꯒꯤ ꯃꯥ-ꯃꯥꯗꯨꯅ ꯂꯝꯕꯤ ꯑꯗꯣꯝꯗ ꯀꯥꯔꯛꯅꯅꯕ ꯍꯣꯠꯅꯔꯛꯂꯝꯃꯤ꯫ ꯃꯍꯥꯛꯅ ꯋꯥꯅ ꯀꯥꯅꯅꯕ ꯍꯣꯠꯅꯔꯤꯉꯩ ꯇꯥꯂꯛ ꯑꯗꯨꯗ ꯃꯍꯥꯛꯀꯤ ꯃꯈꯣꯡꯗ ꯁꯛꯎꯗꯕ ꯈꯨꯠ ꯑꯃꯅ ꯀꯟꯅ ꯌꯥꯜꯂꯛꯂꯝꯃꯤ, ꯑꯗꯨꯒ ꯄꯥꯠ ꯑꯗꯨꯗ ꯀꯟꯅ ꯆꯤꯡꯊꯅꯕ ꯍꯣꯠꯅꯔꯛꯂꯝꯃꯤ꯫ ꯃꯣꯍꯦꯟ ꯄꯥꯈꯠꯃꯟꯗꯨꯅ ꯂꯥꯎꯕ ꯊꯣꯛꯇ꯭ꯔꯦ꯫ ꯃꯍꯥꯛꯀꯤ ꯋꯥꯈꯜꯗ ꯀꯟꯅ ꯂꯥꯎꯔꯝꯃꯤ, ꯑꯗꯨꯕꯨ ꯈꯣꯟꯖꯦꯜꯗꯤ ꯄꯥꯈꯠꯄ ꯍꯦꯟꯃꯟꯈꯤꯗꯨꯅ ꯑꯃꯠꯇꯁꯨ ꯊꯣꯛꯇ꯭ꯔꯦ꯫ ꯃꯣꯍꯦꯟꯅ ꯑꯉꯥꯡ ꯅꯨꯄꯤ ꯃꯆꯥ ꯈꯔ ꯈꯥꯛꯅ ꯈꯥꯛꯅ ꯍꯧꯅ ꯍꯧꯅ ꯅꯣꯛꯄꯒꯤ ꯈꯣꯟꯖꯦꯜ ꯑꯗꯨꯁꯨ ꯇꯥꯔꯝꯃꯤ꯫ ꯄꯥꯠ ꯑꯗꯨꯗ ꯅꯨꯄꯤ ꯃꯆꯥ ꯃꯌꯥꯝ ꯑꯃ ꯃꯈꯨꯠꯇ ꯊꯝꯕꯥꯜ ꯄꯥꯏꯔ ꯄꯥꯏꯔꯗꯨꯅ ꯁꯥꯟꯅꯗꯨꯅ, ꯑꯃꯅ ꯑꯃꯕꯨ ꯇꯥꯟꯅꯗꯨꯅ ꯁꯥꯟꯅꯕꯒꯤ ꯈꯣꯟꯖꯦꯜ ꯑꯗꯣ ꯃꯍꯥꯛꯅ ꯇꯥꯏ꯫ ꯃꯍꯥꯛꯀꯤ ꯃꯃꯤꯠꯇ ꯃꯁꯦꯡ ꯃꯔꯥꯡ ꯑꯣꯏꯅ ꯃꯃꯥꯏ ꯃꯃꯤꯠ ꯄꯥꯟꯗꯕꯤ, ꯁꯝ ꯁꯥꯡꯗ꯭ꯔꯣꯡ ꯁꯥꯡꯗ꯭ꯔꯣꯡ ꯁꯥꯡꯕꯤ, ꯃꯐꯤ ꯃꯔꯣꯟꯁꯨ ꯅꯤꯡꯊꯤ ꯅꯨꯡꯉꯥꯏꯅ ꯁꯦꯠ ꯆꯥꯗꯕꯤ ꯅꯨꯄꯤ ꯃꯌꯥꯝ ꯑꯃ ꯃꯥꯒꯤ ꯃꯥꯒꯤ ꯊꯣꯛꯄ ꯀꯗꯥꯏ ꯀꯗꯥꯏꯗꯅꯣ ꯆꯠꯅꯔꯤꯕꯗꯣ ꯃꯣꯍꯦꯟꯅ ꯎꯏ꯫ ꯌꯥꯝꯅ ꯊꯕꯛ ꯆꯤꯟꯕꯒꯤ ꯃꯇꯧꯒꯨꯝ ꯅꯨꯄꯤꯁꯤꯡ ꯑꯗꯨꯅ ꯀꯣꯏꯆꯠ ꯆꯠꯂꯤꯕꯁꯤꯡ ꯑꯗꯨꯒꯤ ꯃꯔꯛꯇꯒꯤ ꯃꯣꯍꯦꯟꯅ ꯀꯟꯅ ꯀꯟꯅ ꯀꯧꯔꯤꯕ, ꯃꯍꯥꯛꯄꯨ ꯀꯟꯕꯤꯅꯅꯕ ꯂꯥꯎꯔꯤꯕꯗꯣ ꯇꯥꯕꯒꯤ ꯃꯇꯧꯒꯨꯝ, ꯃꯁꯛ ꯃꯇꯧ ꯐꯖꯕꯤ, ꯃꯐꯤ ꯃꯇꯠ ꯃꯔꯥꯡ ꯁꯦꯠꯄꯤ, ꯅꯍꯥ ꯑꯣꯏꯔꯤꯕꯤ ꯅꯨꯄꯤ ꯑꯃ ꯃꯍꯥꯛꯀꯤ ꯃꯅꯥꯛ ꯇꯝꯅ ꯆꯪꯁꯤꯜꯂꯛꯂꯝꯃꯤ꯫ ꯌꯦꯡꯕꯗ ꯃꯃꯥꯏ ꯃꯃꯤꯠꯁꯨ ꯄꯥꯜꯂꯤ, ꯅꯨꯄꯤ ꯑꯃꯒꯤ ꯆꯪꯈꯣꯜꯂꯕ ꯁꯛꯇꯝꯅꯤ꯫ ꯏꯪ ꯇꯞꯂꯕꯤ ꯃꯥꯏꯊꯣꯡ ꯑꯗꯨꯅ ꯃꯣꯃꯣꯟ ꯇꯧꯔꯗꯨꯅ ꯃꯣꯍꯦꯟꯒꯤ ꯃꯅꯥꯛ ꯆꯪꯁꯤꯜꯂꯛꯄꯗ ꯃꯣꯍꯦꯟ ꯀꯟꯅ ꯀꯟꯅ ꯂꯥꯎꯔꯝꯕꯗꯣ ꯇꯨꯃꯤꯟꯅ ꯂꯩꯈ꯭ꯔꯦ꯫ ꯃꯍꯥꯛꯄꯨ ꯇꯞꯅ ꯆꯪꯁꯤꯜꯂꯛꯇꯨꯅ ꯃꯍꯥꯛꯀꯤ ꯄꯥꯝꯕꯣꯝ ꯑꯗꯣ ꯃꯍꯥꯛꯀꯤ ꯂꯦꯡꯕꯥꯜꯗ ꯁꯝꯂꯗꯨꯅ ꯃꯍꯥꯛꯄꯨ ꯂꯩꯀꯪꯗ ꯆꯤꯡꯈꯠꯄꯤꯔꯤ꯫ ꯃꯣꯍꯦꯟꯁꯨ ꯋꯥꯅ ꯋꯥꯅ ꯅꯨꯄꯤ ꯑꯗꯨꯒꯤ ꯂꯦꯡꯕꯥꯟꯗ ꯃꯈꯨꯠ ꯁꯝꯂꯗꯨꯅ ꯃꯊꯛꯀꯤ ꯂꯩꯀꯪ ꯊꯦꯜ ꯑꯗꯨ ꯇꯥꯅ ꯀꯥꯔꯛꯏ꯫ ꯅꯨꯄꯤ ꯑꯗꯨꯅ ꯃꯣꯍꯦꯟꯒꯤ ꯃꯀꯣꯛ ꯑꯗꯣ ꯃꯍꯥꯛꯀꯤ ꯃꯐꯩꯗꯣꯜꯗ ꯇꯨꯝꯍꯟꯗꯨꯅ ꯃꯣꯍꯦꯟꯒꯤ ꯀꯣꯛ ꯑꯗꯣ ꯇꯞꯅ ꯇꯞꯅ ꯅꯥꯟꯕꯤꯔꯝꯃꯤ꯫ ꯃꯣꯍꯦꯟ ꯇꯞꯅ ꯇꯞꯅ ꯇꯨꯝꯊꯈ꯭ꯔꯦ꯫ ꯃꯣꯍꯦꯟꯅ ꯒ꯭ꯌꯥꯟ ꯇꯥꯔꯛꯄꯗ ꯔꯥꯖ ꯃꯦꯗꯤꯁꯤꯇꯤꯗ ꯂꯩꯔꯝꯂꯤ꯫ ꯃꯍꯥꯛ ꯃꯍꯥꯛꯀꯤ ꯑꯀꯣꯏꯕꯗ ꯀꯣꯏꯌꯦꯡ ꯌꯦꯡꯉꯤ꯫ ꯃꯍꯥꯛꯀꯤ ꯑꯀꯣꯏꯕꯗ ꯃꯥꯒꯤ ꯅꯨꯄꯤ, ꯑꯗꯨꯒ ꯅꯨꯄꯤꯒꯤ ꯏꯃꯨꯡ ꯃꯅꯨꯡ ꯑꯃꯗꯤ ꯃꯍꯥꯛꯀꯤ ꯏꯃꯨꯡ ꯃꯅꯨꯡꯒꯤ ꯃꯤꯑꯣꯏ ꯈꯔꯁꯨ ꯎꯏ꯫ ꯃꯣꯍꯦꯟ ꯀꯔꯤꯃꯠꯇ ꯈꯪꯗꯕꯗꯧꯅ ꯁꯣꯏꯔꯣꯜ ꯄꯥꯔꯣꯜ ꯄꯉꯥꯡꯗ ꯉꯥꯡꯂꯤ꯫ "ꯁꯛꯍꯦꯟ, ꯁꯛꯍꯦꯟ" ꯍꯥꯏꯅꯗꯤ ꯃꯔꯛ ꯃꯔꯛꯇ ꯀꯧꯏ꯫ "ꯁꯛꯍꯦꯟ, ꯁꯛꯍꯦꯟ, ꯁꯛꯍꯦꯟꯕꯤ" ꯍꯥꯏꯅ ꯃꯍꯥꯛꯀꯤ ꯃꯆꯤꯟꯗꯒꯤ ꯀꯧꯕꯗꯣ ꯇꯥꯔꯒ ꯃꯍꯥꯛꯀꯤ ꯅꯨꯄꯤ ꯔꯥꯅꯤꯗꯤ ꯃꯈꯣꯏꯗꯧ ꯍꯦꯛꯇ ꯁꯥꯎꯒꯠꯂꯛꯏ꯫ ꯔꯥꯅꯤꯗꯤ ꯃꯍꯥꯛꯀꯤ ꯃꯄꯨꯔꯣꯏꯕ ꯃꯣꯍꯦꯟꯅ ꯃꯍꯥꯛꯅ ꯆꯠꯂꯝꯗꯥꯏꯗ ꯃꯍꯥꯛꯄꯨ ꯐꯨꯔꯝ ꯆꯩꯔꯝꯕ ꯑꯗꯨꯒ ꯍꯟꯅ ꯐꯥꯎꯕ ꯌꯦꯡꯕꯤꯔꯝꯗꯅ ꯆꯠꯈꯤꯕ, ꯑꯗꯨꯒ ꯅꯣꯡꯉꯥꯜꯂꯒꯅ ꯃꯤꯌꯥꯝ ꯑꯃꯅ ꯉꯥꯔꯤꯌꯥꯟ ꯆꯤꯡꯈꯣꯡꯒꯤ ꯄꯥꯠꯇ ꯃꯤꯑꯣꯏ ꯑꯃ ꯇꯥꯗꯨꯅ ꯂꯩꯔꯝꯂꯦ ꯍꯥꯏꯗꯨꯅ ꯗꯣꯛꯇꯔꯗ ꯄꯨꯈꯠꯂꯛꯈꯤꯕ, ꯏꯃꯨꯡ ꯃꯅꯨꯡ ꯊꯤꯔꯛꯇꯨꯅ ꯄꯥꯎ ꯄꯤꯕꯤꯔꯛꯈꯤꯕ ꯄꯨꯝꯅꯃꯛ ꯑꯗꯨ ꯅꯤꯡꯁꯤꯡꯂꯨꯔꯒ ꯃꯍꯥꯛꯀꯤ ꯃꯄꯨꯔꯣꯏꯕ ꯃꯣꯍꯦꯟꯕꯨ ꯅꯨꯡꯁꯤꯕꯗꯤ ꯂꯥꯏꯔꯗꯨꯅ ꯍꯦꯟꯅ ꯍꯦꯟꯅ ꯁꯥꯎꯅꯤꯡꯕ ꯐꯥꯎꯔꯛꯏ꯫ ꯑꯗꯨꯕꯨ ꯃꯄꯥꯟ ꯊꯣꯡꯗ ꯁꯥꯎꯅꯤꯡꯂꯕꯁꯨ ꯊꯃꯣꯏꯅꯨꯡꯗꯗꯤ ꯃꯄꯨꯔꯣꯏꯕꯅꯤꯅ ꯅꯨꯡꯁꯤꯗꯕ ꯉꯝꯗꯦ꯫ ꯉꯁꯤꯒ ꯊꯥꯅ ꯔꯥꯖ ꯃꯦꯗꯤꯁꯤꯇꯤꯗ ꯃꯣꯍꯦꯟ ꯂꯩꯔꯛꯂꯤꯕꯁꯦ ꯍꯞꯇꯥꯃꯨꯛ ꯐꯥꯔꯛꯂꯦ꯫ ꯑꯗꯨꯕꯨ ꯃꯍꯥꯛꯀꯤ ꯂꯥꯏꯑꯣꯡ ꯑꯁꯦ ꯑꯉꯛꯄꯅꯤ꯫ ꯆꯥꯛ ꯏꯁꯤꯡꯁꯨ ꯐꯖꯅ ꯆꯥꯏ, ꯈꯣꯡꯍꯥꯝ ꯈꯨꯂꯥꯝ ꯅꯣꯔꯃꯦꯜ ꯑꯣꯏ꯫ ꯑꯗꯨꯒ ꯃꯆꯤꯟꯗꯗꯤ ꯆꯣꯏꯔꯣꯟ ꯄꯥꯔꯣꯟ ꯄꯉꯥꯡꯗ ꯉꯥꯡꯉꯤ꯫ ꯃꯤꯔꯣꯜ ꯇꯥꯅ, ꯈꯣꯡꯒꯨꯜ ꯇꯥꯅ ꯋꯥꯔꯤ ꯁꯥꯟꯅꯕꯁꯨ ꯌꯥꯗꯦ꯫ ꯑꯃꯨꯛꯁꯨ ꯒ꯭ꯌꯥꯟ ꯇꯥꯕꯒꯨꯝ ꯇꯧꯏ, ꯑꯃꯨꯛꯁꯨ ꯃꯩ ꯃꯥꯡꯕꯒꯨꯝ ꯒ꯭ꯌꯥꯟ ꯍꯦꯛꯇ ꯃꯥꯡꯈꯤ꯫ ꯆꯣꯏꯔꯣꯟ ꯄꯥꯏꯔꯣꯜ ꯄꯉꯥꯡꯗ ꯉꯥꯡꯂꯛꯏ꯫ ꯃꯍꯥꯛꯀꯤ ꯃꯇꯧ ꯑꯁꯤꯗ ꯔꯥꯅꯤ ꯑꯗꯣ ꯌꯥꯝꯅ ꯆꯤꯡꯅꯔꯛꯂꯦ꯫ ꯗꯣꯛꯇꯔꯅꯁꯨ ꯁꯥꯏꯀꯦꯇ꯭ꯔꯤꯛ ꯋꯥꯔꯗꯇ ꯔꯤꯐꯔ ꯇꯧꯕꯤꯔꯒꯦ ꯍꯥꯏꯔꯛꯂꯦ꯫ ꯃꯍꯥꯛꯀꯤꯁꯦ ꯕ꯭ꯔꯦꯟꯒꯤ ꯑꯅꯥꯕ ꯑꯣꯏꯒꯅꯤ, ꯑꯗꯨꯅ ꯁꯥꯏꯀꯦꯇ꯭ꯔꯤꯛ ꯋꯥꯔꯗ ꯑꯃꯗ ꯂꯩꯕꯅ ꯍꯦꯟꯅ ꯐꯔꯒꯅꯤ ꯍꯥꯏꯕꯗꯒꯤ ꯔꯥꯅꯤ ꯑꯃꯗꯤ ꯃꯍꯥꯛꯀꯤ ꯏꯃꯨꯡ ꯃꯅꯨꯡ, ꯃꯍꯥꯛꯀꯤ ꯃꯅꯝꯃꯁꯤꯡ ꯇꯥꯟꯅꯔꯒ ꯃꯍꯥꯛꯄꯨ ꯌꯨꯝꯗ ꯑꯣꯏꯅ ꯄꯨꯊꯔꯛꯂꯦ꯫ ꯃꯣꯍꯦꯟ ꯃꯈꯣꯏꯒꯤ ꯁꯨꯃꯥꯡꯒꯤ ꯅꯥꯀꯜ ꯑꯃꯗ ꯎꯔꯨꯝ ꯑꯣꯏꯅ ꯇꯧꯕ ꯃꯐꯝ ꯑꯗꯨꯗ ꯐꯛ ꯑꯃ ꯊꯥꯗꯨꯅ ꯐꯖꯅ ꯇꯨꯝꯍꯜꯂꯤ꯫ ꯅꯥꯀꯜꯗꯅ ꯔꯥꯅꯤ ꯑꯗꯣ ꯃꯅꯝꯃ ꯑꯃꯗꯤ ꯃꯍꯥꯛꯀꯤ ꯑꯄꯣꯛꯄꯤ ꯃꯃꯥꯒ ꯐꯝꯃꯤꯟꯅꯗꯨꯅ ꯋꯥ ꯇꯥꯅꯔꯤ꯫ ꯔꯥꯅꯤꯅ, "ꯏꯅꯝꯃ, ꯑꯩꯈꯣꯏꯅ ꯃꯃꯥꯡꯗ ꯌꯦꯡꯂꯨꯕ ꯃꯥꯏꯕꯤ ꯑꯗꯣ ꯌꯥꯝꯅ ꯆꯨꯝꯃꯤ꯫ ꯑꯁꯤꯒꯨꯝꯕ ꯊꯧꯗꯣꯛ ꯑꯁꯦ ꯊꯣꯛꯀꯅꯤ ꯍꯥꯏꯗꯨꯅ ꯃꯍꯥꯛꯅ ꯍꯥꯟꯅ ꯂꯥꯏꯕꯥꯎ ꯆꯦꯜꯂꯛꯈ꯭ꯔꯕꯅꯤ꯫ ꯑꯩꯅꯁꯨ ꯌꯥꯝꯅ ꯀꯟꯅ ꯊꯤꯡꯅꯅꯕ ꯍꯣꯠꯅꯖꯕꯅꯤ, ꯑꯗꯨꯕꯨ ꯎꯄꯥꯏꯃꯛ ꯂꯩꯃꯟꯈꯤꯗꯕꯗꯒꯤ ꯇꯧꯈꯤꯕ ꯊꯧꯗꯣꯛꯅꯤ꯫ ꯃꯥꯒꯤꯁꯦ ꯁꯣꯏꯗꯅ ꯂꯥꯏꯑꯣꯛ ꯇꯤꯟꯑꯣꯛ ꯇꯧꯕ ꯑꯣꯏꯒꯅꯤ꯫ ꯉꯥꯔꯤꯌꯥꯟ ꯆꯤꯡꯁꯦ ꯃꯤꯅ ꯀꯔꯤ ꯀꯔꯤꯅꯣ ꯌꯥꯝꯅ ꯉꯥꯡꯅꯕꯅꯤ꯫ ꯃꯍꯥꯛꯅ ꯇꯥꯗꯨꯅ ꯂꯩꯔꯝꯂꯤꯕ ꯉꯥꯔꯤꯌꯥꯟ ꯆꯤꯡꯈꯣꯡꯒꯤ ꯄꯥꯠ ꯑꯗꯨꯁꯨ ꯀꯔꯤ ꯀꯔꯤꯅꯣ ꯌꯥꯝꯅ ꯍꯥꯏꯅꯩ꯫ ꯑꯗꯨꯅ ꯃꯥꯏꯕꯤ ꯑꯗꯨꯗ ꯑꯃꯨꯛꯇꯪ ꯇꯥꯟꯅꯔꯨꯁꯤ ꯏꯅꯝꯃ" ꯍꯥꯏꯅ ꯋꯥꯔꯤ ꯁꯥꯟꯅꯔꯤꯉꯩ ꯇꯥꯂꯛ ꯑꯗꯨꯗ ꯃꯣꯍꯦꯟꯅ ꯃꯤꯀꯞ ꯊꯣꯔꯛꯇꯨꯅ, "ꯁꯛꯍꯦꯟ, ꯁꯛꯍꯦꯟꯕꯤ, ꯑꯩꯒꯤ ꯀ꯭ꯋꯥ ꯑꯃꯇ ꯁꯦꯝꯂꯛꯎ" ꯍꯥꯏꯗꯨꯅ ꯀꯟꯅ ꯍꯥꯏꯔꯛꯂꯝꯃꯤ꯫ ꯔꯥꯅꯤ ꯑꯗꯣ ꯄꯤꯡ ꯂꯥꯎꯅ ꯄꯥꯟꯈ꯭ꯔꯦ꯫ ꯃꯍꯥꯛꯀꯤ ꯅꯥꯀꯟꯗ ꯂꯩꯔꯝꯕ ꯆꯥ ꯊꯛꯄ ꯂꯣꯏꯈꯤꯕꯇ ꯉꯥꯏꯕꯒꯤ ꯑꯍꯥꯡꯕ ꯀꯞ ꯑꯗꯣ ꯄꯥꯏꯗꯨꯅ ꯃꯣꯍꯦꯟꯗ ꯂꯪꯁꯤꯜꯂꯤ꯫ ꯑꯗꯨꯒ, "ꯁꯦ, ꯅꯪꯒꯤ ꯀ꯭ꯋꯥꯁꯤꯗ ꯂꯩꯔꯦ" ꯍꯥꯏꯗꯨꯅ ꯈꯪꯂꯪ ꯂꯪꯁꯤꯜꯂꯤ꯫ ꯔꯥꯅꯤꯒꯤ ꯃꯃꯥꯅ, "ꯇꯧꯅꯨ, ꯇꯧꯅꯨ ꯏꯕꯦꯝꯃ, ꯐꯠꯇꯦ, ꯐꯠꯇꯦ, ꯅꯋꯥ ꯅꯄꯨꯔꯣꯏꯕꯗ ꯑꯗꯨꯝꯅ ꯇꯧꯕ ꯐꯠꯇꯦ" ꯍꯥꯏꯗꯨꯅ ꯈꯥꯝꯖꯤꯜꯂꯤ꯫ ꯔꯥꯅꯤꯅ ꯐꯨꯛ ꯍꯧꯒꯠꯈꯤꯗꯨꯅ ꯏꯃꯨꯡꯂꯣꯝꯗ ꯄꯔꯞ ꯄꯔꯞ ꯆꯪꯈꯤ꯫ ꯑꯗꯨꯒ ꯃꯣꯍꯦꯟꯒꯤ ꯐꯣꯟ ꯑꯗꯣ ꯑꯃꯨꯛ ꯄꯨꯗꯨꯅ ꯊꯣꯔꯛꯏ꯫ "ꯌꯦꯡꯉꯨ ꯇꯨ, ꯐꯣꯟꯁꯦ꯫ ꯃꯥꯅ ꯁꯛꯍꯦꯟꯕꯤꯒꯤ ꯃꯅꯥꯛꯇ ꯑꯍꯤꯡ ꯑꯗꯨꯗ ꯆꯠꯄꯗ ꯃꯈꯣꯏꯅꯤ ꯂꯝꯕꯤꯗ ꯋꯥꯔꯤ ꯁꯥꯟꯅꯕꯒꯤ ꯔꯦꯀꯣꯔꯠ ꯃꯌꯥꯝ ꯑꯃ ꯌꯥꯎꯔꯤ꯫ ꯂꯥꯏꯕꯛ ꯐꯗꯅ ꯃꯥꯒꯤ ꯑꯦꯛꯁꯤꯗꯦꯟ ꯑꯗꯨꯗ ꯑꯍꯥꯟꯕ ꯊꯦꯡꯅꯕ ꯃꯤꯁꯤꯡ ꯑꯗꯨꯅꯅꯦ ꯐꯣꯟꯁꯦ ꯑꯃꯨꯛ ꯄꯤꯕꯤꯔꯛꯄꯒꯤ ꯋꯥꯅꯤ꯫ ꯍꯧꯖꯤꯛꯇꯤ ꯃꯥꯅ ꯐꯣꯟ ꯍꯦꯛ ꯍꯦꯛ ꯇꯧꯔꯤꯕꯤ ꯁꯛꯍꯦꯟꯕꯤ ꯍꯥꯏꯔꯤꯕ ꯅꯨꯄꯤꯁꯦ ꯃꯥ ꯍꯦꯛ ꯅꯥꯕ ꯐꯕꯒꯅꯦ ꯑꯩꯅ ꯑꯃꯨꯛꯇꯪ ꯆꯠꯂꯒ ꯈꯨꯗꯥꯡ ꯑꯁꯤꯗꯅꯦ ꯃꯁꯝ ꯑꯗꯣ ꯌꯦꯠꯂꯒ ꯎꯔꯨꯔꯨ ꯑꯃꯨꯛꯇꯪ ꯂꯩꯒꯗꯧꯔꯤꯕꯅꯤ꯫ ꯃꯥꯅ ꯇꯔꯦꯡ ꯂꯩꯕꯤꯗ ꯀꯧꯔꯤꯕ ꯑꯗꯨꯃꯥꯏꯅꯅꯦ ꯑꯩꯅ ꯇꯔꯦꯡ ꯂꯩꯕꯗꯧꯅ ꯃꯥꯒꯤ ꯃꯁꯝ ꯑꯗꯣ ꯈꯨꯗꯥꯡ ꯑꯁꯤꯗ ꯌꯦꯠꯂꯒ ꯍꯥꯏꯔꯒꯅꯦ ꯂꯩꯒꯗꯧꯔꯤꯕꯅꯤ" ꯍꯥꯏꯗꯨꯅ ꯔꯥꯅꯤꯅ ꯁꯥꯎꯅ ꯃꯅꯝꯃ ꯑꯃꯗꯤ ꯃꯃꯥꯗ ꯍꯥꯏꯔꯛꯏ꯫ ꯑꯗꯨꯒ ꯂꯝꯕꯤꯗ ꯃꯣꯍꯦꯟꯒ ꯁꯛꯍꯦꯟꯕꯤꯒ ꯂꯝꯕꯤꯗ ꯋꯥꯔꯤ ꯁꯥꯟꯅꯕꯒꯤ ꯔꯦꯀꯣꯔꯠ ꯑꯃ ꯊꯥꯔꯛꯏ꯫ "ꯁꯛꯍꯦꯟ, ꯁꯛꯍꯦꯟꯕꯤ, ꯄ꯭ꯔꯤꯊꯤꯕꯤꯁꯦ ꯇꯨꯝꯅ ꯃꯥꯡꯈ꯭ꯔꯕꯁꯨ, ꯄ꯭ꯔꯤꯊꯤꯕꯤꯁꯤꯗ ꯂꯩꯔꯤꯕ ꯃꯤ ꯈꯨꯗꯤꯡꯃꯛ ꯇꯨꯝꯅ ꯁꯤꯈ꯭ꯔꯕꯁꯨ, ꯅꯪꯒ ꯑꯩ ꯈꯛꯇꯪꯒ ꯍꯤꯡꯍꯧꯔꯕꯗꯤ ꯌꯥꯔꯦ꯫ ꯅꯪ ꯈꯛꯇꯪ ꯍꯤꯡꯍꯧꯔꯕ ꯑꯗꯨꯗꯤ ꯌꯥꯔꯦ꯫ ꯑꯩꯗꯤ ꯌꯥꯔꯦ ꯍꯥꯏꯔꯤꯁꯤꯅꯤꯀꯣ꯫" "ꯇꯥꯃꯣ, ꯑꯗꯨꯕꯨ ꯏꯟꯁꯥꯡ ꯃꯊꯦꯜ ꯑꯃꯠꯇ ꯆꯥꯕꯒ ꯏꯟꯁꯥꯡ ꯃꯊꯦꯜ ꯑꯅꯤ ꯆꯥꯕꯒ ꯀꯔꯝꯕꯅ ꯄꯥꯝꯕꯒꯦ? ꯑꯩꯗꯤ ꯃꯊꯦꯜ ꯑꯅꯤ ꯆꯥꯅꯤꯡꯉꯤꯕꯣ꯫ ꯑꯗꯨꯕꯨꯅꯦ, ꯃꯊꯦꯜ ꯑꯅꯤ ꯆꯥꯒꯦ ꯍꯥꯏꯗꯨꯅ ꯆꯥꯕꯗꯤ ꯅꯠꯇꯦ, ꯂꯥꯏꯅꯅꯦ ꯆꯥꯎ ꯍꯥꯏꯅ ꯇꯝꯂꯛꯄ꯫ ꯇꯥꯃꯣꯁꯨ ꯂꯥꯏꯕꯛꯇꯅꯦ ꯏꯟꯁꯥꯡ ꯃꯊꯦꯜ ꯑꯅꯤ ꯆꯥꯎ ꯍꯥꯏꯅ ꯇꯝꯂꯛꯄꯅꯅꯦ꯫" ꯇꯟꯖꯥꯗꯨꯗ ꯔꯥꯅꯤꯒꯤ ꯃꯃꯥꯅ, "ꯏꯕꯦꯝꯃ, ꯌꯥꯔꯦ, ꯌꯥꯔꯦ, ꯅꯪꯒꯤ ꯔꯦꯀꯣꯔꯠꯇꯣ ꯑꯝꯇ ꯃꯨꯊꯠꯂꯣ꯫ ꯐꯣꯟꯗꯣ ꯆꯠꯂꯣ, ꯆꯠꯂꯣ, ꯏꯃꯨꯡꯗ ꯊꯝꯃꯨꯔꯣ꯫ ꯃꯥꯡꯈꯤꯅꯤ, ꯃꯤꯅ ꯀꯥꯞꯄꯨ ꯂꯥꯛꯈꯤꯅꯤ꯫ ꯌꯥꯔꯦ, ꯌꯥꯔꯦ, ꯆꯠꯂꯣ, ꯊꯝꯖꯤꯟꯖꯔꯨꯔꯣ," ꯍꯥꯏꯔꯛꯏ꯫ "ꯁꯤꯅꯤ ꯏꯃꯥ, ꯄꯨꯔꯛ ꯄꯨꯔꯛ ꯆꯥꯈ꯭ꯔꯖꯥꯠꯅꯤ꯫ ꯑꯗꯨꯕꯨ ꯑꯩꯅ ꯃꯥꯒꯤ ꯁꯦꯕꯥ ꯇꯧꯗꯨꯅꯅꯦ ꯂꯩꯔꯤꯅꯤ ꯇꯧꯔꯤꯁꯦ꯫ ꯃꯃꯥꯏꯁꯤꯗ ꯆꯥꯒꯤ ꯀꯞ ꯂꯪꯁꯤꯟꯕꯤꯔꯤꯁꯦ ꯃꯐꯔꯕꯅꯤ꯫ ꯈꯔ ꯂꯩꯔꯒꯗꯤꯅꯦ ꯆꯧꯀ꯭ꯔꯤꯒ ꯂꯪꯁꯤꯜꯂꯛꯈꯤꯗꯣꯏꯖꯥꯠꯅꯤ꯫" ꯔꯥꯅꯤꯒꯤ ꯃꯅꯝꯃꯅ, "ꯌꯥꯔꯦ, ꯌꯥꯔꯦ, ꯏꯕꯦꯝꯃ, ꯌꯥꯔꯒꯗꯤ ꯈꯔ ꯊꯨꯅ ꯃꯥꯏꯕꯤ ꯑꯗꯣ ꯑꯃꯨꯛꯇꯪ ꯇꯥꯟꯅꯅꯕ ꯇꯧꯁꯤ꯫ ꯑꯩ ꯑꯅꯥꯕꯁꯦ, ꯅꯨꯄꯥꯁꯦ ꯁꯦꯟꯅꯔꯝꯒꯦ꯫ ꯏꯅꯦꯒꯅꯦ ꯅꯪꯒ ꯆꯠꯂꯒ ꯃꯥꯏꯕꯤ ꯑꯗꯣ ꯉꯁꯤꯃꯛ, ꯍꯧꯖꯤꯛꯃꯛ ꯍꯦꯛꯇ ꯑꯃꯨꯛꯇ ꯎꯅꯅꯕ, ꯃꯍꯥꯛꯄꯨ ꯑꯃꯨꯛꯇ ꯂꯥꯌꯦꯡꯅꯅꯕꯅꯦ ꯍꯣꯠꯅꯅꯕ ꯇꯧꯁꯤꯀꯣ," ꯍꯥꯏꯔꯛꯂꯝꯃꯤ꯫ ꯁꯣꯝꯗꯅ ꯁꯛꯍꯦꯟꯕꯤ ꯑꯗꯣ ꯃꯍꯥꯛꯄꯨ ꯎꯅꯅꯕ ꯂꯥꯛꯄ ꯑꯍꯤꯡ ꯑꯗꯨꯗꯒꯤ ꯒꯥꯔꯤ ꯑꯦꯛꯁꯤꯗꯦꯟ ꯇꯧꯗꯨꯅ ꯉꯥꯔꯤꯌꯥꯟ ꯆꯤꯡꯒꯤ ꯆꯤꯡꯈꯣꯡꯗ ꯚꯨꯠ ꯅꯨꯄꯤ ꯑꯃ ꯊꯦꯡꯅꯗꯨꯅ ꯂꯥꯏꯑꯣꯛ ꯇꯤꯟꯂꯣꯛ ꯇꯧꯕꯗꯒꯤ ꯃꯣꯍꯦꯟ ꯑꯗꯣ ꯆꯣꯏꯔꯣꯟ ꯄꯥꯏꯔꯣꯜ ꯄꯉꯥꯡꯗ ꯉꯥꯡꯗꯅ ꯃꯤꯔꯣꯜ ꯇꯥꯗꯅ ꯉꯥꯎꯅ ꯐꯩꯅ ꯂꯩꯔꯦ ꯍꯥꯏꯕ ꯄꯥꯎ ꯑꯗꯣ ꯁꯛꯍꯦꯟꯁꯨ ꯇꯥꯔꯝꯃꯤ꯫ ꯄꯥꯎ ꯑꯗꯣ ꯁꯛꯍꯦꯟꯒꯤ ꯂꯩꯀꯥꯏꯒꯤ MRꯗ ꯊꯕꯛ ꯇꯧꯕ, ꯃꯍꯥꯛꯀꯤ ꯗꯨꯀꯥꯟꯗꯁꯨ ꯃꯔꯛ ꯃꯔꯛꯇ ꯀ꯭ꯋꯥ ꯍꯦꯛ ꯍꯦꯛ ꯆꯥꯕ ꯂꯩꯀꯥꯏꯒꯤ ꯃꯅꯥꯎꯅꯨꯄꯥꯁꯤꯡ ꯊꯣꯛꯄ ꯑꯃꯅ ꯇꯝꯂꯝꯕꯅꯤ꯫ ꯄꯥꯎ ꯑꯗꯨ ꯍꯦꯛ ꯐꯪꯕꯗꯒꯤ ꯁꯛꯍꯦꯟꯁꯨ ꯗꯨꯀꯥꯟ ꯅꯤꯡꯊꯤ ꯅꯨꯡꯉꯥꯏꯅ ꯍꯥꯡꯈꯤꯗ꯭ꯔꯦ꯫ ꯑꯗꯨꯒ ꯃꯍꯥꯛꯁꯨ ꯃꯁꯥꯗꯣ ꯄꯥꯈꯠꯄꯅ ꯂꯣꯏꯔꯦ꯫ ꯀꯔꯤ ꯀꯔꯝ ꯇꯧꯔꯛꯀꯗꯒꯦ ꯈꯟꯕꯗ ꯃꯍꯥꯛꯁꯨ ꯑꯍꯤꯡ ꯀꯌꯥ ꯅꯤꯡꯊꯤ ꯅꯨꯡꯉꯥꯏꯅ ꯇꯨꯝꯗ꯭ꯔꯦ꯫ ꯃꯄꯥꯝꯗ ꯆꯠꯇꯨꯅ ꯃꯇꯝ ꯈꯔ ꯂꯩꯔꯨꯔꯁꯤꯔꯥ ꯍꯥꯏꯅ ꯐꯥꯎꯕ ꯈꯜꯂꯛꯂꯦ꯫ ꯑꯁꯨꯝꯅ ꯔꯥꯅꯤꯒꯤ ꯃꯄꯨꯔꯣꯏꯕ ꯃꯣꯍꯦꯟ ꯑꯗꯣ ꯃꯍꯥꯛꯀꯤ ꯍꯦꯛ ꯄꯣꯛꯃꯤꯟꯅꯕ ꯃꯆꯦꯅ ꯃꯍꯥꯛꯄꯨ ꯁꯪꯍꯧꯔꯒ ꯔꯥꯅꯤ ꯑꯃꯗꯤ ꯃꯍꯥꯛꯀꯤ ꯑꯄꯣꯛꯄꯤ ꯃꯃꯥꯅ ꯎꯔꯤꯄꯣꯛꯀꯤ ꯑꯃꯥꯏꯕꯤ ꯑꯗꯨꯒꯤ ꯃꯅꯥꯛꯇ ꯂꯥꯛꯂꯝꯃꯤ꯫ ꯔꯥꯅꯤ ꯍꯣꯏꯅ ꯑꯃꯥꯏꯕꯤ ꯑꯗꯣ ꯎꯅꯔꯕꯗ ꯔꯥꯅꯤꯅ ꯏꯃꯥ ꯃꯥꯏꯕꯤꯅ ꯍꯥꯏꯕ ꯈꯨꯗꯤꯡꯃꯛ ꯂꯣꯏꯅ ꯆꯨꯝꯃꯤ ꯍꯥꯏꯗꯨꯅ ꯊꯣꯛꯈ꯭ꯔꯤꯕ ꯊꯧꯗꯣꯛ ꯈꯨꯗꯤꯡꯃꯛꯀꯤ ꯋꯥꯔꯤ ꯂꯤꯗꯨꯅ ꯇꯥꯍꯜꯂꯝꯃꯤ꯫ ꯃꯁꯤꯒꯤ ꯃꯇꯨꯡꯗ ꯑꯃꯥꯏꯕꯤ ꯑꯗꯨꯅ ꯃꯍꯥꯛꯀꯤ ꯁꯦꯟꯃꯤꯠ ꯍꯨꯟꯗꯨꯅ ꯃꯄꯨꯔꯣꯏꯕ ꯃꯣꯍꯦꯟꯅ ꯉꯥꯎꯅ ꯐꯩꯅ ꯆꯣꯏꯔꯣꯜ ꯄꯥꯔꯣꯜ ꯄꯉꯥꯡ ꯉꯥꯡꯗꯨꯅ ꯂꯩꯔꯤꯕ ꯑꯗꯨꯒꯤ ꯃꯔꯝꯗ ꯈꯔ ꯌꯦꯡꯂꯝꯃꯤ꯫ ꯃꯥꯏꯕꯤ ꯑꯗꯨꯅ ꯍꯥꯏꯔꯛꯂꯝꯃꯤ, ꯃꯍꯥꯛꯄꯨ ꯀ꯭ꯋꯥꯗ ꯄꯣꯠꯁꯦꯝ ꯖꯥꯗꯨ ꯇꯧꯗꯨꯅ ꯃꯍꯥꯛꯄꯨ ꯇꯔꯦꯡ ꯂꯩꯕꯤꯗ ꯅꯨꯡꯇꯤ ꯅꯨꯃꯤꯠ ꯈꯨꯗꯤꯡꯒꯤ ꯀꯧꯔꯤꯕ ꯄꯨꯝꯅꯃꯛ ꯑꯗꯨꯕꯨꯗꯤ ꯃꯥꯅ ꯂꯥꯛꯇꯨꯅ ꯂꯥꯏ ꯑꯃ ꯈꯨꯔꯨꯝ ꯊꯣꯛꯂꯒ ꯃꯉꯣꯟꯗ ꯄꯣꯠ ꯈꯔ ꯊꯥꯕ ꯃꯇꯝꯗ ꯆꯥꯈ꯭ꯔꯤꯕ ꯄꯣꯠꯁꯤꯡ ꯑꯗꯣ ꯂꯣꯏꯅ ꯑꯣꯊꯣꯛꯍꯟꯕ ꯉꯝꯒꯅꯤ꯫ ꯑꯗꯨꯕꯨ ꯂꯨꯔꯤꯕꯗꯤ ꯉꯥꯔꯤꯌꯥꯟ ꯆꯤꯡꯈꯣꯡꯗ ꯃꯐꯤ ꯁꯦꯠꯇꯕꯤ, ꯂꯥꯏ ꯐꯠꯇꯕꯤ, ꯚꯨꯠ ꯅꯨꯄꯤ ꯑꯣꯛꯅꯔꯨꯔꯤꯕ ꯑꯗꯨꯅꯤ ꯂꯥꯌꯦꯡꯕꯗ ꯂꯨꯒꯗꯧꯔꯤꯕꯁꯦ꯫ ꯃꯐꯤ ꯁꯦꯠꯇꯕꯤ, ꯂꯥꯏ ꯐꯠꯇꯕꯤ ꯅꯨꯄꯤ ꯑꯗꯨꯕꯨ ꯇꯥꯟꯊꯣꯛꯄ ꯋꯥꯗꯤ ꯀꯩꯁꯨ ꯂꯩꯕ ꯅꯠꯇꯦꯗ꯫ ꯑꯗꯨꯗ ꯅꯨꯃꯤꯗꯥꯡꯒꯤ ꯃꯇꯝꯗ ꯀꯝꯗꯧꯅ ꯅꯨꯄꯤ ꯑꯩꯅ ꯃꯥꯏꯕꯤꯅꯤ ꯍꯥꯏꯗꯨꯅ ꯉꯥꯔꯤꯌꯥꯟ ꯆꯤꯡꯈꯣꯡꯗ ꯆꯠꯇꯨꯅ ꯂꯥꯏ ꯈꯨꯔꯨꯝꯂꯨꯕ ꯍꯥꯏꯕꯁꯤ, ꯑꯩꯒꯤ ꯏꯆꯥ ꯏꯋꯥꯅ ꯌꯥꯔꯛꯀꯗꯧꯕ ꯃꯥꯟꯗꯦꯗ꯫ ꯑꯗꯨꯅꯤꯗ, ꯌꯨꯝ ꯀꯥꯏꯒꯗꯕ ꯊꯕꯛꯇꯤ ꯑꯩꯁꯨ ꯇꯧꯅꯤꯡꯗ꯭ꯔꯤꯕ꯫ ꯃꯗꯨꯅꯤꯁꯦ ꯂꯨꯔꯤꯕꯁꯤ꯫ ꯃꯇꯝ ꯑꯗꯨꯗ ꯔꯥꯅꯤꯒꯤ ꯃꯃꯥꯅ, "ꯏꯃꯥ ꯃꯥꯏꯕꯤ, ꯀꯔꯤꯅꯣ ꯎꯄꯥꯏ ꯑꯃꯇꯪꯗꯤ ꯁꯤꯟꯕꯤꯌꯨ꯫ ꯑꯩꯈꯣꯏ ꯏꯃꯥ ꯃꯥꯏꯕꯤꯒꯤ ꯑꯋꯥꯃꯜ ꯃꯇꯤꯛ ꯆꯥꯅ ꯈꯪꯅ ꯇꯧꯖꯒꯅꯤ" ꯍꯥꯏꯔꯛꯂꯝꯃꯤ꯫ ꯑꯃꯥꯏꯕꯤ ꯑꯗꯨꯅ ꯋꯥꯈꯜ ꯉꯥꯏꯍꯥꯛ ꯇꯧꯔꯒ ꯏꯃꯨꯡꯗ ꯆꯪꯈꯤꯗꯨꯅ ꯀꯦꯂꯦꯟꯗꯔ ꯄꯨꯊꯣꯔꯛꯏ꯫ ꯑꯗꯨꯒ ꯀꯦꯂꯦꯟꯗꯔ ꯑꯗꯨꯗ ꯃꯨꯟꯅ ꯉꯥꯏꯍꯥꯛ ꯌꯦꯡꯂꯒ ꯋꯥ ꯃꯈꯥ ꯇꯥꯔꯛꯏ꯫ "ꯁꯦ, ꯑꯩ ꯋꯥ ꯍꯥꯏꯒꯦ, ꯃꯨꯟꯅ ꯇꯥꯎ꯫ ꯅꯪꯒꯤ ꯅꯨꯄꯥ ꯑꯗꯨꯗ ꯀ꯭ꯋꯥꯗ ꯄꯣꯠꯁꯦꯝ ꯖꯥꯗꯨ ꯇꯧꯈ꯭ꯔꯤꯕ ꯑꯗꯨꯕꯨꯗꯤ ꯑꯩ ꯂꯥꯛꯇꯨꯅ ꯂꯥꯌꯦꯡꯂꯒꯦ, ꯃꯗꯨꯗꯤ ꯑꯩ ꯂꯧꯊꯣꯛꯄꯤꯔꯒꯦ꯫ ꯑꯗꯨꯒꯅꯦ, ꯉꯥꯔꯤꯌꯥꯟ ꯆꯤꯡꯈꯣꯡꯗ ꯂꯥꯏ ꯈꯨꯔꯨꯝꯅꯅꯕ ꯑꯗꯨꯗꯤꯅꯦ, ꯑꯩꯒꯤ ꯈꯨꯠꯄꯥ ꯑꯣꯏꯕ ꯍꯔꯥꯎꯐꯝꯗꯁꯨ ꯍꯦꯛ ꯍꯦꯛ ꯄꯨꯟꯕ ꯑꯍꯩꯕ ꯑꯃꯥꯏꯕ ꯑꯃ ꯂꯩ, ꯃꯍꯥꯛꯄꯨ ꯄꯥꯡꯊꯣꯛꯍꯜꯂꯒꯦ꯫ ꯑꯗꯨꯕꯨꯅꯦ, ꯈꯣꯔꯁꯥ ꯄꯣꯔꯁꯥꯗꯤ ꯋꯥꯠꯄ ꯌꯥꯔꯣꯏꯀꯣ ꯃꯥꯗꯤ꯫ ꯊꯕꯛꯇꯣ ꯑꯔꯥꯏꯕ ꯅꯠꯇꯦ" ꯍꯥꯏꯕ꯫ ꯃꯇꯝ ꯑꯗꯨꯗ ꯔꯥꯅꯤꯅ ꯁꯠ ꯍꯥꯏꯖꯤꯜꯂꯛꯇꯨꯅ ꯍꯥꯏꯔꯛꯏ, "ꯏꯃꯥ, ꯃꯗꯨꯒꯤꯗꯃꯛꯇꯗꯤ ꯀꯔꯤꯃꯠꯇ ꯋꯥꯕꯤꯔꯒꯅꯨ꯫ ꯏꯃꯥꯅꯅꯦ, ꯁꯤ ꯇꯧꯁꯤ, ꯁꯤ ꯄꯤꯌꯣ ꯍꯥꯏꯕꯗꯣ ꯍꯦꯛꯇ ꯍꯥꯏꯕꯤꯌꯨ꯫ ꯑꯆꯪꯕ ꯄꯣꯠꯆꯩ, ꯄꯣꯠꯂꯝ ꯑꯩꯈꯣꯏꯅ ꯂꯣꯏꯅ ꯂꯥꯡꯖꯒꯅꯤ꯫ ꯑꯗꯨꯒ ꯏꯃꯥ ꯃꯥꯏꯕꯤ ꯑꯃꯗꯤ ꯑꯃꯥꯏꯕ ꯑꯗꯨꯒꯤꯗꯃꯛꯇꯅꯦ, ꯑꯩꯈꯣꯏꯅ ꯃꯇꯤꯛ ꯆꯥꯅ ꯑꯋꯥꯃꯜ ꯀꯠꯆꯒꯅꯤ꯫ ꯐꯔꯦ, ꯑꯗꯨꯗꯤ ꯂꯥꯛꯂꯤꯕ ꯊꯥꯡꯖ ꯅꯨꯃꯤꯠ ꯑꯁꯤꯗꯅ ꯃꯍꯥꯛꯀꯤ ꯄꯣꯠꯁꯦꯝ ꯖꯥꯗꯨ ꯑꯗꯣ ꯂꯧꯊꯣꯛꯅꯅꯕꯒꯤꯗꯃꯛ ꯏꯕꯦꯝꯃ, ꯅꯈꯣꯏꯒꯤ ꯌꯨꯝꯗ ꯂꯥꯏ ꯑꯃ ꯈꯨꯔꯨꯝ ꯊꯣꯛꯄ ꯇꯥꯔꯦ꯫ ꯑꯗꯨꯒ ꯅꯣꯡꯃꯥꯏꯖꯤꯡ ꯅꯨꯃꯤꯠ ꯑꯗꯨꯗꯅ ꯉꯥꯔꯤꯌꯥꯟ ꯆꯤꯡꯈꯣꯡꯗ ꯑꯍꯤꯡꯗ ꯆꯠꯇꯨꯅ ꯑꯃꯥꯏꯕ ꯑꯗꯨꯒ ꯅꯈꯣꯏꯒ ꯄꯨꯟꯅ ꯂꯥꯏ ꯑꯗꯣ ꯈꯨꯔꯨꯝ ꯊꯣꯛꯂꯨꯔꯣꯀꯣ꯫ ꯑꯗꯨꯗꯤ ꯊꯥꯡꯖ ꯅꯨꯃꯤꯠꯇꯣ ꯅꯨꯡꯊꯤꯜ ꯄꯨꯡ 3ꯃꯨꯛ ꯇꯥꯔꯛꯄ ꯑꯗꯨꯋꯥꯏꯗ ꯏꯃꯥꯕꯨ ꯉꯥꯏꯍꯥꯛꯇꯪ ꯀꯅꯥꯅꯣꯃꯇꯪ ꯊꯥꯔꯛꯇꯨꯅ ꯏꯕꯦꯝꯃ ꯅꯈꯣꯏꯅ ꯂꯧꯕꯤꯔꯕ ꯇꯥꯔꯦ꯫ ꯀꯔꯤꯃꯠꯇ ꯋꯥꯔꯨꯒꯅꯨ, ꯅꯪꯒꯤ ꯅꯄꯨꯔꯣꯏꯕꯗꯣ ꯀꯔꯤꯃꯠꯇ ꯀꯩꯁꯨ ꯇꯧꯔꯣꯏ ꯍꯥꯏꯅ ꯍꯥꯏꯔꯕꯗ ꯔꯥꯅꯤ ꯑꯗꯣ ꯌꯥꯝꯅ ꯋꯥꯈꯜ ꯅꯨꯡꯉꯥꯏꯅ ꯃꯃꯥꯒ ꯂꯣꯏꯅꯅ ꯍꯔꯥꯎ ꯇꯌꯥꯝꯅ ꯌꯨꯝꯗ ꯍꯜꯂꯛꯃꯤꯟꯅꯔꯝꯃꯤ꯫ ꯃꯊꯪ ꯅꯨꯃꯤꯠꯀꯤ ꯅꯣꯡ ꯍꯦꯛ ꯉꯥꯟꯕꯒ ꯔꯥꯅꯤꯅ ꯃꯅꯝꯃꯗ ꯐꯣꯟ ꯇꯧꯔꯛꯏ꯫ "ꯏꯅꯝꯃ, ꯑꯩ ꯉꯔꯥꯡꯗꯒꯤ ꯆꯥꯛꯀ ꯑꯃꯠꯇ ꯆꯥꯔꯛꯇ꯭ꯔꯤ꯫ ꯆꯥꯛꯁꯦ ꯆꯥꯒꯦ ꯍꯥꯏꯕ ꯁꯨꯡꯌꯥ ꯌꯥꯗꯦ, ꯆꯪꯉꯨ ꯍꯥꯏꯕ ꯌꯥꯗꯦꯕ꯫" ꯃꯗꯨꯗ ꯃꯅꯝꯃꯗꯨꯅ, "ꯀꯔꯤꯅꯣ ꯏꯕꯦꯝꯃ, ꯅꯪꯕꯨ ꯆꯈꯥꯎꯀ ꯁꯣꯛ ꯂꯥꯛꯄ꯭ꯔꯣ? ꯗꯥꯏꯖꯤꯟꯗꯣ ꯆꯥꯛ ꯆꯥꯗ꯭ꯔꯤꯉꯩ ꯃꯃꯥꯡꯗꯅꯦ ꯃꯈꯨꯝ ꯑꯅꯤ ꯑꯅꯤ ꯊꯛꯎ꯫" "ꯏꯁ, ꯏꯅꯝꯃꯁꯤꯃ ꯆꯈꯥꯎ ꯁꯣꯛꯄꯒꯤ ꯋꯥ ꯅꯠꯇꯦ ꯍꯥꯏꯃꯤ꯫ ꯅꯪꯒꯤ ꯅꯅꯥꯎ ꯅꯨꯄꯥꯗꯣ ꯉꯔꯥꯡ ꯑꯍꯤꯡꯗꯒꯤꯅꯦ ꯑꯩꯉꯣꯟꯗ ꯁꯛꯍꯦꯟ, ꯁꯛꯍꯦꯟ, ꯁꯛꯍꯦꯟꯕꯤ ꯍꯥꯏꯅ ꯑꯗꯨꯝ ꯇꯧꯗꯨꯅ ꯂꯩꯔꯕ꯫ ꯑꯗꯨꯒꯅꯦ ꯑꯩꯉꯣꯟꯗ ꯀ꯭ꯋꯥ ꯁꯦꯝꯂꯛꯎ ꯍꯥꯏ꯫ ꯑꯩꯁꯨ ꯅꯨꯡꯁꯤꯃꯟꯗꯗꯨꯅꯅꯦ ꯁꯛꯍꯦꯟꯕꯤ ꯁꯥꯔꯕ꯫" "ꯏꯁ, ꯏꯅꯝꯃ, ꯃꯈꯣꯏꯒꯤ ꯃꯔꯤꯁꯤꯗꯤꯅꯦ ꯌꯧꯁꯤꯜꯂꯝꯂꯕ ꯖꯥꯠꯅꯤ꯫ ꯃꯥꯅ ꯂꯣꯏꯅ ꯍꯥꯏꯗꯣꯛꯏꯅꯦꯅꯦ꯫ ꯑꯗꯨꯅꯅꯦ, ꯑꯩꯁꯦ ꯉꯔꯥꯡꯗꯒꯤꯅꯦ ꯁꯥꯎꯅꯤꯡꯃꯟꯈ꯭ꯔꯗꯅ ꯅꯅꯥꯎ ꯅꯨꯄꯥ ꯑꯗꯨꯁꯨ ꯇꯨꯝꯕꯒꯤ ꯒꯨꯂꯤ ꯄꯤꯖꯔꯒꯅꯦ ꯇꯨꯝꯍꯟꯗꯨꯅ ꯊꯝꯂꯤ꯫ ꯑꯩꯅꯦ, ꯑꯩ ꯁꯛꯍꯦꯟꯕꯤ ꯍꯥꯏꯔꯤꯕ ꯅꯨꯄꯤꯗꯣ ꯃꯁꯛꯇꯣ ꯑꯃꯨꯛꯇꯪ ꯌꯦꯡꯅꯤꯡꯉꯤ꯫ ꯑꯃꯨꯛꯇꯪ ꯎꯅꯔꯒꯅꯦ ꯃꯁꯝ ꯑꯗꯣ ꯋꯥ ꯑꯃꯠꯇ ꯉꯥꯡꯗꯅꯅꯦ ꯈꯨꯗꯥꯡ ꯑꯁꯤꯗ ꯌꯦꯠꯂꯒ ꯑꯃꯨꯛꯇꯪ ꯍꯥꯏꯔꯨꯗ꯭ꯔꯗꯤꯅꯦ ꯑꯩ ꯆꯥꯛ ꯆꯥꯐꯝ ꯊꯛꯐꯝꯒ ꯑꯃꯠꯇ ꯈꯪꯂꯣꯏꯗꯧꯔꯤ ꯏꯅꯝꯃ꯫ ꯍꯌꯦꯡ ꯂꯥꯏ ꯈꯨꯔꯨꯝꯗꯨꯅꯅꯦ ꯅꯅꯥꯎ ꯅꯨꯄꯥꯁꯤꯅ ꯒ꯭ꯌꯥꯟ ꯇꯥꯔꯛꯂꯒꯗꯤ ꯃꯗꯣ ꯌꯥꯔꯣꯏ ꯍꯥꯏꯕ꯫ ꯂꯥꯏ ꯇꯤꯟ ꯈꯨꯔꯨꯝꯗ꯭ꯔꯤꯉꯩꯁꯤꯗꯅꯦ ꯑꯃꯨꯛꯇꯪ ꯌꯥꯏꯔꯤꯄꯣꯛꯇ ꯆꯠꯂꯒ ꯃꯗꯨꯒꯤ ꯑꯐꯥꯎꯕꯤ ꯑꯗꯣ ꯃꯈꯖꯥꯏ ꯑꯗꯨꯗ ꯈꯨꯄꯥꯛꯁꯤꯅꯅꯦ ꯑꯣꯟꯅ ꯑꯣꯟꯅ ꯊꯥꯔꯨꯗ꯭ꯔꯗꯤꯅꯦ ꯑꯩꯁꯦ ꯂꯩꯐꯝ ꯆꯥꯐꯝꯒ ꯑꯃꯠꯇ ꯈꯪꯂꯣꯏꯗꯧꯔꯤ꯫ ꯆꯥꯕ ꯊꯛꯄꯒ ꯑꯃꯠꯇ ꯆꯪꯗ꯭ꯔꯦ ꯍꯥꯏꯕ꯫ ꯏꯅꯝꯃ, ꯍꯌꯦꯡꯗꯣ ꯈꯔ ꯉꯟꯅ ꯑꯝꯇ ꯂꯥꯛꯑꯣ꯫ ꯑꯩꯁꯨꯅꯦ ꯑꯩꯒꯤ ꯏꯄ꯭ꯋꯥ ꯅꯨꯄꯥꯁꯤꯡꯗꯣ ꯑꯝꯇ ꯍꯌꯦꯡ ꯒꯥꯔꯤ ꯄꯨꯔꯒꯅꯦ ꯂꯥꯛꯅꯅꯕ ꯍꯥꯏꯈꯤꯒꯦ꯫ ꯅꯅꯥꯎꯅꯨꯄꯥꯁꯤꯅ ꯏꯃꯥꯗ ꯁꯪꯍꯜꯂꯝꯒꯦꯕ ꯀꯣ꯫ ꯍꯌꯦꯡꯗꯣ ꯑꯃꯨꯛꯇ ꯉꯟꯅ ꯂꯥꯛꯎꯀꯣ꯫" ꯔꯥꯅꯤꯒꯤ ꯃꯅꯝꯃꯅ, "ꯍꯣꯏ, ꯍꯣꯏ, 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 ꯆꯠꯂꯨꯁꯤ, ꯆꯠꯂꯨꯁꯤ꯫ ꯅꯨꯄꯤꯗꯣ ꯎꯅꯔꯒ ꯋꯥꯔꯤ ꯈꯔ ꯁꯥꯔꯨꯕꯕꯨꯗꯤ ꯐꯩ, ꯃꯇꯨꯡꯗ ꯑꯃꯨꯛ ꯇꯧꯗꯅꯅꯕ꯫ ꯑꯣ, ꯐꯔꯦ, ꯐꯔꯦ, ꯏꯅꯝꯃ ꯍꯌꯦꯡ ꯉꯟꯅ ꯂꯥꯛꯑꯒꯦꯀꯣ," ꯍꯥꯏꯔꯒ ꯐꯣꯟ ꯊꯝꯈ꯭ꯔꯦ꯫ ꯔꯥꯅꯤꯅ ꯃꯍꯥꯛꯀ ꯍꯦꯛ ꯄꯣꯛꯃꯤꯟꯅꯕ ꯃꯧꯄ꯭ꯋꯥꯅꯨꯄꯥ ꯑꯗꯨꯗꯁꯨ ꯄꯥꯎ ꯑꯗꯣ ꯇꯝꯗꯨꯅ ꯈꯪꯍꯜꯂꯦ꯫ ꯑꯗꯨꯒ ꯃꯍꯥꯛꯀꯤ ꯀꯥꯔ ꯑꯗꯣ ꯄꯨꯗꯨꯅ ꯍꯌꯦꯡ ꯉꯟꯇꯥ ꯑꯌꯨꯛꯇ ꯃꯍꯥꯛꯀꯤ ꯃꯅꯥꯎꯅꯨꯄꯤꯒ ꯂꯣꯏꯅꯅ ꯄꯨꯟꯅ ꯂꯥꯛꯅꯅꯕ ꯍꯥꯏꯔꯝꯃꯤ꯫ ꯃꯗꯨꯗ ꯃꯧꯄ꯭ꯋꯥꯅꯨꯄꯥ ꯑꯗꯨꯅ, "ꯏꯆꯦ, ꯃꯗꯨ ꯑꯐꯕ ꯊꯕꯛ ꯅꯠꯇꯦꯗ, ꯆꯠꯂꯒꯨꯝꯁꯤꯗ," ꯍꯥꯏꯔꯛꯂꯝꯃꯤ꯫ ꯃꯗꯨꯗ ꯃꯆꯦ ꯔꯥꯅꯤꯅ, "ꯏꯕꯨꯡꯉꯣ, ꯅꯪꯒꯤ ꯒꯥꯔꯤ ꯊꯥꯎꯗꯣ ꯑꯩꯅ ꯍꯥꯟꯕꯤꯅꯤ, ꯅꯪꯕꯨ ꯍꯥꯜꯍꯜꯂꯣꯏꯌꯦ, ꯑꯩꯅ ꯈꯣꯔꯁꯥ ꯂꯣꯏꯅ ꯇꯧꯅꯤ," ꯍꯥꯏꯔꯛꯂꯝꯃꯤ꯫ ꯃꯧꯄ꯭ꯋꯥꯅꯨꯄꯥ ꯑꯗꯨꯅ, "ꯏꯆꯦ, ꯑꯗꯨꯒꯤ ꯋꯥ ꯅꯠꯇꯦꯗ, ꯅꯪ ꯑꯁꯤꯃ꯫ ꯑꯣ, ꯐꯔꯦ, ꯐꯔꯦꯁꯦ, ꯍꯌꯦꯡ ꯉꯟꯅ ꯍꯦꯛ ꯂꯥꯛꯂꯒꯦ, ꯂꯣꯏꯁꯤꯟꯗꯨꯅ ꯂꯩꯔꯝꯃꯨꯁꯦ꯫" ꯑꯁꯨꯝꯅ ꯃꯊꯪꯒꯤ ꯅꯨꯃꯤꯠꯇ ꯔꯥꯅꯤ, ꯃꯍꯥꯛꯀꯤ ꯃꯅꯝꯃ, ꯂꯣꯏꯅꯅ ꯃꯧꯄ꯭ꯋꯥꯅꯨꯄꯥ ꯑꯃꯗꯤ ꯃꯧꯄ꯭ꯋꯥꯅꯨꯄꯥꯒꯤ ꯅꯨꯄꯤ, ꯃꯅꯥꯎꯅꯨꯄꯤ ꯑꯗꯨꯒ ꯂꯣꯏꯅꯅ ꯃꯈꯣꯏ ꯃꯔꯤ ꯄꯨꯟꯅ ꯌꯥꯏꯔꯤꯄꯣꯛꯇ ꯁꯛꯍꯦꯟꯕꯤꯒꯤ ꯃꯅꯥꯛꯇ ꯂꯥꯛꯂꯝꯃꯤ꯫ ꯃꯍꯥꯛꯀꯤ ꯃꯄꯨꯔꯣꯏꯕ ꯃꯣꯍꯦꯟꯕꯨꯅ ꯃꯍꯥꯛꯀꯤ ꯑꯄꯣꯛꯄꯤ ꯃꯃꯥꯕꯨ ꯁꯦꯟꯅꯍꯜꯂꯝꯃꯤ꯫ ꯂꯝꯕꯤꯗ ꯆꯠꯅ ꯆꯠꯅ ꯔꯥꯅꯤꯅ ꯃꯧꯄ꯭ꯋꯥꯅꯨꯄꯥꯗ, "ꯏꯕꯨꯡꯉꯣ, ꯅꯪꯒꯤ ꯀꯥꯔ ꯑꯗꯣ ꯏꯆꯦꯟ ꯆꯦꯟꯗ꯭ꯔꯦꯅꯦ, ꯈꯔ ꯀꯟꯅ ꯊꯧꯅꯦ꯫ ꯏꯆꯦꯁꯦ ꯅꯨꯃꯤꯠ ꯅꯤꯅꯤ ꯍꯨꯝꯅꯤ ꯁꯨꯔꯕꯅꯤ ꯆꯥꯛ ꯀꯔꯤꯃꯠꯇ ꯆꯥꯔꯛꯇ꯭ꯔꯤꯕꯁꯦ꯫ ꯅꯨꯄꯤꯗꯣ ꯃꯈꯖꯥꯏ ꯑꯗꯨꯗ ꯑꯃꯨꯛꯇꯪ ꯑꯣꯟꯅ ꯑꯣꯟꯅꯔꯅꯦ ꯍꯦꯛ ꯊꯥꯗ꯭ꯔꯤ ꯐꯥꯎꯕ ꯆꯥꯛꯀ ꯑꯃꯠꯇ ꯌꯥꯔꯔꯣꯏ꯫ ꯈꯔ ꯀꯟꯅ ꯊꯧꯅꯦ ꯅꯪꯕꯣ꯫" ꯃꯧꯄ꯭ꯋꯥꯅꯨꯄꯥꯅ, "ꯑꯁ, ꯑꯩꯈꯣꯏ ꯏꯆꯦꯁꯤꯃ," ꯍꯥꯏꯔꯒ ꯁꯨꯝ ꯑꯁꯨꯝ ꯂꯥꯛꯄꯅ ꯁꯛꯍꯦꯟꯕꯤꯒꯤ ꯊꯣꯡꯒꯥꯜ ꯃꯄꯥ ꯌꯧꯔꯛꯂꯦ꯫ ꯃꯐꯝ ꯑꯗꯨꯋꯥꯏꯗ ꯒꯥꯔꯤ ꯈꯥꯝꯂꯒ ꯂꯝꯕꯤꯗ ꯂꯩꯔꯝꯕ ꯃꯤꯑꯣꯏ ꯑꯃꯗ ꯍꯪꯕꯗ ꯇꯥꯛꯂꯛꯄ ꯁꯛꯍꯦꯟꯕꯤꯒꯤ ꯌꯨꯝ ꯑꯗꯨꯗ ꯄ꯭ꯔꯞ ꯄ꯭ꯔꯞ ꯆꯪꯃꯤꯟꯅꯔꯛꯂꯝꯃꯤ꯫ ꯃꯧꯄ꯭ꯋꯥꯅꯨꯄꯥꯅ, "ꯏꯆꯦ, ꯉꯥꯏꯈꯣꯅꯦ ꯅꯪꯕꯣ, ꯈꯨꯗꯤ ꯊꯤꯖꯤꯟꯗꯅ ꯑꯃꯨꯛ ꯀꯨꯞꯊꯨꯅ ꯇꯨꯗꯅ ꯌꯥꯃꯥꯡꯒ ꯇꯦꯛꯇꯅ ꯗꯣꯛꯇꯔ ꯌꯧꯅꯅꯤꯀꯣ꯫ ꯅꯪꯅꯤ ꯀꯩꯗꯧꯔꯒꯦ? ꯇꯞꯅ ꯆꯪꯃꯤꯟꯅꯁꯦ꯫" ꯁꯨꯝꯅ ꯃꯈꯣꯏ ꯃꯔꯤ ꯄ꯭ꯔꯞ ꯄ꯭ꯔꯞ ꯆꯪꯂꯛꯄꯗ ꯁꯛꯍꯦꯟꯕꯤꯒꯤ ꯌꯨꯝ ꯑꯗꯣ, ꯊꯣꯡ ꯑꯗꯣ ꯁꯣ ꯂꯣꯟꯗꯨꯅ ꯂꯩꯔꯝꯕꯗꯣ ꯊꯦꯡꯅꯔꯝꯃꯤ꯫ ꯔꯥꯅꯤꯅ, "ꯀꯗꯥꯏ ꯆꯠꯈ꯭ꯔꯖꯥꯠꯅꯣ ꯃꯗꯨꯒꯤ ꯇꯧ ꯉꯝꯕꯤꯗꯨꯕꯣ? ꯌꯨꯝꯅꯦ ꯍꯥꯏꯗꯅ ꯂꯣꯛꯇꯥꯛꯀꯤ ꯐꯨꯝꯁꯪ ꯃꯊꯛꯇ ꯁꯥꯕ ꯈꯥꯡꯄꯣꯛꯁꯪ ꯍꯦꯛ ꯃꯥꯜꯂꯗꯅ꯫" ꯑꯁꯤ ꯍꯥꯏꯔꯒ ꯌꯨꯝꯊꯪꯅꯕꯗ ꯂꯩꯕ ꯃꯤꯑꯣꯏ ꯑꯃꯗ ꯍꯪꯕꯗ, "ꯁꯛꯍꯦꯟꯕꯤ ꯑꯗꯣ ꯉꯁꯤꯒ ꯅꯨꯃꯤꯠ 5ꯅꯤ 6ꯅꯤ ꯁꯨꯔꯦ ꯃꯄꯥꯝꯗ ꯂꯩꯈꯤꯕ" ꯍꯥꯏꯅ ꯇꯝꯂꯛꯂꯝꯃꯤ꯫ ꯔꯥꯅꯤꯅ ꯌꯥꯝꯅ ꯅꯨꯡꯉꯥꯏꯇꯅ, "ꯑꯣ, ꯑꯣꯟꯊꯣꯛꯅ ꯆꯥꯛꯈ꯭ꯔꯦꯗ꯫ ꯃꯈꯖꯥꯏ ꯑꯗꯨꯗ ꯑꯣꯟꯅ ꯇꯩꯅ ꯑꯃꯨꯛꯇ ꯊꯥꯒꯦ, ꯃꯁꯝ ꯑꯗꯣ ꯈꯨꯗꯥꯡꯗ ꯌꯦꯠꯂꯒ ꯍꯥꯏꯒꯦ ꯈꯟꯅ ꯂꯥꯛꯂꯤꯁꯤꯗꯤ ꯑꯔꯦꯝꯕꯗ ꯇꯥꯔꯕ꯫ ꯀꯥꯟꯅꯔꯣꯏ, ꯀꯥꯟꯅꯔꯣꯏ꯫ ꯏꯕꯨꯡꯉꯣ, ꯂꯥꯎ, ꯃꯄꯥꯝ ꯆꯠꯁꯤ ꯂꯥꯎ, ꯃꯄꯥꯝꯗ ꯑꯣꯏꯅ ꯆꯠꯁꯤ ꯂꯥꯎ꯫" ꯅꯧꯄꯥ ꯅꯨꯄꯥꯅ, "ꯏꯆꯦ, ꯉꯥꯏꯈꯣꯅꯦ ꯅꯪꯕꯣ꯫ ꯇꯍꯥ ꯇꯍꯥ ꯅꯪ ꯁꯤꯃ ꯑꯣꯟꯊꯣꯛꯅ꯫ ꯃꯄꯥꯝꯗꯗꯤ ꯆꯠꯂꯨꯕ ꯌꯥꯔꯣꯏꯅꯦ꯫ ꯃꯤꯒꯤꯁꯨ ꯃꯕꯨꯡ ꯃꯧꯄ꯭ꯋꯥ, ꯀꯩꯔꯣꯏ ꯂꯩꯀꯥꯏ, ꯃꯃꯥ ꯃꯄꯥ ꯂꯩꯔꯝꯒꯅꯤ꯫ ꯋꯥꯊꯣꯛ ꯊꯣꯛꯅꯗꯅ ꯁꯝ ꯈꯨꯗꯥꯡꯗ ꯌꯦꯠꯂꯒ ꯍꯥꯏꯕ꯭ꯔꯥ ꯍꯥꯏꯕꯕꯨ ꯏꯆꯦꯒꯤ ꯁꯝꯗ ꯑꯣꯏꯅ ꯂꯣꯏꯅ ꯐꯣꯏꯍꯧꯗꯅꯅꯦ, ꯅꯥꯇꯩ ꯑꯃ ꯆꯥꯅꯔꯣꯏ꯫ ꯃꯗꯣ ꯆꯠꯂꯒꯨꯝꯁꯤ ꯏꯆꯦ, ꯃꯄꯥꯝꯗꯗꯤ ꯆꯠꯂꯔꯣꯏꯁꯤ꯫" "ꯏꯕꯨꯡꯉꯣ, ꯅꯆꯦꯁꯤ ꯆꯥꯕ ꯊꯛꯄ ꯌꯥꯔꯛꯇ꯭ꯔꯤꯕꯁꯤ ꯅꯪꯅ ꯈꯪꯄꯣꯟꯇꯦꯅꯦ꯫ ꯅꯨꯃꯤꯠ 4ꯅꯤ 5ꯅꯤ ꯁꯨꯔꯕꯅꯤꯅꯦ꯫" "ꯑꯗꯨꯕꯨ ꯏꯆꯦ, ꯅꯪꯅ ꯃꯁꯝ ꯐꯣꯏꯒꯦ ꯈꯜꯂꯤꯗꯣ ꯅꯪꯒꯤ ꯁꯝꯗ ꯑꯣꯏꯅ ꯃꯌꯥꯝ ꯆꯪꯗꯅ ꯐꯣꯏꯍꯧꯔꯗꯤ ꯀꯝꯗꯧꯕ?" "ꯇꯧꯅꯨ, ꯇꯧꯅꯨ ꯏꯆꯦ, ꯍꯧꯖꯤꯛꯁꯦ ꯅꯨꯄꯤꯒꯤ ꯁꯝꯁꯦ ꯌꯥꯝꯅ ꯇꯥꯡꯂꯕꯅꯤ꯫ ꯁꯝ ꯀꯛꯂ ꯀꯛꯂꯒꯅꯦ ꯌꯥꯝꯅ ꯌꯣꯟꯅꯔꯕꯅꯤ꯫ ꯅꯅꯥꯎ ꯅꯨꯄꯤꯒꯤ ꯁꯝ ꯑꯁꯤꯁꯨ ꯌꯣꯟꯅꯅꯕ ꯈꯥꯛꯆꯔꯤꯕꯅꯤ꯫ ꯑꯔꯦꯝꯕꯗ ꯃꯌꯥꯝ ꯆꯪꯗꯅ ꯐꯣꯏꯍꯧꯅꯅꯕ ꯀꯩꯁꯨ ꯀꯥꯟꯅꯗꯕꯗ ꯍꯜꯂꯁꯤ ꯂꯥꯎ ꯏꯆꯦ꯫" ꯑꯁꯨꯝꯅ ꯔꯥꯅꯤ ꯑꯗꯣ ꯃꯊ꯭ꯋꯥꯏ ꯅꯨꯡꯉꯥꯏꯇ ꯅꯨꯡꯉꯥꯏꯇ ꯃꯨꯔꯨꯝ ꯃꯨꯔꯨꯝ ꯁꯣꯜꯂꯗꯨꯅ ꯃꯈꯣꯏ ꯊꯣꯔꯛꯄꯗ ꯂꯝꯕꯤ ꯃꯆꯤꯟꯗ ꯂꯩꯔꯤꯕ ꯁꯛꯍꯦꯟꯒꯤ ꯄꯥꯟ ꯗꯨꯀꯥꯟ ꯑꯗꯣ ꯔꯥꯅꯤꯅ ꯎꯕꯃꯛꯇꯗ ꯄꯥꯟ ꯗꯨꯀꯥꯟ ꯑꯗꯨꯒꯤ ꯃꯅꯥꯛꯇ ꯆꯪꯁꯤꯜꯂꯒ ꯈꯣꯡꯄꯥꯛꯅ ꯑꯃꯨꯛꯇꯪ ꯀꯥꯎꯔꯝꯃꯤ꯫ ꯃꯁꯤꯒꯤ ꯄꯥꯟ ꯗꯨꯀꯥꯟ ꯑꯁꯤꯗ ꯐꯝꯂꯒꯅꯤ ꯃꯥꯅ ꯅꯨꯄꯥ ꯐꯥꯔꯤꯕꯁꯦ꯫ "ꯏꯕꯨꯡꯉꯣ, ꯃꯩꯈꯦꯠꯀ ꯌꯥꯎꯔꯤꯕ꯭ꯔꯥ? ꯃꯩ ꯑꯃꯨꯛꯇ ꯊꯥꯗꯣꯛꯑꯝꯒꯦ ꯄꯥꯟ ꯗꯨꯀꯥꯟꯁꯤ꯫" ꯔꯥꯅꯤꯒꯤ ꯃꯧꯄ꯭ꯋꯥ ꯅꯨꯄꯥꯅ, "ꯏꯆꯦ, ꯂꯩꯀꯥꯏ ꯃꯌꯥꯝ ꯊꯣꯛꯂꯛꯇꯅ ꯀꯨꯝꯍꯩ ꯁꯥꯅꯤꯁꯦ, ꯂꯥꯎ ꯂꯥꯎ ꯆꯠꯈ꯭ꯔꯁꯤ ꯂꯥꯎ" ꯍꯥꯏꯗꯨꯅ ꯃꯆꯦꯕꯨ ꯊꯦꯝꯖꯤꯜꯂꯒ ꯌꯨꯝꯗ ꯍꯟꯃꯤꯟꯅꯔꯛꯂꯝꯃꯤ꯫ ꯌꯨꯝ ꯌꯧꯔꯛꯂꯦ꯫ ꯌꯨꯝ ꯌꯧꯔꯛꯄꯒ ꯔꯥꯅꯤꯒꯤ ꯃꯃꯥꯅ, "ꯏꯕꯦꯝꯃ, ꯅꯈꯣꯏ ꯍꯜꯂꯛꯄ ꯌꯥꯝꯅ ꯇꯥꯟ ꯆꯥꯔꯦꯁꯦ꯫ ꯅꯈꯣꯏ ꯍꯜꯂꯛꯄ ꯋꯥꯅ ꯏꯃꯥꯁꯨ ꯉꯥꯏ ꯂꯩꯔꯝꯂꯤꯕꯅꯤ꯫ ꯅꯪꯒꯤ ꯅꯄꯨꯔꯣꯏꯕꯁꯦ, ꯁꯦ, ꯑꯝꯇ ꯄꯥꯟꯅꯍꯧꯔꯨꯔꯣ ꯂꯥꯛꯑꯣ, ꯏꯃꯥ ꯉꯝꯗ꯭ꯔꯦ꯫ ꯅꯃꯥ ꯑꯩꯉꯣꯟꯗꯅꯦ, ꯀ꯭ꯋꯥ ꯆꯥꯒꯦ ꯁꯛꯍꯦꯟꯕꯤ, ꯀ꯭ꯋꯥ ꯁꯦꯝꯂꯛꯑꯣ ꯍꯥꯏꯗꯅꯅꯦ, ꯍꯩꯅꯗꯦꯁꯦ ꯑꯝꯇ꯫ ꯑꯩꯅꯅꯦ, ꯍꯩ ꯃꯍꯤ ꯊꯛꯑꯣꯁꯦ, ꯇꯥꯃꯣ ꯍꯥꯏꯗꯨꯅꯅꯦ, ꯏꯁꯤꯡ ꯒ꯭ꯂꯥꯁ ꯑꯃꯗ ꯗꯥꯛꯇꯔꯅ ꯄꯤꯔꯛꯄ ꯇꯨꯝꯅꯅꯕ ꯒꯨꯂꯤꯗꯣ ꯌꯥꯟꯁꯤꯜꯂꯒ ꯄꯤꯊꯛꯂꯒ ꯇꯨꯝꯍꯜꯂꯤꯕꯅꯤꯁꯦ꯫ ꯑꯩ ꯇꯥꯏ ꯌꯨꯝꯗ ꯑꯝꯇ ꯆꯠꯆꯈ꯭ꯔꯒꯦꯁꯦ, ꯅꯪ ꯊꯣꯛꯄ ꯄꯥꯟꯍꯧꯔꯣ꯫" ꯔꯥꯅꯤꯅ, "ꯏꯃꯥ, ꯏꯃꯥꯅ ꯀꯔꯤꯒꯤꯅꯣ ꯄꯪꯂꯤꯗꯨꯕꯣ? ꯀ꯭ꯋꯥ ꯆꯥꯒꯦ ꯁꯛꯍꯦꯟꯕꯤ ꯍꯥꯏꯕ ꯀꯥꯟꯗꯨꯗ ꯅꯥꯀꯟꯗ ꯍꯧꯔꯤꯕ ꯃꯅꯥ ꯂꯩ, ꯂꯩ ꯃꯅꯥ ꯑꯄꯥꯛꯄꯁꯦ ꯑꯁꯤ ꯑꯃ ꯊꯠꯂꯒ ꯅꯨꯡꯂꯥ ꯂꯩꯕꯥꯛꯂꯥ ꯑꯃ ꯌꯣꯝꯂꯒ ꯇꯥꯃꯣ ꯀ꯭ꯋꯥ ꯂꯩꯖꯔꯦ ꯍꯥꯏꯅ ꯄꯤꯁꯤꯟꯕ ꯌꯥꯗ꯭ꯔꯣ? ꯈꯣꯏꯗꯧꯅ ꯈꯣꯏꯗꯧ ꯁꯥꯎꯒꯠꯇꯅ ꯂꯥꯛꯂꯤꯉꯩꯁꯤꯗ꯫" ꯑꯁꯨꯝꯅ ꯅꯣꯡꯃ ꯅꯣꯡꯃ ꯍꯧꯈꯤꯗꯨꯅ ꯏꯃꯥ ꯃꯥꯏꯕꯤꯅ ꯊꯥꯔꯛꯄ ꯃꯍꯥꯛꯀꯤ ꯂꯥꯏ ꯈꯨꯔꯝꯕꯒꯤ ꯊꯥꯡꯖ ꯅꯨꯃꯤꯠ ꯑꯗꯣ ꯌꯧꯔꯛꯂꯦ꯫ ꯏꯃꯥ ꯃꯥꯏꯕꯤꯅ ꯆꯦꯗ ꯏꯗꯨꯅ ꯄꯤꯔꯛꯄ ꯆꯪꯒꯗꯕ ꯄꯣꯠꯂꯝ ꯈꯨꯗꯤꯡꯃꯛ ꯔꯥꯅꯤꯒꯤ ꯃꯃꯥꯅ ꯂꯣꯏꯅ ꯂꯩꯗꯨꯅ ꯊꯝꯂꯝꯃꯤ꯫ ꯏꯃꯥ ꯃꯥꯏꯕꯤ ꯑꯗꯨꯁꯨ ꯔꯥꯅꯤꯒꯤ ꯃꯧꯄ꯭ꯋꯥꯅꯨꯄꯥ ꯊꯥꯗꯨꯅ ꯂꯧꯍꯜꯂꯨꯔꯦ꯫ ꯔꯥꯅꯤꯒꯤ ꯃꯄꯨꯔꯣꯏꯕ ꯃꯣꯍꯦꯟ ꯑꯗꯣ ꯐꯖꯅ ꯏꯔꯨꯖ ꯃꯥꯏꯊꯖꯕꯤꯔꯒ ꯁꯦꯡꯕ ꯑꯅꯥꯟꯕ ꯐꯤꯖꯣꯜ ꯁꯦꯠꯍꯟꯗꯨꯅ ꯐꯛ ꯑꯃꯗ ꯐꯝꯍꯟꯗꯨꯅ ꯊꯝꯂꯦ꯫ ꯑꯗꯨꯒ ꯑꯃꯥꯏꯕꯤ ꯑꯗꯨꯅ ꯂꯥꯏ ꯈꯨꯔꯝꯕ ꯍꯧꯔꯛꯂꯦ꯫ ꯑꯃꯥꯏꯕꯤ ꯑꯗꯨꯅ ꯈꯨꯇꯨꯝꯃꯨꯛ ꯆꯥꯎꯕ ꯇꯔꯦꯡ ꯃꯆꯥ ꯑꯃ ꯄꯨꯊꯣꯔꯛꯂꯒ ꯂꯪ ꯑꯍꯤꯡꯕ ꯈꯔ ꯄꯨꯊꯣꯛꯇꯨꯅ ꯇꯔꯦꯡꯗ ꯂꯪ ꯅꯥꯏꯔꯝꯃꯤ꯫ ꯂꯪ ꯑꯗꯣ ꯅꯥꯏꯕ ꯂꯣꯏꯔꯒ ꯎꯇꯪ ꯋꯥꯅ ꯁꯥꯕ ꯑꯄꯤꯛꯄ ꯇꯦꯜ ꯑꯃꯒꯤ ꯇꯦꯟꯖꯩꯗ ꯂꯪ ꯑꯗꯣ ꯀꯤꯁꯤꯜꯂꯝꯃꯤ꯫ ꯑꯗꯨꯒ ꯈꯥ ꯅꯣꯡꯄꯣꯛ ꯃꯥꯏꯀꯩꯗ ꯑꯣꯟꯅ ꯑꯣꯟꯅ ꯇꯦꯟꯖꯩ ꯇꯔꯦꯠ ꯑꯗꯣ ꯀꯥꯞꯂꯝꯃꯤ꯫ ꯃꯗꯨꯒꯤ ꯃꯇꯨꯡꯗ ꯂꯪ ꯑꯗꯣ ꯇꯔꯦꯠ ꯊꯣꯛꯅ ꯂꯧꯔꯒ ꯂꯪꯁꯨꯝ ꯇꯥꯔꯒ ꯃꯣꯍꯦꯟꯒꯤ ꯈꯨꯗꯥꯡꯗ ꯁꯤꯖꯤꯟꯕꯤꯔꯝꯃꯤ꯫ ꯃꯇꯝ ꯑꯗꯨꯗ ꯃꯣꯍꯦꯟ ꯑꯗꯣ "ꯀꯤꯌꯦ, ꯀꯤꯌꯦ, ꯀꯤꯌꯦ" ꯍꯥꯏꯗꯨꯅ ꯀꯞꯄ ꯍꯧꯔꯛꯂꯝꯃꯤ꯫ ꯑꯗꯨꯒꯤ ꯃꯇꯨꯡꯗ ꯃꯥꯏꯕꯤ ꯑꯗꯨꯅ ꯐꯖꯕ ꯖꯔꯗꯥ ꯀ꯭ꯋꯥ ꯃꯇꯞ ꯑꯃ ꯁꯦꯝꯂꯝꯃꯤ꯫ ꯖꯔꯗꯥ ꯑꯗꯣ ꯁꯦꯝꯂꯕ ꯃꯇꯨꯡꯗ ꯃꯥꯏꯕꯤ ꯑꯗꯨꯅ ꯂꯥꯏꯔꯣꯟ ꯇꯤꯂꯣꯜ ꯈꯔ ꯖꯔꯗꯥ ꯃꯇꯞ ꯑꯗꯨꯗ ꯁꯣꯟꯖꯤꯜꯂꯒ ꯃꯣꯍꯦꯟꯗ ꯆꯥꯅꯅꯕ ꯄꯤꯔꯝꯃꯤ꯫ ꯖꯔꯗꯥ ꯃꯇꯞ ꯑꯗꯣ ꯃꯣꯍꯦꯟꯅ ꯄꯥꯝꯅ ꯆꯥꯔꯝꯃꯤ꯫ ꯉꯥꯏꯍꯥꯛ ꯆꯥꯔꯕꯒꯤ ꯃꯇꯨꯡꯗ ꯃꯍꯥꯛ ꯀꯟꯅ ꯑꯣꯔꯛꯂꯝꯃꯤ꯫ ꯃꯣꯍꯦꯟꯅ ꯀ꯭ꯋꯥ ꯑꯣꯔꯛꯄ ꯑꯗꯨꯗ ꯀꯗꯥꯏꯗꯒꯤꯅꯣ ꯈꯪꯗꯕ ꯎꯆꯦꯛ ꯃꯇꯨ ꯃꯌꯥꯝ ꯑꯃ ꯑꯗꯨꯒ ꯁꯝ ꯃꯄꯨꯜ ꯑꯃꯁꯨ ꯌꯥꯎꯔꯛꯂꯝꯃꯤ꯫ ꯔꯥꯅꯤ ꯑꯗꯣ ꯉꯛꯄꯅ ꯑꯃꯗꯤ ꯇꯨꯀꯨꯠꯆꯕꯁꯨ ꯐꯥꯎꯔꯝꯃꯤ꯫ ꯏꯃꯥ ꯃꯥꯏꯕꯤ ꯑꯗꯨꯅ ꯑꯃꯨꯛ ꯂꯐꯣꯏ ꯑꯃꯗ ꯃꯥꯒꯤ ꯂꯥꯏꯔꯣꯟ ꯈꯔ ꯑꯃꯨꯛ ꯁꯣꯜꯂꯝꯃꯤ, ꯑꯗꯨꯒ ꯃꯣꯍꯦꯟꯗ ꯄꯤꯖꯅꯕ ꯍꯥꯏꯔꯝꯃꯤ꯫ ꯂꯐꯣꯏ ꯑꯗꯣ ꯃꯣꯍꯦꯟꯅ ꯆꯥꯎ ꯍꯥꯏꯕ ꯁꯨꯡꯌꯥ ꯌꯥꯔꯝꯗꯦ꯫ ꯃꯥꯏꯕꯤ ꯑꯗꯨꯅ ꯅꯝꯗꯨꯅ ꯑꯣꯏꯔꯕꯁꯨ, ꯈꯖꯤꯛꯇ ꯑꯣꯏꯔꯕꯁꯨ ꯄꯤꯖꯧ ꯍꯥꯏꯕꯗꯒꯤ ꯅꯝꯗꯨꯅ ꯔꯥꯅꯤꯅ ꯂꯐꯣꯏ ꯑꯗꯣ ꯃꯆꯦꯠ ꯑꯃ ꯄꯤꯖꯔꯝꯃꯤ꯫ ꯃꯣꯍꯦꯟ ꯑꯗꯣ ꯍꯦꯛ ꯍꯦꯛ ꯍꯟꯗꯣꯛꯀꯦ ꯇꯧꯔꯝꯕꯗꯨ ꯐꯈ꯭ꯔꯦ꯫ ꯑꯗꯨꯒ ꯃꯃꯤꯠ ꯃꯅꯥ ꯑꯗꯣ ꯇꯞ ꯇꯞ ꯌꯨꯡꯈꯠꯇꯨꯅ ꯇꯨꯃꯤꯟꯅ ꯂꯩꯈ꯭ꯔꯦ꯫ ꯔꯥꯅꯤ ꯑꯗꯣ ꯄꯥꯈꯠꯂꯛꯂꯦ꯫ ꯃꯥꯏꯕꯤ ꯑꯗꯨꯅ "ꯀꯔꯤꯁꯨ ꯇꯧꯔꯣꯏ, ꯑꯩꯉꯣꯟꯗ ꯊꯥꯖꯤꯜꯂꯝꯂꯤꯕ ꯄꯣꯠꯁꯦ ꯌꯥꯝꯅ ꯀꯟꯕ, ꯑꯀꯟꯕ ꯄꯣꯠ ꯑꯣꯏꯗꯨꯅ ꯃꯍꯥꯛ ꯃꯁꯥꯁꯦ ꯌꯥꯝꯅ ꯋꯥꯔꯤꯕꯅꯤ꯫ ꯉꯥꯏꯍꯥꯛꯇ ꯇꯨꯃꯤꯟꯅ ꯄꯣꯊꯥꯍꯜꯂꯨ, ꯍꯨꯃꯥꯏꯒꯥꯗꯣ ꯈꯔ ꯍꯨꯝꯕꯤꯌꯨ" ꯍꯥꯏꯔꯛꯂꯝꯃꯤ꯫ ꯅꯨꯃꯤꯠ ꯑꯁꯤꯗꯒꯤ ꯃꯣꯍꯦꯟꯅ "ꯁꯛꯍꯦꯟ, ꯁꯛꯍꯦꯟꯕꯤ, ꯀ꯭ꯋꯥ ꯃꯇꯞ ꯑꯃꯠꯇ ꯁꯦꯝꯂꯛꯎ" ꯍꯥꯏꯅ ꯍꯦꯛ ꯍꯦꯛ ꯍꯥꯏꯔꯛꯂꯝꯕꯗꯣ ꯍꯥꯏꯔꯛꯈꯤꯗ꯭ꯔꯦ꯫ ꯁꯛꯍꯦꯟ ꯍꯥꯏꯅꯁꯨ ꯀꯧꯔꯛꯈꯤꯗ꯭ꯔꯦ꯫ ꯀ꯭ꯋꯥ ꯆꯥꯒꯦꯁꯨ ꯍꯥꯏꯔꯛꯈꯤꯗ꯭ꯔꯦ꯫ ꯔꯥꯅꯤ ꯑꯗꯣ ꯍꯔꯥꯎꯕꯅ, ꯑꯗꯨꯕꯨ ꯃꯁꯥꯗꯨꯗꯤ ꯏꯄꯥ ꯄꯥꯈꯠꯄꯒꯨꯝ ꯆꯣꯔꯣꯟ ꯄꯥꯔꯣꯜ ꯄꯉꯥꯡ ꯉꯥꯡꯕ ꯑꯗꯨꯗꯤ ꯍꯧꯖꯤꯛꯁꯨ ꯐꯠꯇ꯭ꯔꯤ꯫ ꯔꯥꯅꯤꯅ ꯏꯃꯥ ꯃꯥꯏꯕꯤ ꯑꯗꯨꯗ ꯐꯣꯟ ꯇꯧꯗꯨꯅ ꯃꯄꯨꯔꯣꯏꯕ ꯃꯣꯍꯦꯟꯅ ꯁꯛꯍꯦꯟꯒꯤ ꯃꯤꯡ ꯑꯃꯨꯛ ꯍꯟꯅ ꯁꯣꯜꯂꯛꯈꯤꯗ꯭ꯔꯦ, ꯀ꯭ꯋꯥ ꯆꯥꯒꯦꯁꯨ ꯍꯥꯏꯔꯛꯈꯤꯗ꯭ꯔꯦ ꯍꯥꯏꯅ ꯍꯔꯥꯎꯅ ꯇꯝꯖꯔꯝꯃꯤ꯫ ꯃꯥꯏꯕꯤ ꯑꯗꯨꯅꯁꯨ, "ꯑꯩꯅ ꯇꯧꯕꯕꯨ ꯐꯠꯇꯦ ꯍꯥꯏꯕ꯭ꯔꯣ? ꯑꯩꯅꯤꯅꯦ ꯑꯩ꯫ ꯎꯔꯤꯄꯣꯛꯀꯤ ꯃꯥꯏꯕꯤ ꯔꯥꯙꯥꯝꯅꯤꯅꯤꯅꯦ ꯑꯩ꯫" ꯔꯥꯅꯤꯅ, "ꯐꯔꯦ ꯏꯃꯥ, ꯑꯩ ꯗꯈꯤꯅꯥꯁꯨ ꯍꯥꯞꯆꯈꯤꯗꯧꯕ ꯋꯥꯠꯂꯤꯀꯣ꯫ ꯂꯥꯛꯀꯗꯧꯔꯤꯕ ꯅꯣꯡꯃꯥꯏꯖꯤꯡꯗ ꯈꯨꯔꯨꯝꯒꯗꯧꯔꯤꯕ ꯂꯥꯏꯁꯦ ꯃꯁꯤꯃꯇꯪꯒ ꯏꯃꯥ ꯃꯥꯏꯕꯤꯅ ꯈꯔ ꯐꯅꯕ ꯏꯃꯥꯅ ꯊꯥꯕꯤꯔꯛꯀꯗꯧꯔꯤꯕ ꯑꯃꯥꯏꯕ ꯑꯗꯨꯗ ꯐꯖꯅ ꯍꯥꯏꯕꯤꯔꯒꯅꯦ, ꯐꯅꯅꯕ ꯑꯃꯨꯛꯇꯪ ꯇꯧꯕꯤꯌꯨꯀꯣ꯫ ꯅꯣꯡꯃ ꯏꯃꯥ ꯃꯥꯏꯕꯤꯒ ꯑꯃꯥꯏꯕꯒꯁꯨ ꯄꯨꯟꯅ ꯆꯥꯛ ꯆꯔꯥ ꯑꯃ ꯀꯧꯖꯒꯗꯧꯔꯤꯕꯅꯤ, ꯍꯦꯛ ꯐꯕꯒ꯫ ꯑꯗꯨꯒꯅꯦ, ꯗꯈꯤꯅꯥꯁꯨ ꯑꯃꯨꯛ ꯍꯥꯞꯀꯗꯧꯔꯤꯕꯅꯤꯀꯣ꯫" ꯑꯁꯨꯝꯅ ꯔꯥꯅꯤꯅ ꯅꯣꯡꯃꯥꯏꯖꯤꯡ ꯅꯨꯃꯤꯠꯇꯕꯨ ꯋꯥꯅ ꯈꯧꯔꯥꯡꯅ ꯉꯥꯏꯖꯔꯤ꯫ ꯅꯣꯡꯃꯥꯏꯖꯤꯡ ꯅꯨꯃꯤꯠꯇ ꯈꯨꯔꯨꯝꯒꯗꯧꯔꯤꯕ ꯂꯥꯏꯒꯤ ꯄꯣꯠꯂꯝꯁꯤꯡ ꯑꯁꯤꯗꯤ ꯑꯈꯟꯅꯕ ꯉꯥꯛꯇ ꯑꯣꯏꯕꯅ, ꯃꯥꯏꯕ ꯑꯗꯨꯅ ꯃꯥ ꯂꯥꯡꯉꯛꯂꯒꯦ, ꯆꯪꯒꯗꯕ ꯄꯣꯠꯂꯝꯁꯤꯡ ꯑꯗꯨꯒꯤ ꯁꯦꯜ ꯑꯣꯏꯅ ꯗꯈꯤꯅꯥ ꯑꯣꯏꯅ ꯇꯧꯔꯣ ꯍꯥꯏꯅ ꯍꯥꯏꯔꯛꯄꯗꯒꯤ, ꯅꯣꯡꯃꯥꯏꯖꯤꯡ ꯅꯨꯃꯤꯠ ꯑꯗꯨꯇꯕꯨ ꯔꯥꯅꯤꯅ ꯈꯧꯔꯥꯡꯅ ꯉꯥꯏꯗꯨꯅ ꯂꯩꯖꯈꯤ꯫ ꯃꯇꯝꯅ ꯀꯅꯥꯕꯨꯁꯨ ꯉꯥꯏꯕꯤꯗ, ꯅꯣꯡꯃ ꯅꯣꯡꯃ ꯍꯧꯈꯤꯕꯅ ꯅꯣꯡꯃꯥꯏꯖꯤꯡ ꯅꯨꯃꯤꯠ ꯑꯗꯣ ꯌꯧꯔꯛꯂꯦ꯫ ꯔꯥꯅꯤꯅ ꯋꯥꯅ ꯉꯥꯏꯖꯔꯛꯄ ꯅꯨꯃꯤꯠꯇꯣ ꯉꯁꯤꯅꯤ꯫ ꯃꯁꯥꯗ ꯅꯨꯡꯉꯥꯏꯕꯁꯨ, ꯄꯥꯈꯠꯄꯁꯨ, ꯑꯀꯤꯕꯁꯨ ꯄꯨꯝꯅꯃꯛ ꯄꯨꯝꯅꯃꯛ ꯏꯄꯨꯟꯗ ꯄꯨꯜꯂꯦ꯫ ꯔꯥꯅꯤ ꯑꯗꯣ ꯊꯃꯣꯏ ꯑꯗꯣ ꯃꯊꯨꯝ ꯃꯔꯥꯡ ꯍꯧꯏ꯫ ꯀꯔꯤꯒꯨꯝꯕ ꯉꯁꯤ ꯂꯥꯏ ꯈꯨꯔꯨꯝꯕ ꯑꯁꯤꯗꯒꯤ ꯃꯄꯨꯔꯣꯏꯕꯗꯣ ꯃꯍꯧꯁꯥꯒꯤ ꯄꯨꯟꯁꯤꯗ ꯑꯃꯨꯛ ꯍꯟꯖꯤꯜꯂꯛꯂꯕꯗꯤ ꯀꯌꯥꯗ ꯅꯨꯡꯉꯥꯏꯖꯒꯗꯕ꯫ ꯑꯗꯨ ꯅꯠꯇꯅ ꯉꯁꯤ ꯆꯣꯏꯔꯣꯟ ꯄꯥꯔꯣꯟ ꯄꯪꯉꯥꯡ ꯉꯥꯡꯗꯨꯅ ꯃꯤꯔꯣꯜ ꯇꯥꯗ꯭ꯔꯤꯕ ꯑꯁꯨꯝꯅ ꯄꯨꯟꯁꯤ ꯆꯨꯞꯄ ꯂꯩꯈ꯭ꯔꯕꯗꯤ ꯀꯝꯗꯧꯕ ꯈꯜꯂꯨꯕꯗ ꯃꯃꯤꯠꯇꯒꯤ ꯃꯄꯤ ꯈꯪꯍꯧꯗꯅ ꯆꯤꯟꯊꯔꯛꯏ꯫ ꯅꯨꯡꯊꯤꯜ ꯄꯨꯡ 3ꯃꯨꯛ ꯇꯥꯔꯛꯄ ꯑꯗꯨꯋꯥꯏꯗ ꯔꯥꯅꯤꯅ ꯃꯧꯄ꯭ꯋꯥ ꯅꯨꯄꯥ ꯑꯗꯨ ꯊꯥꯗꯨꯅ ꯃꯥꯏꯕ ꯑꯗꯨ ꯂꯧꯍꯜꯂꯨꯔꯦ꯫ ꯃꯥꯏꯕ ꯑꯗꯨ ꯌꯧꯔꯛꯂꯕꯗ, "ꯉꯁꯤꯒꯤ ꯂꯥꯏ ꯈꯨꯔꯨꯝꯕ ꯑꯁꯤꯗꯤ ꯑꯔꯥꯏꯕꯗꯤ ꯅꯠꯇꯦꯀꯣ꯫ ꯆꯠꯃꯤꯟꯅꯒꯗꯧꯔꯤꯕ ꯃꯤꯑꯣꯏꯁꯤꯡ ꯈꯔ ꯃꯄꯥꯡꯒꯜ ꯐꯕ, BP ꯂꯩꯕ ꯃꯤ ꯌꯥꯎꯍꯜꯂꯛꯀꯅꯨꯀꯣ꯫ ꯍꯥꯔꯠ ꯁꯣꯟꯕ ꯃꯤꯁꯨ ꯌꯥꯔꯣꯏ꯫ ꯉꯁꯤꯗꯤ ꯂꯥꯏꯒ ꯅꯝꯅꯒꯗꯧꯔꯤꯕꯅꯤ꯫ ꯐꯠꯇꯕꯤ, ꯃꯍꯥ ꯐꯠꯇꯕꯤ, ꯍꯤꯡꯆꯥꯕꯤ, ꯂꯥꯏ ꯐꯠꯇꯕꯤ ꯚꯨꯠ ꯑꯗꯣ ꯇꯥꯟꯊꯣꯛꯀꯗꯧꯔꯤꯕꯅꯤ ꯃꯥꯒꯤ ꯍꯛꯆꯥꯡꯗꯒꯤ꯫ ꯂꯥꯏ ꯁꯤꯔꯦ, ꯃꯤ ꯍꯤꯡꯂꯦ, ꯂꯥꯏ ꯁꯤꯔꯦ, ꯃꯤ ꯍꯤꯡꯂꯦ ꯍꯥꯏꯗꯨꯅꯅꯦ, ꯀꯣꯏꯂꯥꯎ ꯂꯥꯎꯔꯒ ꯇꯥꯟꯒꯗꯧꯔꯤꯕꯅꯤ꯫ ꯑꯩ ꯇꯧꯒꯦ ꯌꯦꯡꯉꯨ ꯍꯥꯏꯔꯤꯕꯁꯤꯅꯤ꯫ ꯏꯕꯦꯝꯃ, ꯑꯗꯨꯕꯨ ꯃꯄꯥꯡꯒꯜ ꯐꯔꯕ ꯅꯨꯄꯥ ꯑꯅꯤꯈꯛꯇꯤ ꯆꯪꯒꯅꯤꯀꯣ꯫ ꯅꯪꯒꯤ ꯅꯧꯄꯥ ꯅꯨꯄꯥꯅꯦ ꯍꯥꯏꯕ ꯅꯠꯇ꯭ꯔꯣ ꯃꯥꯕꯣ?" "ꯍꯣꯏ, ꯃꯥꯅꯦ, ꯑꯣꯖꯥ ꯃꯥꯏꯕ", ꯔꯥꯅꯤꯅ ꯈꯨꯝꯃꯤ꯫ "ꯑꯃꯁꯤꯅ ꯀꯅꯥꯅꯣ?" "ꯃꯥꯅ ꯏꯄ꯭ꯋꯥ ꯅꯨꯄꯥꯒꯤ ꯃꯃꯥꯟꯅꯕꯅꯤ꯫ ꯁꯨ ꯂꯩꯀꯥꯏꯒꯤ ꯏꯄ꯭ꯋꯥ ꯅꯨꯄꯥꯅꯤ꯫" "ꯐꯔꯦ, ꯐꯔꯦ, ꯑꯗꯨꯗꯤ ꯆꯠꯅꯅꯕ ꯇꯧꯔꯁꯤ꯫ ꯃꯪꯁꯨꯛ ꯃꯪꯁꯨꯛ ꯇꯧꯔꯛꯂꯦ꯫ ꯇꯥꯟ ꯆꯞ ꯆꯥꯔꯦ꯫ ꯀꯔꯤ ꯀꯔꯤ ꯄꯣꯠ ꯆꯩ ꯋꯥꯠꯂꯤꯕꯒꯦ ꯍꯥꯏꯕꯗꯣ ꯑꯃꯨꯛꯇ ꯌꯦꯡꯈꯤꯒꯦ" ꯍꯥꯏꯗꯨꯅ ꯃꯥꯏꯕ ꯑꯗꯨꯅ ꯆꯪꯒꯗꯕ ꯄꯣꯠꯂꯝ ꯄꯣꯠꯆꯩꯁꯤꯡ ꯑꯗꯣ ꯐꯖꯅ ꯌꯦꯡꯁꯤꯜꯂꯤ꯫ ꯑꯗꯨꯒ ꯃꯈꯣꯏꯒꯤ ꯀꯥꯔ ꯑꯗꯨꯗ ꯃꯪꯁꯨꯛ ꯃꯪꯁꯨꯛ ꯇꯧꯔꯛꯄ ꯑꯗꯨꯗ ꯉꯥꯔꯤꯌꯥꯟ ꯆꯤꯡ ꯇꯥꯟꯅ ꯀꯥꯔ ꯑꯗꯣ ꯊꯧꯔꯛꯂꯝꯃꯤ꯫ ꯀꯥꯔ ꯑꯗꯣ ꯉꯥꯔꯤꯌꯥꯟ ꯆꯤꯡꯈꯣꯡ ꯇꯥꯟꯅ ꯇꯞꯅ ꯇꯞꯅ ꯊꯧꯒꯠꯂꯛꯂꯤ꯫ ꯃꯣꯍꯦꯟ, ꯃꯍꯥꯛꯀꯤ ꯅꯨꯄꯤ ꯔꯥꯅꯤ, ꯃꯧꯄ꯭ꯋꯥ ꯅꯨꯄꯥ, ꯃꯧꯄ꯭ꯋꯥ ꯅꯨꯄꯥꯒꯤ ꯃꯃꯥꯟꯅꯕ ꯑꯃꯗꯤ ꯑꯣꯖꯥ ꯃꯥꯏꯕ, ꯃꯈꯣꯏ ꯃꯉꯥ ꯀꯥꯔ ꯑꯗꯨ ꯇꯣꯡꯗꯨꯅ ꯉꯥꯔꯤꯌꯥꯟ ꯆꯤꯡꯈꯣꯡ ꯇꯝꯅ ꯇꯞꯅ ꯇꯞꯅ ꯊꯧꯗꯨꯅ ꯂꯥꯛꯂꯤ꯫ ꯂꯝꯕꯤꯗ ꯃꯥꯏꯕ ꯑꯗꯨꯅ, "ꯏꯕꯨꯡꯉꯣ, ꯅꯪꯒꯤ ꯀꯥꯔꯁꯤ ꯌꯥꯡꯅ ꯊꯧꯃꯜꯂꯤꯅꯦ, ꯈꯖꯤꯛꯇꯪ ꯇꯞꯊꯧꯅꯦ꯫ ꯆꯤꯡꯈꯣꯡ ꯌꯧꯕꯗ ꯈꯔ ꯍꯦꯟꯅ ꯃꯝꯁꯤꯟꯅꯅꯕ꯫ ꯃꯝꯈꯤꯗ꯭ꯔꯒꯗꯤ ꯅꯨꯃꯤꯠ ꯃꯉꯥꯜ ꯂꯩꯔꯤ ꯃꯈꯩꯗꯤ ꯚꯨꯠ ꯅꯨꯄꯤꯁꯤꯡ ꯑꯗꯣ, ꯃꯍꯥ ꯍꯤꯡꯆꯥꯕꯤꯁꯤꯡ ꯑꯗꯣ ꯀꯧꯊꯣꯛꯄ ꯌꯥꯔꯣꯏꯗꯧꯔꯤꯕꯅꯤ, ꯊꯣꯔꯛꯎ ꯍꯥꯏꯕ ꯌꯥꯔꯣꯏꯗꯧꯔꯤꯕꯅꯤ꯫ ꯑꯗꯨꯝ ꯃꯈꯣꯏꯗꯤ ꯅꯩꯗꯨꯅ ꯂꯩꯒꯗꯧꯔꯤꯕꯅꯤ꯫ ꯅꯈꯣꯏ ꯍꯥꯔꯠ ꯁꯣꯟꯕ ꯀꯥꯗꯤ ꯌꯥꯎꯗꯦꯀꯣ꯫ ꯍꯥꯔꯠ ꯁꯣꯟꯕ ꯃꯤꯗꯤ ꯌꯥꯔꯣꯏꯀꯣ꯫ BP ꯂꯩꯕ ꯌꯥꯎꯔꯁꯨ ꯍꯥꯟꯅ ꯍꯥꯏꯍꯧꯀꯣ꯫ ꯍꯣꯔꯦꯟ ꯖꯥꯠ ꯖꯥꯠꯅꯤ ꯇꯧꯔꯛꯀꯗꯧꯔꯤꯕꯁꯦ꯫ ꯅꯈꯣꯏ ꯀꯤꯕ ꯈꯪꯕ ꯑꯃꯠꯇ ꯌꯥꯗꯦꯀꯣ꯫ ꯑꯩꯒꯤ ꯅꯥꯛꯇ ꯂꯦꯡꯗꯅ ꯑꯩꯅ ꯁꯤ ꯇꯧ, ꯁꯤ ꯇꯧ ꯍꯥꯏꯕꯗꯨ ꯑꯗꯨ ꯇꯧꯒꯗꯕꯅꯤꯀꯣ꯫ ꯃꯈꯣꯏꯕꯨ ꯉꯝꯍꯟꯕ ꯌꯥꯕ ꯄꯣꯠ ꯅꯠꯇꯦ꯫ ꯑꯩ ꯇꯧꯒꯦ ꯌꯦꯡꯉꯣ ꯍꯥꯏꯔꯤꯕꯁꯤꯅꯤ꯫" ꯔꯥꯅꯤꯅ, "ꯑꯣꯖꯥ ꯃꯥꯏꯕ, ꯑꯩꯁꯨ ꯌꯥꯎꯗꯣꯏꯔꯥ ꯂꯥꯏ ꯈꯨꯔꯨꯝꯕꯗꯨꯕꯣ? ꯑꯩꯗꯤ ꯀꯥꯔ ꯃꯅꯨꯡꯗ ꯑꯗꯨꯝ ꯂꯩꯍꯧꯒꯦꯗ꯫ ꯅꯨꯄꯤ ꯌꯥꯎꯕ ꯇꯧꯍꯧꯔꯝꯃꯣꯏ ꯍꯥꯏꯕ꯫" "ꯏꯕꯦꯝꯃ, ꯂꯦꯗꯤꯁ ꯐꯥꯔꯁꯅꯤ ꯍꯥꯏꯕꯗꯨꯅꯤ꯫ ꯅꯪ ꯌꯥꯎꯗ ꯂꯥꯛꯇꯕ ꯌꯥꯕ ꯄꯣꯠ ꯅꯠꯇꯦꯅꯦ꯫ ꯍꯣꯔꯦꯟ ꯇꯧꯔꯛꯀꯗꯧꯔꯤꯕ ꯀꯨꯝꯍꯩꯁꯤ ꯑꯉꯛꯄ ꯎꯄꯤꯗ꯭ꯔꯣꯞ ꯍꯥꯏꯕꯗꯨꯅꯤꯅꯦ꯫ ꯅꯪꯅ ꯅꯪꯒꯤ ꯅꯋꯥ ꯑꯁꯤꯒꯤ, ꯅꯄꯨꯔꯣꯏꯕꯁꯤꯒꯤ ꯐꯤꯖꯦꯠ ꯆꯥꯛꯆꯦꯠ ꯆꯦꯛꯁꯤꯟꯅ ꯉꯥꯛ ꯁꯦꯟꯒꯗꯧꯔꯤꯕꯅꯤꯅꯦ꯫ ꯃꯉꯣꯟꯗ ꯀꯥꯏꯗꯣꯡꯂꯤꯕ ꯂꯝꯂꯥꯏ, ꯚꯨꯠ ꯅꯨꯄꯤ, ꯐꯠꯇꯕꯤ ꯁꯥꯔꯣꯏ ꯉꯥꯔꯣꯏꯁꯤꯡ ꯑꯁꯦ ꯑꯆꯝꯕ ꯅꯨꯄꯤꯁꯤꯡ ꯑꯃꯠꯇ ꯅꯠꯇꯦꯀꯣ꯫ ꯅꯨꯡꯒꯤ ꯌꯨꯒꯀꯤ ꯃꯐꯤ ꯃꯔꯥꯡ ꯅꯨꯡꯊꯤ ꯅꯨꯡꯉꯥꯏꯅ ꯁꯦꯠꯇꯕꯤ, ꯑꯗꯨꯒꯨꯝꯕꯤ ꯂꯝꯀꯦꯠ ꯂꯝꯍꯥꯏꯕꯤ ꯑꯐꯥꯎꯕꯤ ꯉꯥꯛꯇꯅꯤ, ꯇꯧ ꯉꯝꯕꯤ ꯉꯥꯛꯇꯅꯤ ꯍꯥꯏꯕ꯫ ꯃꯐꯤ ꯃꯔꯣꯜꯁꯦ ꯍꯣꯔꯦꯟ ꯃꯐꯝ ꯃꯔꯥꯡ ꯈꯪꯂꯣꯏꯗꯧꯔꯤꯅꯤ꯫ ꯅꯪꯅ ꯃꯗꯣ ꯆꯦꯛꯁꯤꯟꯅ ꯁꯦꯟꯅꯒꯗꯕ, ꯃꯗꯨꯅ ꯅꯪꯒꯤ ꯊꯕꯛ ꯑꯣꯏꯒꯗꯧꯔꯤꯕꯅꯤꯀꯣ꯫" ꯑꯁꯨꯝꯅ ꯑꯣꯖꯥ ꯃꯥꯏꯕ ꯑꯗꯨꯅ ꯍꯥꯏꯔꯛꯂꯝꯃꯤ꯫ "ꯑꯗꯨꯒ ꯏꯕꯨꯡꯉꯣ ꯑꯅꯤ, ꯅꯈꯣꯏ ꯑꯅꯤꯅ ꯇꯧꯒꯗꯧꯕꯁꯤꯅ ꯍꯣꯔꯦꯟ ꯅꯪꯒꯤ ꯅꯕꯥꯏ ꯑꯁꯦ ꯐꯨꯛ ꯐꯨꯛ ꯍꯧꯒꯠꯇꯨꯅ ꯈꯪꯆꯦꯟ ꯈꯪꯆꯦꯟ ꯆꯦꯟꯒꯅꯤ꯫ ꯅꯨꯄꯤꯁꯤꯡ ꯑꯗꯣ ꯃꯥꯒꯤ ꯃꯃꯤꯠꯇꯗꯤ ꯂꯣꯏꯅ ꯎꯒꯅꯤ꯫ ꯃꯈꯣꯏꯒꯤ ꯃꯅꯥꯛ ꯇꯝꯅ ꯆꯦꯟꯁꯤꯟꯒꯗꯧꯔꯤꯕꯅꯤ꯫ ꯃꯗꯣ ꯅꯈꯣꯏꯅ ꯆꯦꯟꯁꯤꯜꯍꯟꯕ ꯌꯥꯗꯦ꯫ ꯐꯥꯗꯨꯅ ꯅꯝꯗꯨꯅ ꯊꯝꯒꯗꯧꯕꯅꯤꯀꯣ꯫ ꯑꯩꯅ ꯍꯦꯛ ꯍꯥꯏꯔꯛ ꯍꯥꯏꯔꯛꯄꯗꯣ ꯇꯧꯒꯗꯧꯕ꯫ ꯆꯦꯜꯍꯟꯕ ꯌꯥꯗꯦ, ꯊꯥꯗꯣꯛꯑꯣ ꯍꯥꯏꯔꯛꯄꯗꯣ ꯑꯩꯅ ꯃꯇꯥꯡ ꯆꯥꯅ ꯆꯥꯅ ꯍꯥꯏꯔꯛꯀꯅꯤ꯫ ꯑꯩꯅ ꯇꯧ ꯇꯧ ꯍꯥꯏꯕꯗꯣ ꯅꯈꯣꯏꯅꯤꯅ ꯇꯧꯒꯗꯧꯕ꯫ ꯈꯪꯂꯦꯗꯅ? ꯃꯗꯨꯇꯅꯤꯁꯦ꯫ ꯂꯥꯏ ꯈꯣꯏꯔꯝꯕ ꯂꯣꯏꯗ꯭ꯔꯤ ꯐꯥꯎꯕꯗꯤ ꯅꯈꯣꯏ ꯋꯥꯔꯕꯁꯨ ꯋꯥꯅ ꯈꯥꯡꯕ ꯇꯥꯕꯅꯤ꯫ ꯑꯗꯣ ꯑꯀꯤꯕ ꯑꯃꯠꯇ ꯐꯥꯎꯕ ꯌꯥꯗꯦꯀꯣ꯫" ꯑꯁꯨꯝꯅ ꯋꯥ ꯇꯥꯊꯣꯛ ꯇꯥꯁꯤꯟ ꯇꯧꯅꯗꯨꯅ ꯀꯥꯔ ꯑꯗꯨ ꯇꯞꯅ ꯇꯞꯅ ꯊꯧꯔꯛꯄꯗ ꯅꯨꯃꯤꯠꯁꯨ ꯆꯪꯈ꯭ꯔꯦ꯫ ꯃꯇꯝꯗꯣ ꯄꯨꯝꯃꯝ ꯃꯝꯁꯤꯜꯂꯛꯂꯦ꯫ ꯉꯥꯔꯤꯌꯥꯟ ꯆꯤꯡꯈꯣꯡ ꯄꯠꯌꯥ ꯑꯗꯣ ꯌꯧꯁꯤꯜꯂꯛꯂꯦ꯫ ꯃꯐꯝ ꯑꯗꯨꯗ ꯃꯇꯥꯏ ꯑꯃꯗ ꯀꯥꯔ ꯑꯗꯣ ꯈꯥꯝꯗꯨꯅ ꯊꯝꯂꯒ ꯃꯣꯍꯦꯟ ꯑꯗꯣ ꯇꯞꯅ ꯇꯞꯅ ꯄꯨꯊꯣꯔꯛꯇꯨꯅ ꯀꯥꯔ ꯑꯗꯨꯗꯒꯤ ꯃꯈꯣꯏ ꯃꯉꯥ ꯄꯨꯟꯅ ꯄꯥꯠꯌꯥꯏ ꯃꯄꯥꯒꯤ ꯊꯦꯜ ꯑꯗꯨ ꯇꯝꯅ ꯈꯣꯡꯅ ꯆꯪꯃꯤꯟꯅꯔꯛꯂꯦ꯫ ꯃꯐꯝ ꯑꯗꯨꯗ ꯂꯐꯨ ꯂꯥ ꯑꯅꯤ ꯊꯥꯗꯨꯅ ꯑꯃꯗꯅ ꯃꯣꯍꯦꯟ ꯑꯗꯨ ꯐꯖꯅ ꯐꯝꯍꯜꯂꯝꯃꯤ, ꯑꯗꯨꯒ ꯅꯐꯨꯂꯥ ꯑꯃꯗꯅ ꯃꯥꯏꯕꯅ ꯃꯍꯥꯛꯀꯤ ꯂꯥꯏ ꯈꯣꯏꯔꯝꯕꯗ ꯆꯪꯒꯗꯕ ꯄꯣꯠꯂꯝꯁꯤꯡ ꯑꯗꯣ ꯁꯤꯟꯗꯣꯛꯇꯨꯅ ꯊꯝꯃꯤ꯫ ꯑꯀꯣꯏꯕꯗ ꯃꯈꯣꯏꯅ ꯁꯦꯝꯗꯨꯅ ꯄꯨꯔꯛꯄ ꯃꯩꯔꯥ ꯎꯇꯣꯡ ꯃꯉꯥ ꯑꯗꯣ ꯌꯨꯡꯁꯤꯜꯂꯦ, ꯑꯗꯨꯒ ꯃꯩ ꯆꯝꯈꯠꯂꯦ꯫ ꯃꯇꯝ ꯑꯗꯣ ꯅꯨꯃꯤꯗꯥꯡꯒꯤ ꯄꯨꯡ 7ꯃꯨꯛꯇꯤ ꯇꯥꯔꯝꯂꯒꯅꯤ, ꯑꯗꯨꯕꯨ ꯃꯐꯝ ꯑꯗꯨꯗ ꯃꯤ ꯑꯃꯠꯇ ꯇꯥꯗꯕ ꯃꯔꯝꯅ, ꯃꯩꯁꯨ ꯊꯥꯟꯗꯕ ꯃꯔꯝ ꯑꯗꯨꯅ ꯆꯤꯡꯌꯥꯒ ꯑꯣꯏꯕꯒ ꯄꯨꯝꯃꯝ ꯃꯝꯈ꯭ꯔꯦ꯫ ꯅꯨꯃꯤꯗꯥꯡ ꯄꯨꯡ 11ꯃꯨꯛ ꯇꯥꯕꯒ ꯆꯞ ꯃꯥꯟꯅꯅ ꯃꯥꯏꯀꯩ ꯃꯔꯤꯃꯛꯇ ꯑꯃꯝꯕꯅ ꯄꯨꯡꯀꯨꯞ ꯀꯨꯞꯈ꯭ꯔꯦ꯫ ꯄꯥꯠ ꯑꯗꯨꯗꯒꯤ ꯍꯉꯣꯏ ꯃꯆꯥꯁꯤꯡꯅ ꯈꯣꯡꯕꯒꯤ ꯈꯣꯟꯖꯦꯜ, ꯀꯧꯖꯦꯡ ꯍꯥꯔꯧꯒꯤ ꯈꯣꯟꯖꯦꯜ ꯇꯞꯅ ꯇꯞꯅ ꯇꯥꯔꯤ꯫ ꯃꯥꯏꯕ ꯑꯗꯨꯅ ꯂꯦꯝꯇꯦꯟ ꯊꯥꯎꯃꯩ ꯑꯗꯨꯁꯨ ꯆꯝꯈꯠꯂꯦ꯫ ꯃꯩꯔꯥ ꯎꯇꯣꯡ ꯃꯉꯥ ꯑꯗꯨꯗꯒꯤ ꯉꯥꯟꯊꯣꯔꯛꯄ ꯃꯩꯉꯥꯜꯅ ꯃꯐꯝ ꯑꯗꯨꯗꯤ ꯃꯉꯥꯜ ꯐꯅꯌꯥꯝꯅ ꯐꯪꯂꯤ꯫ ꯃꯣꯍꯦꯟꯗꯣ ꯆꯣꯔꯟ ꯄꯥꯔꯣꯜ ꯉꯥꯡꯕ ꯍꯧꯔꯛꯂꯦ꯫ "ꯚꯣꯠ ꯀꯥꯔꯣꯏꯗꯕ ꯃꯤꯒꯤ ꯑꯦꯁꯀꯣꯔꯠ ꯑꯣꯏꯕꯁꯤꯗꯤ ꯑꯣꯟꯊꯣꯛꯅ ꯇꯟꯖꯩꯗ꯫ ꯌꯥꯝ ꯇꯟꯕ ꯋꯥꯐꯝꯅꯤꯗ꯫ ꯃꯤ ꯃꯥꯡꯗ ꯃꯥꯏꯁꯦ ꯍꯪꯒꯠꯅ ꯆꯠꯄ ꯉꯝꯗꯦ ꯍꯥꯏꯕ꯫ ꯂꯥꯟꯕ ꯂꯥꯛꯂꯤꯕ ꯅꯨꯄꯤꯁꯤꯡ ꯑꯗꯨꯅ ꯃꯔꯣꯜ ꯑꯃ ꯊꯤꯔꯤꯕ, ꯃꯁꯛ ꯃꯇꯧ ꯐꯖꯕ ꯑꯃꯠꯇꯁꯨ ꯌꯥꯎꯗꯦ꯫ ꯑꯩꯗꯤ ꯈꯪꯈ꯭ꯔꯕꯅꯤ ꯅꯍꯥꯟ ꯀꯥꯔꯣꯏ ꯍꯥꯏꯕꯁꯤ" ꯍꯥꯏꯗꯨꯅ ꯃꯥꯒꯤ ꯊꯣꯛꯄ ꯆꯣꯔꯟ ꯄꯥꯔꯣꯟ ꯄꯨꯡꯂꯣꯟꯗ ꯂꯣꯜꯂꯤ, ꯄꯉꯥꯡꯗ ꯉꯥꯡꯂꯤ꯫ ꯔꯥꯅꯤꯅ, "ꯌꯥꯔꯦꯁꯦ, ꯇꯨꯃꯤꯟ ꯂꯩꯕꯤꯌꯨ, ꯇꯨꯃꯤꯟ ꯂꯩꯕꯤꯌꯨ" ꯍꯥꯏꯗꯨꯅ ꯊꯦꯝꯂꯤ꯫ "ꯇꯨꯃꯤꯟ ꯂꯩꯌꯨ ꯍꯥꯏꯔꯕꯗꯤ ꯂꯨꯄꯥ 100 ꯄꯤꯔꯛꯎ" ꯍꯥꯏ꯫ ꯔꯥꯅꯤꯅ, "100 ꯅꯠꯇꯦ, 500 ꯄꯤꯒꯦ, ꯑꯝꯇ ꯇꯨꯃꯤꯟ ꯂꯩꯕꯤꯌꯨꯁꯦ" ꯍꯥꯏꯗꯨꯅ ꯊꯦꯝꯕ ꯍꯣꯠꯅꯔꯤ꯫ ꯃꯥꯏꯕ ꯑꯗꯨꯅ, "ꯏꯕꯦꯝꯃ, ꯌꯥꯝꯅ ꯆꯦꯛꯁꯤꯟꯅ ꯂꯩꯔꯣꯀꯣ꯫ ꯏꯕꯨꯡꯉꯣ ꯑꯅꯤ, ꯅꯈꯣꯏꯅꯤꯁꯨ ꯁꯥꯖꯦꯟ ꯇꯧꯗꯨꯅ ꯂꯩꯔꯣꯀꯣ꯫ ꯑꯩ ꯂꯥꯏ ꯈꯨꯔꯨꯝꯕ ꯍꯧꯔꯒꯦ꯫ ꯑꯣꯖꯥ ꯃꯥꯏꯕ ꯂꯥꯏ ꯈꯨꯔꯨꯝꯕ ꯍꯧꯔꯒꯦꯀꯣ" ꯍꯥꯏꯗꯨꯅ ꯈꯨꯕꯥꯛ ꯑꯍꯨꯝꯂꯛ ꯍꯥꯟꯅ ꯈꯨꯏ꯫ ꯑꯗꯨꯒ ꯂꯥꯏꯔꯣꯟ ꯇꯤꯂꯣꯜ ꯃꯌꯥꯝ ꯑꯃ ꯁꯣꯟꯗꯨꯅ ꯃꯣꯏꯗꯥꯅ ꯁꯥꯕ ꯑꯁꯥꯕ ꯅꯨꯄꯤꯒꯤ ꯃꯨꯔꯇꯤ ꯑꯍꯨꯝ ꯃꯔꯤ ꯑꯗꯨꯗ ꯁꯤꯟꯗꯨꯔ ꯑꯉꯥꯡꯕꯗꯣ ꯂꯥꯏꯔꯣꯟ ꯁꯣꯜ ꯁꯣꯜꯂꯒ ꯈꯨꯕꯥꯝ ꯈꯨꯕꯥꯝ ꯆꯥꯏꯁꯤꯜꯂꯤ꯫ ꯇꯥꯟꯖꯥ ꯑꯗꯨꯗ ꯅꯨꯡꯁꯤꯠ ꯇꯞꯅ ꯇꯞꯅ ꯁꯤꯠꯄ ꯍꯧꯔꯛꯏ꯫ ꯑꯅꯤ ꯑꯗꯣ ꯀꯤꯕꯅ ꯃꯁꯥꯗꯣ ꯈꯤꯔꯨꯝ ꯈꯤꯔꯨꯝ ꯂꯥꯎꯔꯛꯂꯦ꯫ ꯑꯗꯨꯗꯒꯤ ꯅꯨꯡꯁꯤꯠ ꯇꯞꯅ ꯇꯞꯅ ꯁꯤꯠꯂꯝꯕꯗꯣ ꯀꯟꯅ ꯈꯔ ꯈꯔ ꯀꯟꯈꯠꯂꯛꯇꯨꯅ ꯀꯟꯅ ꯀꯟꯅ ꯁꯤꯠꯆꯤꯜꯂꯛꯂꯦ꯫ ꯅꯨꯡꯁꯤꯠ ꯑꯗꯣ ꯌꯥꯝꯅ ꯀꯟꯅ ꯁꯤꯠꯂꯛꯂꯦ꯫ ꯑꯗꯨꯗꯒꯤ ꯃꯩꯔꯥꯁꯤꯡ ꯑꯗꯣ ꯅꯨꯡꯁꯤꯠꯇꯨꯅ ꯀꯟꯅ ꯀꯟꯅ ꯍꯨꯝꯕꯗꯨꯗ ꯃꯩꯔꯤ ꯑꯗꯣ ꯄꯤꯛꯊ ꯄꯤꯛꯊꯅ ꯃꯨꯠꯀꯗꯧꯕꯒꯤ ꯇꯧꯅ ꯌꯥꯝꯅ ꯋꯥꯅ ꯎꯇꯣꯡ ꯑꯗꯨꯗ ꯌꯥꯟꯕꯗꯧꯅ ꯇꯧꯔꯝꯃꯤ꯫ ꯔꯥꯅꯤꯅ, "ꯑꯣꯖꯥ ꯃꯥꯏꯕ, ꯃꯩꯔꯥꯁꯤꯡ ꯑꯁꯤ ꯃꯨꯠꯈ꯭ꯔꯗꯤ ꯃꯐꯝ ꯑꯁꯦ ꯄꯨꯝꯃꯝ ꯃꯝꯂꯅꯤ꯫" "ꯃꯨꯠꯂꯣꯏ, ꯃꯨꯠꯂꯣꯏ, ꯁꯨꯡꯃꯨꯠ ꯃꯨꯠꯂꯣꯏ꯫ ꯑꯩꯒꯤ ꯂꯥꯏꯔꯣꯟꯅ ꯁꯣꯟꯗꯨꯅ ꯊꯝꯈ꯭ꯔꯕ ꯃꯩꯔꯥ ꯉꯥꯛꯇꯅꯤ꯫ ꯁꯨꯡꯃꯨꯠ ꯃꯨꯠꯂꯣꯏ, ꯃꯩ ꯃꯨꯠꯂꯣꯏꯀꯣ ꯏꯕꯦꯝꯃ, ꯇꯨꯃꯤꯟ ꯂꯩꯌꯨ꯫ ꯑꯩ ꯂꯥꯏꯔꯣꯟ ꯃꯈꯥ ꯆꯠꯊꯒꯦ" ꯍꯥꯏꯗꯨꯅ ꯀꯕꯣꯛ ꯑꯐꯥꯕ ꯈꯨꯕꯥꯝ ꯈꯨꯕꯥꯝ ꯂꯧꯈꯠꯇꯨꯅ ꯃꯟꯇ꯭ꯔ ꯁꯣꯜ ꯁꯣꯜꯂꯒ ꯄꯥꯠ ꯑꯗꯨꯗ ꯆꯥꯏꯁꯤꯜꯂꯤ꯫ ꯅꯨꯄꯤ ꯃꯌꯥꯝ ꯑꯃ ꯑꯃꯨꯛ ꯋꯥ ꯋꯥ ꯅꯣꯛꯄ, ꯑꯃꯨꯛꯁꯨ ꯀꯥꯏꯗꯨꯅ ꯆꯦꯟꯕꯒꯤ ꯃꯑꯣꯡꯗ ꯈꯣꯟꯖꯦꯜ ꯀꯌꯥ ꯃꯐꯝ ꯑꯗꯨꯗ ꯇꯥꯕ ꯍꯧꯔꯛꯂꯦ꯫ ꯑꯉꯥꯡ ꯀꯌꯥ ꯑꯃꯅ ꯅꯣꯛꯅ ꯈꯦꯅ ꯁꯥꯟꯅꯕꯒꯤ ꯈꯣꯟꯖꯦꯜꯁꯨ ꯇꯥꯔꯛꯂꯦ꯫ ꯃꯥꯏꯕꯗꯨꯅ ꯂꯐꯣꯏ ꯂꯐꯥꯡ ꯑꯗꯨꯗꯒꯤ ꯂꯐꯣꯏꯁꯤꯡ ꯑꯗꯣ ꯑꯃꯃꯝꯇ ꯁꯦꯠ ꯁꯦꯠꯇꯨꯅ ꯂꯥꯏꯔꯣꯟ ꯁꯣꯜꯂ ꯁꯣꯜꯂꯒ ꯄꯥꯠ ꯑꯗꯨꯗ ꯂꯪꯊꯕ ꯍꯣꯠꯅꯔꯤ꯫ ꯃꯇꯥꯡ ꯑꯗꯨꯗ ꯃꯣꯍꯦꯟꯅ ꯁꯦꯠꯂꯝꯕ ꯐꯩꯖꯣꯝ ꯑꯗꯣ ꯃꯤꯅ ꯆꯤꯡꯊꯣꯛꯈꯤꯕꯒꯨꯝ ꯑꯀꯟꯕ ꯅꯨꯡꯁꯤꯠ ꯃꯔꯛ ꯑꯗꯨꯗ ꯈꯪꯆꯤꯡ ꯆꯤꯡꯊꯣꯛꯈꯤ꯫ ꯃꯣꯍꯦꯟ ꯑꯗꯣ ꯈꯪꯇꯨ ꯇꯨꯒꯦ ꯇꯧꯏ꯫ ꯃꯥꯏꯕꯗꯨꯅ, "ꯏꯕꯦꯝꯃ ꯔꯥꯅꯤ, ꯅꯄꯨꯔꯣꯏꯕꯒꯤ ꯐꯩꯖꯣꯝꯗꯨ ꯄꯥꯏꯌꯨꯅꯦ, ꯌꯥꯜꯂꯨꯅꯦ, ꯆꯤꯡꯊꯣꯛꯍꯟꯒꯅꯨꯅꯦ꯫ ꯑꯗꯨꯅꯤꯅꯦ ꯑꯩꯅ ꯇꯧꯁꯦꯅꯧ ꯍꯥꯏꯔꯤꯕꯗꯣ" ꯍꯥꯏꯗꯨꯅ ꯂꯥꯎꯁꯤꯜꯂꯛꯏ꯫ ꯔꯥꯅꯤꯅ ꯃꯄꯨꯔꯣꯏꯕ ꯃꯣꯍꯦꯟꯒꯤ ꯐꯩꯖꯣꯝ ꯑꯗꯣ ꯀꯟꯅ ꯌꯥꯟꯗꯨꯅ ꯑꯃꯨꯛ ꯁꯦꯠꯆꯤꯟꯅꯕ ꯀꯟꯅ ꯂꯥꯛꯅꯔꯤ꯫ ꯃꯗꯨꯗꯒꯤ ꯃꯣꯍꯦꯟꯗꯣ ꯐꯨꯛ ꯍꯧꯒꯠꯇꯨꯅ ꯐꯩꯖꯣꯝ ꯑꯗꯨ ꯁꯦꯠꯄ ꯂꯣꯏꯁꯤꯟꯗ꯭ꯔꯤꯉꯩ ꯄꯥꯠ ꯑꯗꯨꯗ ꯖꯣꯝ ꯆꯣꯡꯊꯈ꯭ꯔꯦ꯫ ꯑꯗꯨꯒ "ꯑꯩ ꯂꯥꯛꯂꯦ, ꯑꯩ ꯂꯥꯛꯂꯦ" ꯍꯥꯏꯗꯨꯅ ꯀꯟꯅ ꯂꯥꯎꯔꯒ ꯄꯥꯠ ꯑꯗꯨꯗ ꯆꯣꯡꯊꯈꯤ꯫ ꯃꯍꯥꯛꯀꯤ ꯃꯁꯦꯟ ꯅꯨꯄꯥ, ꯃꯃꯥꯟꯅꯕ ꯃꯈꯣꯏ ꯑꯅꯤ ꯆꯪꯗꯨꯅ ꯄꯥꯠꯀꯤ ꯊꯦꯜ ꯃꯊꯛ ꯑꯗꯨꯗ ꯆꯤꯡꯈꯠꯅꯕ ꯍꯣꯠꯅꯔꯤ꯫ ꯑꯣꯖꯥ ꯃꯥꯏꯕꯅ, "ꯆꯤꯡꯈꯠꯂꯛꯎꯅꯦ, ꯃꯈꯥꯗ ꯏꯔꯥꯛꯅꯗꯨꯅ ꯁꯤꯕ ꯇꯥꯔꯦꯅꯦ, ꯅꯝꯁꯤꯟꯗꯨꯅ ꯍꯥꯠꯈꯤꯕ ꯇꯥꯔꯦꯅꯦ" ꯍꯥꯏꯅ ꯂꯥꯎꯁꯤꯜꯂꯛꯏ꯫ ꯃꯈꯣꯏꯅꯤꯅ ꯋꯥꯅ ꯆꯤꯡꯈꯠꯂꯛꯇꯨꯅ ꯃꯊꯛꯇ ꯑꯃꯨꯛ ꯐꯝꯍꯟꯅꯕ ꯍꯣꯠꯅꯩ꯫ ꯑꯗꯨꯕꯨ ꯎꯞꯁꯤꯠ ꯎꯞꯁꯤꯠꯅ ꯇꯧꯗꯨꯅ ꯄꯥꯠ ꯑꯗꯨꯗ ꯀꯟꯅ ꯆꯣꯡꯊꯔꯅꯕ ꯆꯠꯅꯅꯕ ꯃꯣꯍꯦꯟꯅ ꯍꯣꯠꯅꯔꯛꯏ꯫ ꯃꯥꯏꯕ ꯑꯗꯨꯅ, "ꯃꯤꯅ ꯃꯤ ꯑꯣꯏꯅ ꯂꯩꯒꯗꯕꯅꯤ, ꯂꯥꯏꯅ ꯂꯥꯏ ꯑꯣꯏꯅ ꯂꯩꯒꯗꯕꯅꯤ, ꯚꯨꯠꯅ ꯚꯨꯠ ꯑꯣꯏꯅ ꯂꯩꯌꯨ꯫ ꯀꯩꯒꯤꯅꯣ ꯃꯤꯑꯣꯏꯕꯗ ꯑꯃꯨꯛ ꯑꯦꯇꯦꯛ ꯇꯧꯔꯛꯏꯕꯁꯤꯕꯣ? ꯅꯈꯣꯏꯒꯤ ꯅꯆꯤꯟꯖꯥꯛ ꯄꯤꯔꯕꯅꯤ, ꯉꯁꯤꯗꯒꯤ ꯍꯜꯂꯣ, ꯅꯇꯦꯐꯝꯗ ꯇꯦꯔꯣ" ꯍꯥꯏꯗꯨꯅ ꯀꯕꯣꯛ ꯑꯐꯥꯕ ꯑꯗꯨꯗ ꯂꯥꯏꯔꯣꯟ ꯁꯣꯟ ꯁꯣꯟꯗꯨꯅ ꯄꯥꯠ ꯑꯗꯨꯗ ꯂꯪꯊꯩ꯫ ꯂꯐꯣꯏ ꯑꯊꯦꯛꯄꯁꯤꯡ ꯑꯗꯨꯁꯨ ꯃꯊꯪ ꯃꯊꯪ ꯂꯪꯊꯩ꯫ ꯃꯣꯍꯦꯟꯗꯣ ꯐꯨꯛ ꯍꯧꯒꯠꯂꯛꯏ꯫ ꯃꯁꯦ ꯅꯨꯄꯥꯅ ꯀꯟꯅ ꯅꯝꯊꯗꯨꯅ ꯐꯝꯍꯟꯅꯕ ꯍꯣꯠꯅꯩ꯫ ꯁꯦꯠꯂꯝꯕ ꯐꯩꯖꯣꯝ ꯑꯗꯣ ꯁꯠ ꯅꯥꯟꯊꯣꯛꯈꯤꯗꯨꯅ ꯄꯥꯠꯂꯝꯗ ꯄꯥꯏꯊꯈ꯭ꯔꯦ꯫ ꯃꯥꯏꯕꯅ ꯈꯪꯁꯥꯎ ꯁꯥꯎꯅ, "ꯏꯕꯦꯝꯃ, ꯏꯕꯦꯝꯃ ꯔꯥꯅꯤ, ꯅꯄꯨꯔꯣꯏꯕꯒꯤ ꯐꯩꯖꯣꯝ ꯁꯦꯟꯅꯧ ꯍꯥꯏꯗ꯭ꯔꯣ? ꯍꯥ? ꯃꯤꯕꯨ ꯉꯝꯍꯜꯂꯤꯗꯤ ꯀꯔꯤꯒꯤꯅꯣ? ꯈꯨꯜꯂꯨ!" ꯍꯥꯏꯔꯛꯄꯗ ꯔꯥꯅꯤ ꯑꯗꯣ ꯋꯥꯈꯜ ꯄꯥꯈꯠꯄꯣꯏ ꯀꯤꯕꯣꯏ ꯇꯧꯗꯨꯅ ꯄꯥꯠ ꯑꯗꯨꯗ ꯖꯝ ꯆꯣꯡꯊꯗꯨꯅ ꯐꯩꯖꯣꯝ ꯑꯗꯣ ꯆꯠ ꯂꯧꯈꯠꯂꯛꯂꯒ ꯊꯨꯅ ꯁꯔ ꯁꯔ ꯁꯨꯝꯗꯣꯛꯇꯨꯅ ꯃꯄꯨꯔꯣꯏꯕꯗ ꯑꯃꯨꯛ ꯁꯦꯠꯆꯤꯟꯅꯅꯕ ꯍꯣꯠꯅꯔꯤ꯫ ꯇꯥꯟꯖꯥꯗꯨꯗ ꯃꯣꯍꯦꯟꯅ ꯈꯣꯡꯄꯥꯛꯅ ꯃꯥꯏꯕ ꯑꯗꯨꯒꯤ ꯅꯥꯡꯒꯜꯗ ꯈꯪꯀꯥꯎ ꯀꯥꯎꯔꯛꯄꯗ ꯃꯥꯏꯕꯗꯣ ꯎꯞꯁꯤꯜꯂꯒ ꯄꯥꯠ ꯑꯗꯨꯗ ꯌꯨꯡꯅ ꯍꯥꯏꯊꯈ꯭ꯔꯦ꯫ ꯄꯥꯠ ꯑꯗꯨꯗ ꯖꯥꯝ ꯂꯥꯎꯅ ꯇꯥꯁꯤꯜꯂꯤ꯫ ꯄꯥꯠ ꯑꯗꯣ ꯍꯨ ꯃꯊꯛꯇ ꯇꯥꯕ ꯌꯥꯝꯅ ꯂꯨꯕ ꯄꯥꯠꯇꯤ ꯅꯠꯇꯦ꯫ ꯃꯥꯏꯕ ꯑꯗꯨꯅ ꯐꯨꯛ ꯍꯧꯒꯠꯇꯨꯅ ꯆꯦꯟꯈꯠꯂꯛꯂꯒ, "ꯑꯗꯨ ꯌꯧꯅ ꯅꯈꯣꯏꯅ ꯇꯧꯔꯕꯗꯤ ꯑꯩꯁꯨ ꯇꯧꯔꯛꯀꯦ ꯌꯦꯡꯉꯣ" ꯍꯥꯏꯗꯨꯅ ꯃꯥꯏꯕ ꯑꯗꯨꯅ ꯃꯍꯥꯛꯀꯤ ꯂꯩꯖꯕ ꯂꯥꯏꯑꯣꯟ ꯑꯀꯟꯕ ꯁꯣꯟꯗꯨꯅ ꯃꯣꯏꯗꯥꯅ ꯁꯥꯕ ꯅꯨꯄꯤꯁꯤꯡ ꯑꯗꯨꯒꯤ ꯃꯨꯔꯇꯤ ꯑꯗꯨꯗ ꯁꯤꯟꯗꯨꯔ ꯈꯨꯕꯥꯝ ꯈꯨꯕꯥꯝ ꯆꯥꯏꯁꯤꯟꯕꯗ ꯅꯣꯛꯈꯤꯕꯒꯤ ꯈꯣꯟꯖꯦꯜ ꯇꯥꯔꯝꯕꯗꯣ ꯀꯞ ꯂꯥꯎꯕꯒꯤ ꯈꯣꯟꯖꯦꯜ ꯉꯥꯛꯇ ꯑꯣꯏꯅ ꯇꯥꯔꯛꯂꯦ꯫ ꯈꯪꯂꯦꯗꯅ ꯍꯧꯖꯤꯛꯇꯤ, ꯃꯥꯏꯕ ꯑꯩꯒꯤ ꯇꯤꯛ ꯈꯪꯂꯦꯗꯅ꯫ ꯑꯩꯅ ꯑꯔꯣꯏꯕ ꯑꯣꯏꯅ ꯍꯥꯏꯔꯤ, ꯑꯩꯒꯤ ꯏ ꯑꯁꯦ ꯊꯛꯎ, ꯑꯗꯨꯒ ꯃꯤꯑꯣꯏꯕꯒꯤ ꯍꯛꯆꯥꯡ ꯑꯁꯦ ꯅꯈꯣꯏꯒꯤ ꯁꯥꯟꯅꯐꯝ ꯅꯠꯇꯦ꯫ ꯉꯁꯤ ꯍꯥꯏꯕ ꯅꯨꯃꯤꯠ ꯑꯁꯤꯗꯒꯤ ꯏꯕꯨꯡꯉꯣ ꯃꯣꯍꯦꯟꯒꯤ ꯍꯛꯆꯥꯡꯗꯒꯤ ꯅꯈꯣꯏꯕꯨ ꯇꯥꯟꯊꯣꯛꯂꯕꯅꯤ ꯍꯥꯏꯗꯨꯅ ꯃꯥꯏꯕ ꯑꯗꯨꯅ ꯊꯥꯡ ꯁꯨꯔꯤ ꯑꯃ ꯂꯧꯈꯠꯂꯒ ꯃꯥꯒꯤ ꯈꯨꯗꯥꯡꯗ ꯈꯔ ꯂꯦꯜꯂꯝꯃꯤ꯫ ꯃꯗꯨꯗꯒꯤ ꯊꯣꯔꯛꯄ ꯏ ꯇꯦꯞ ꯇꯦꯞ ꯑꯗꯣ ꯃꯣꯏꯗꯥꯅ ꯁꯥꯕ ꯑꯁꯥꯕ ꯃꯨꯔꯇꯤꯁꯤꯡ ꯑꯗꯨꯗ ꯇꯞ ꯇꯞ ꯇꯥꯍꯜꯂꯝꯃꯤ꯫ ꯑꯗꯨꯗꯒꯤ ꯀꯞꯂꯝꯕꯒꯤ ꯈꯣꯟꯖꯦꯜ ꯇꯥꯕꯗꯣ ꯈꯔ ꯈꯔ ꯇꯞꯅ ꯇꯞꯅ ꯅꯦꯝꯊꯈ꯭ꯔꯦ꯫ ꯁꯤꯠꯂꯝꯕ ꯅꯨꯡꯁꯤꯠ ꯑꯗꯨꯁꯨ ꯇꯞꯅ ꯇꯞꯅ ꯅꯦꯝꯊꯈ꯭ꯔꯦ꯫ ꯑꯗꯨꯗꯒꯤ ꯃꯣꯍꯦꯟꯗꯣ ꯂꯩꯃꯥꯏꯗ ꯗꯣꯝ ꯂꯥꯎꯅ ꯇꯨꯊꯈ꯭ꯔꯦ꯫ ꯃꯐꯝ ꯑꯗꯣ ꯍꯥꯟꯅꯒꯤ ꯃꯇꯧꯒꯨꯝ ꯄꯥꯠ ꯑꯗꯨꯗꯒꯤ ꯈꯣꯡꯂꯛꯄ ꯍꯪꯉꯣꯏ ꯑꯃꯗꯤ ꯀꯧꯖꯦꯡ ꯍꯥꯔꯧꯒꯤ ꯑꯄꯤꯛꯄ ꯈꯣꯟꯖꯦꯜꯁꯤꯡ ꯑꯗꯨ ꯅꯠꯇꯅ ꯀꯔꯤꯒꯨꯝꯕ ꯑꯃꯠꯇꯁꯨ ꯇꯥꯈꯤꯗ꯭ꯔꯦ꯫ ꯃꯥꯏꯕꯗꯨꯅ, "ꯏꯕꯦꯝꯃ, ꯂꯣꯏꯔꯦ, ꯂꯣꯏꯔꯦ, ꯂꯥꯏ ꯈꯣꯏꯔꯝꯕ ꯂꯣꯏꯔꯦ, ꯂꯣꯏꯅ ꯇꯥꯟꯊꯣꯛꯈ꯭ꯔꯕꯅꯤ꯫ ꯃꯤꯑꯣꯏꯕꯒꯤ ꯏꯁꯦ ꯍꯦꯛ ꯊꯛꯂꯕꯇꯗ ꯍꯔꯥꯎꯖꯔꯤꯕ꯫ ꯁꯦ, ꯁꯦ, ꯃꯈꯣꯏꯒꯤ ꯃꯆꯤꯟꯖꯥꯛ ꯂꯣꯏꯅ ꯇꯝꯈ꯭ꯔꯕꯅꯤ, ꯑꯃꯨꯛ ꯀꯔꯤꯁꯨ ꯇꯧꯔꯔꯣꯏꯀꯣ꯫ ꯆꯠꯁꯤ, ꯆꯠꯁꯤ ꯂꯥꯛꯂꯣ" ꯍꯥꯏꯗꯨꯅ ꯄꯣꯠꯂꯝ ꯄꯣꯠꯆꯩꯁꯤꯡ ꯑꯗꯣ ꯂꯣꯏꯅ ꯃꯐꯝ ꯑꯗꯨꯗ ꯊꯝꯂꯝꯂꯒ, "ꯑꯃꯠꯇꯁꯨ ꯄꯨꯔꯛꯄ ꯌꯥꯗꯦ, ꯍꯟꯅ ꯌꯦꯡꯂꯝꯕꯁꯨ ꯌꯥꯗꯦ" ꯍꯥꯏꯗꯨꯅ ꯃꯣꯍꯦꯟꯒꯤ ꯍꯛꯆꯥꯡ ꯑꯗꯣ ꯃꯁꯦꯟ ꯅꯨꯄꯥ ꯃꯃꯥꯟꯅꯕ ꯑꯗꯨꯗ ꯊꯥꯡꯍꯜꯂꯒ ꯃꯥꯏꯕ ꯑꯃꯗꯤ ꯔꯥꯅꯤ ꯃꯈꯣꯏꯒꯤ ꯀꯥꯔ ꯑꯗꯨꯗ ꯑꯃꯨꯛ ꯍꯟꯅ ꯌꯨꯝ ꯇꯥꯟꯅ ꯂꯥꯛꯂꯝꯃꯤ꯫ ꯃꯊꯪꯒꯤ ꯅꯨꯃꯤꯠꯇꯒꯤꯗꯤ ꯃꯣꯍꯦꯟ ꯑꯗꯣ ꯃꯍꯧꯁꯥꯒꯨꯝ ꯉꯥꯡꯅ ꯁꯛꯅꯕ ꯌꯥꯔꯛꯂꯦ꯫ ꯇꯞꯅ ꯇꯞꯅ ꯅꯣꯡꯃ ꯅꯣꯡꯃꯒꯤ ꯒ꯭ꯌꯥꯟ ꯇꯥꯔꯛꯇꯨꯅ ꯃꯍꯥꯛꯀꯤ ꯃꯆꯥꯕꯨꯁꯨ ꯄꯝꯕꯤꯗꯨꯅ, ꯄꯣꯕꯤꯗꯨꯅ, ꯂꯛꯅꯗꯨꯅ ꯆꯨꯞꯄꯤꯕ ꯃꯍꯧꯁꯥꯒꯨꯝ ꯇꯧꯔꯛꯄꯗꯣ ꯎꯕꯗ ꯔꯥꯅꯤ ꯑꯗꯣ ꯍꯔꯥꯎꯕꯒꯤ ꯉꯝꯈꯩ ꯂꯩꯈꯤꯗ꯭ꯔꯦ꯫ ꯊꯣꯛꯈꯤꯕ ꯊꯧꯗꯣꯛꯁꯤꯡ ꯑꯗꯨꯒꯤ ꯋꯥꯔꯤ ꯄꯨꯝꯕ ꯔꯥꯅꯤꯅ ꯃꯄꯨꯔꯣꯏꯕ ꯃꯣꯍꯦꯟꯗ ꯇꯝꯖꯩ꯫ ꯃꯣꯍꯦꯟꯁꯨ ꯌꯥꯝꯅ ꯍꯔꯥꯎꯔꯝꯃꯤ꯫ ꯏꯃꯥ ꯃꯥꯏꯕꯤ ꯑꯃꯗꯤ ꯑꯃꯥꯏꯕ ꯑꯗꯣ ꯄꯨꯟꯅ ꯀꯧꯗꯨꯅ ꯁꯔꯦꯡꯅ ꯆꯥꯛ ꯀꯧꯔꯝꯃꯤ꯫ ꯑꯗꯨꯒ ꯃꯈꯣꯏꯕꯨ ꯌꯨꯝ ꯇꯥꯅꯁꯨ ꯂꯣꯏꯅ ꯀꯥꯔꯗ ꯊꯤꯟꯕꯤꯔꯝꯃꯤ꯫ ꯃꯈꯣꯏꯅ ꯌꯨꯝꯗ ꯍꯜꯂꯛꯂꯝꯗꯥꯏꯗ ꯏꯃꯥ ꯃꯥꯏꯕꯤ ꯑꯃꯗꯤ ꯑꯃꯥꯏꯕ ꯑꯗꯨꯗ ꯐꯖꯔꯕ ꯐꯤ ꯑꯃꯃꯝ ꯈꯨꯗꯣꯜ ꯄꯤꯗꯨꯅ, "ꯑꯣꯖꯥ, ꯏꯃꯥ ꯃꯥꯏꯕꯤ, ꯁꯤꯅ ꯆꯥ ꯊꯛꯄꯤꯌꯨ" ꯍꯥꯏꯗꯨꯅ ꯂꯨꯄꯥ 5000-5000 ꯑꯃꯒ ꯄꯤꯔꯝꯃꯤ꯫ ꯃꯣꯍꯦꯟ, ꯔꯥꯅꯤ ꯃꯍꯧꯁꯥꯒꯤ ꯅꯨꯡꯉꯥꯏꯔꯕ ꯄꯨꯟꯁꯤ ꯑꯗꯨꯗ ꯑꯃꯨꯛ ꯄꯥꯟꯃꯤꯟꯅꯗꯨꯅ ꯅꯨꯡꯉꯥꯏꯅ ꯂꯩꯃꯤꯟꯅꯈ꯭ꯔꯦ꯫